ꯉꯁꯤ ꯗꯤꯁꯦꯝꯕꯔꯒꯤ ꯇꯥꯡ 29, ꯏꯪ 2024, ꯒ꯭ꯔꯦꯒꯣꯔꯤꯌꯟ ꯀꯦꯂꯦꯟꯗꯔꯒꯤ ꯑꯔꯣꯏꯕ ꯅꯣꯡꯃꯥꯏꯖꯤꯡ, ꯄꯧꯁꯒꯤ 13, ꯄꯣꯏꯅꯨꯒꯤ 29ꯅꯤ ꯄꯥꯟꯕ꯫ ꯉꯁꯤꯒꯤ ꯅꯣꯡꯃꯥꯏꯖꯤꯡꯅ ꯂꯥꯛꯄꯒ ꯏꯔꯣꯏꯅꯅ ꯌꯥꯏꯍꯟꯕ ꯄ꯭ꯔꯗꯛꯁꯟꯅ ꯈ꯭ꯋꯥꯏ ꯄꯨꯝꯅꯃꯛꯄꯨ ꯋꯥꯍꯪ ꯄꯥꯎꯈꯨꯝꯒꯤ ꯊꯧꯔꯝꯗ ꯇꯔꯥꯝ ꯇꯔꯥꯝꯅ ꯑꯣꯛꯆꯔꯤ꯫ ꯋꯥꯍꯪ ꯂꯧꯈꯠꯆꯔꯤ꯫ ꯉꯁꯤꯒꯤ ꯑꯍꯥꯟꯕ ꯑꯣꯏꯅ ꯂꯧꯈꯠꯆꯔꯤꯕ ꯀꯃꯦꯟ ꯑꯁꯤ JBL Singh. Comment and like, full support ꯑꯣꯖꯥ, ꯐꯥꯔꯁ ꯚ꯭ꯌꯨ꯫ ꯊꯥꯒꯠꯆꯔꯤ JBL ꯁꯤꯡ, ꯑꯩꯈꯣꯏꯒꯤ ꯊꯝꯖꯔꯤꯕ ꯌꯥꯏꯍꯟꯕ ꯄ꯭ꯔꯗꯛꯁꯟꯒꯤ ꯋꯥꯍꯪ ꯄꯥꯎꯈꯨꯝꯒꯤ ꯊꯧꯔꯝ ꯑꯃꯗꯤ ꯕꯦꯗ ꯁꯥꯁꯇ꯭ꯔꯒꯤ ꯅꯩꯅꯐꯝ ꯆꯦꯅꯦꯜ ꯑꯁꯤꯗ ꯑꯩꯈꯣꯏꯕꯨ ꯂꯥꯏꯛ ꯇꯧꯕꯤꯔꯛꯄ, ꯁꯄꯣꯔꯠ ꯄꯤꯕꯤꯔꯛꯄ, ꯃꯁꯤꯒꯤꯗꯃꯛ ꯑꯩꯈꯣꯏꯒꯤ ꯃꯥꯏꯀꯩꯗꯒꯤꯁꯨ JBL ꯁꯤꯡꯍꯒꯤ ꯃꯥꯏꯀꯩꯗ ꯍꯥꯏꯅꯤꯡꯉꯥꯏ ꯂꯩꯇꯅ ꯇꯧꯕꯤꯃꯜ ꯈꯪꯕ ꯎꯠꯆꯔꯤ, ꯂꯣꯏꯅꯅ ꯊꯥꯒꯠꯆꯔꯤ꯫ ꯑꯗꯨꯒ ꯉꯁꯤꯒꯤ ꯑꯅꯤꯁꯨꯕ ꯑꯣꯏꯅ ꯂꯧꯈꯠꯆꯔꯤꯕꯁꯤꯅ ꯒꯣꯄꯤꯅꯥꯊ ꯁꯔꯃ꯫ ꯇꯥꯛꯄꯤꯌꯨ ꯒꯣꯄꯤꯅꯥꯊ, ꯀꯔꯤ ꯀꯔꯝꯕ ꯋꯥꯐꯝ? ꯑꯩꯒ꯭ꯌꯥ, ꯍꯟꯗꯛꯇꯤ ꯋꯤꯟꯇꯔ ꯚꯦꯀꯦꯁꯟ ꯌꯥꯝꯅ ꯁꯥꯡꯅ ꯇꯧꯔꯦꯗ꯫ ꯒꯣꯄꯤꯅꯥꯊ, ꯍꯣꯏ, ꯊꯕꯛꯅ ꯃꯇꯝꯅ ꯌꯥꯗꯕ ꯍꯥꯏꯕ ꯇꯥꯔꯦ, ꯈꯨꯗꯣꯡꯆꯥꯗꯕ ꯈꯔ ꯊꯣꯛꯈ꯭ꯔꯦ꯫ ꯃꯁꯤꯒꯤꯗꯃꯛ ꯄꯨꯛꯆꯦꯜ ꯆꯥꯎꯅ ꯒꯣꯄꯤꯅꯥꯊꯒꯤ ꯉꯥꯛꯄꯤ ꯍꯩꯕ ꯒꯨꯟꯅ ꯑꯩꯈꯣꯏꯕꯨ ꯉꯥꯛꯄꯤꯅꯅꯕ ꯍꯟꯅ ꯍꯟꯅ ꯅꯣꯜꯂꯨꯛꯆꯔꯤ꯫ ꯃꯈꯥ ꯇꯥꯔꯛꯄꯁꯤꯗ ꯑꯃꯨꯛ ꯍꯟꯅ ꯑꯁꯤꯒꯨꯝꯕ ꯚꯦꯀꯦꯁꯟ ꯑꯁꯤ ꯊꯣꯛꯇꯅꯅꯕ ꯌꯥꯔꯤꯕ ꯃꯈꯩ ꯍꯣꯠꯅꯖꯒꯦ ꯍꯥꯏꯕ ꯋꯥꯐꯝꯁꯤꯃꯇꯪ ꯒꯣꯄꯤꯅꯥꯊꯒꯤ ꯃꯐꯝꯗ ꯅꯣꯜꯂꯨꯛꯅ ꯍꯪꯒꯠꯆꯔꯤ꯫ ꯑꯗꯨꯒ ꯉꯁꯤꯒꯤ ꯑꯍꯨꯝꯁꯨꯕ ꯑꯣꯏꯅ ꯂꯧꯈꯠꯆꯔꯤꯕꯁꯤꯅ ꯀꯣꯡꯕ꯭ꯔꯥꯏ ꯂꯥꯠꯄꯝ ꯁꯔꯗꯥ꯫ ꯌꯥꯝꯅ ꯅꯨꯡꯉꯥꯏ ꯑꯣꯖꯥ, ꯊꯥꯒꯠꯆꯔꯤ, ꯈꯨꯔꯨꯝꯖꯔꯤ꯫ ꯁꯔꯗꯥ, ꯑꯩꯈꯣꯏꯒꯤ ꯊꯧꯔꯝꯕꯨ ꯇꯥꯕꯤꯔꯕ ꯃꯇꯨꯡꯗ ꯅꯨꯡꯉꯥꯏ ꯍꯥꯏꯅ ꯇꯥꯛꯄꯤꯔꯛꯄ ꯑꯃꯗꯤ ꯊꯥꯒꯠꯄꯤꯔꯛꯄꯒꯤꯗꯃꯛ ꯑꯩꯈꯣꯏꯒꯤ ꯃꯥꯏꯀꯩꯗꯒꯤꯁꯨ ꯊꯥꯒꯠꯆꯔꯤ꯫ ꯑꯗꯨꯒ ꯈꯨꯔꯨꯝꯕꯤꯔꯛꯄ ꯑꯩꯈꯣꯏꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯑꯗꯨꯒ ꯃꯈꯥ ꯇꯥꯅ ꯀꯣꯡꯕ꯭ꯔꯥꯏ ꯂꯥꯠꯄꯝ ꯁꯔꯗꯥꯅ ꯊꯝꯕꯤꯔꯛꯂꯤꯕ ꯋꯥꯐꯝ ꯑꯁꯤ, ꯚꯒꯋꯥꯟꯒꯤ ꯑꯥꯔꯇꯤ ꯁꯦꯕꯥꯗ ꯆꯥꯃꯔ ꯊꯧꯒꯜꯒꯤ ꯃꯇꯥꯡꯗꯁꯨ ꯈꯪꯖꯅꯤꯡꯏ꯫ ꯁꯔꯗꯥ, ꯍꯣꯏ꯫ ꯆꯥꯃꯔ ꯊꯧꯒꯜ ꯚꯒꯋꯥꯟꯒꯤ ꯁꯦꯕꯥꯗ ꯁꯤꯖꯤꯟꯅꯔꯤꯕꯁꯤ ꯁꯦꯕꯥꯗ ꯚꯛꯇꯤꯒꯤ ꯑꯊꯣꯏꯕ ꯚꯥꯞ ꯋꯥꯈꯜ ꯑꯃ ꯐꯣꯡꯗꯣꯛꯄꯅꯤ ꯍꯥꯏꯖꯕ ꯇꯥꯏ꯫ ꯆꯥꯃꯔ ꯊꯧꯒꯜ ꯇꯧꯕꯅ ꯑꯩꯈꯣꯏꯒꯤ ꯅꯦꯒꯦꯇꯤꯚ ꯏꯐꯦꯛ, ꯍꯥꯏꯕꯗꯤ ꯇꯣꯉꯥꯟ ꯇꯣꯉꯥꯟꯕ ꯗꯤꯁꯇꯔꯕꯦꯟꯁ ꯂꯥꯛꯀꯗꯕ ꯄꯨꯝꯅꯃꯛꯇꯒꯤ ꯉꯥꯛꯊꯣꯛꯄ ꯉꯝꯕ ꯑꯗꯨꯒꯨꯝꯕ ꯒꯨꯟꯁꯤꯡ ꯆꯥꯃꯔꯗ ꯂꯩ꯫ ꯑꯃꯔꯣꯝꯗ ꯆꯥꯃꯔꯒꯤ ꯊꯧꯒꯜ ꯁꯦꯕꯥ ꯇꯧꯕꯁꯤꯅ ꯏꯕꯦꯝꯃ ꯂꯛꯁꯃꯤꯅꯁꯨ ꯊꯣꯏꯗꯣꯛꯅ ꯄꯦꯟꯕꯤꯕꯒꯤ, ꯑꯃꯔꯣꯝꯗ ꯁꯦꯕꯥꯁꯤ ꯑꯩꯅ ꯑꯥꯔꯇꯤ ꯀꯠꯆꯔꯒꯁꯨ ꯂꯛꯁꯃꯤ ꯏꯕꯦꯝꯃꯃꯛꯅ ꯃꯕꯨꯡꯉꯣ ꯁ꯭ꯔꯤ ꯀ꯭ꯔꯤꯁꯅꯒꯤ ꯁꯦꯕꯥ ꯆꯪꯕꯒꯤ ꯚꯥꯞ ꯑꯥꯔꯊꯁꯤ ꯐꯣꯡꯗꯣꯛꯏ꯫ ꯑꯗꯨꯒ ꯆꯥꯃꯔ ꯑꯁꯤ ꯌꯥꯛ ꯍꯥꯏꯅ ꯀꯧꯕ ꯁꯥꯗꯣ ꯃꯥꯒꯤ ꯃꯃꯩꯅ ꯁꯦꯝꯕꯅꯤ꯫ ꯑꯗꯨꯅ ꯌꯥꯛ ꯍꯥꯏꯅ ꯀꯧꯕ ꯁꯥꯒꯤ ꯃꯃꯩꯅ ꯁꯦꯝꯈꯤꯕ ꯆꯥꯃꯔ, ꯑꯇꯣꯞꯄ ꯆꯥꯃꯔ ꯑꯁꯥꯕꯁꯨ ꯃꯌꯥꯝ ꯑꯃ ꯂꯩꯔꯦ꯫ ꯃꯗꯨ ꯅꯠꯇꯕ ꯑꯁꯦꯡꯕ ꯆꯥꯃꯔ ꯍꯥꯏꯔ ꯚꯒꯋꯥꯟꯒꯤ ꯁꯦꯕꯥꯒꯤꯗꯃꯛ ꯆꯪꯒꯦ ꯇꯧꯒꯦ ꯍꯥꯏꯕ ꯇꯥꯔꯒꯗꯤ ꯌꯥꯛ ꯍꯥꯏꯔꯤꯕ ꯁꯥ ꯑꯁꯤꯒꯤ ꯃꯃꯩ ꯑꯁꯤꯅ ꯇꯧꯕꯤꯒꯗꯕꯅꯤ꯫ ꯃꯗꯨꯅ ꯑꯁꯦꯡꯕ ꯆꯥꯃꯔꯅꯤ꯫ ꯃꯗꯨꯒꯤ ꯅꯨꯡꯒꯤ ꯑꯥꯔꯊ ꯂꯩ꯫ ꯌꯥꯛ ꯍꯥꯏꯕ ꯁꯥ ꯑꯁꯤꯒꯤ ꯃꯃꯩ ꯑꯗꯨꯅ ꯁꯦꯕꯥ ꯆꯪꯕꯗ ꯊꯣꯏꯗꯣꯛꯅ ꯚꯒꯋꯥꯟꯅ ꯄꯦꯟꯕꯤꯕ ꯑꯃꯗꯤ ꯅꯥꯔꯥꯌണꯤ ꯂꯛꯁꯃꯤꯅ ꯄꯦꯟꯕꯤꯕ ꯚꯥꯞ ꯑꯣꯏꯔꯤꯕꯒꯤ ꯃꯔꯝꯁꯤ ꯕꯣꯔꯨꯟ ꯗꯦꯕꯇꯥ ꯖꯂꯙꯤꯄꯇꯤ, ꯏꯁꯤꯡꯒꯤ ꯅꯤꯡꯊꯧ, ꯁꯃꯨꯗ꯭ꯔ ꯅꯤꯡꯊꯧ ꯕꯣꯔꯨꯟꯒꯤ ꯑꯪꯁꯗꯒꯤ ꯌꯥꯛ ꯍꯥꯏꯅ ꯀꯧꯕ ꯁꯥ ꯑꯁꯤ ꯑꯣꯏꯈꯤꯕꯅꯤ꯫ ꯑꯗꯨꯅ ꯕꯣꯔꯨꯟꯒꯤ ꯅꯥꯛꯇ ꯅꯥꯔꯥꯌꯅꯤ ꯂꯛꯁꯃꯤ ꯏꯃꯥꯁꯦ ꯃꯇꯝ ꯀꯨꯏꯅ ꯂꯩꯔꯝꯃꯤ꯫ ꯑꯗꯨꯅ ꯕꯣꯔꯨꯟꯒꯤ ꯑꯪꯁꯃꯛꯇꯒꯤ ꯑꯣꯏꯈꯤꯕꯗꯨꯅ ꯃꯔꯝ ꯑꯣꯏꯗꯨꯅ ꯏꯕꯦꯝꯃ ꯂꯛꯁꯃꯤꯅꯁꯨ ꯊꯣꯏꯗꯣꯛꯅ ꯅꯨꯡꯁꯤꯕꯤꯕ, ꯑꯗꯨꯒ ꯏꯕꯦꯝꯃꯅ ꯂꯩꯕ ꯃꯐꯝꯗ ꯏꯕꯨꯡꯉꯣꯅ ꯇꯠꯇꯅ ꯂꯩꯕꯅ ꯃꯔꯝ ꯑꯣꯏꯗꯅ ꯕꯣꯔꯨꯟꯒꯤ ꯑꯪꯁꯗꯒꯤ ꯑꯣꯏꯈꯤꯕ ꯑꯁꯤꯒꯨꯝꯕ ꯌꯥꯛꯀꯤ ꯃꯃꯩ ꯑꯁꯤꯅ ꯆꯥꯃꯔ ꯊꯧꯒꯜꯁꯤ ꯇꯧꯔꯕ ꯃꯇꯝꯗ ꯁ꯭ꯔꯤ ꯚꯒꯋꯥꯟꯅꯁꯨ ꯄꯦꯟꯕ, ꯅꯥꯔꯥꯌꯅꯤ ꯏꯕꯦꯝꯃꯅꯁꯨ ꯄꯦꯟꯕ, ꯑꯗꯨꯒꯨꯝꯕꯒꯤ ꯚꯥꯞ ꯑꯁꯤꯗ ꯆꯥꯃꯔ ꯊꯧꯒꯜ ꯁꯦꯕꯥ ꯑꯁꯤ ꯚꯒꯋꯥꯟꯒꯤ ꯑꯥꯔꯇꯤ ꯁꯦꯕꯥ ꯆꯪꯕ ꯃꯇꯝꯗ ꯆꯪꯅꯕꯒꯤ ꯋꯥꯐꯝ ꯑꯁꯤ ꯁꯥꯁꯇ꯭ꯔꯅ ꯊꯝꯕꯤꯔꯝꯃꯤ꯫ ꯊꯥꯒꯠꯆꯔꯤ꯫ ꯑꯁꯤꯒꯨꯝꯕ ꯆꯥꯃꯔꯒꯤ ꯃꯇꯥꯡ ꯑꯃꯇꯪ ꯄꯨꯈꯠꯄꯤꯔꯛꯇꯅ ꯄꯥꯎꯈꯨꯝ ꯊꯝꯖꯔꯤ꯫ ꯇꯥꯏꯅꯔꯛꯄꯗ ꯉꯁꯤꯒꯤ ꯃꯔꯤꯁꯨꯕ ꯑꯣꯏꯅ ꯂꯧꯈꯠꯆꯔꯤꯕꯁꯤꯅ ꯔꯣꯁꯅꯤ ꯍꯨꯏꯗ꯭ꯔꯣꯝ꯫ ꯍꯔꯦ ꯀ꯭ꯔꯤꯁꯅ, ꯑꯁꯨꯛ ꯑꯃ꯭ꯔꯤꯇ ꯑꯣꯏꯕ ꯃꯔꯤꯛ ꯆꯨꯝꯅ ꯇꯥꯍꯟꯕꯤꯕꯒꯤꯗꯃꯛ ꯀꯣꯇꯤ ꯄ꯭ꯔꯅꯥꯝ ꯀꯠꯆꯔꯤ꯫ ꯊꯥꯒꯠꯆꯔꯤ ꯍꯔꯦ ꯀ꯭ꯔꯤꯁꯅ꯫ ꯑꯩꯈꯣꯏꯒꯤ ꯊꯧꯔꯝꯕꯨ ꯇꯥꯕꯤꯔꯕ ꯃꯇꯨꯡꯗ ꯔꯣꯁꯅꯤꯅ ꯑꯩꯈꯣꯏꯕꯨ ꯊꯥꯒꯠꯄꯤꯕꯒ ꯂꯣꯏꯅꯅ ꯀꯣꯇꯤ ꯄ꯭ꯔꯅꯥꯝ ꯀꯠꯄꯤꯔꯛꯄ ꯑꯩꯈꯣꯏꯒꯤ ꯃꯥꯏꯀꯩꯗꯒꯤ ꯄ꯭ꯔꯅꯥꯝ ꯑꯣꯛꯆꯔꯤ꯫ ꯂꯣꯏꯅꯅ ꯍꯟꯅ ꯍꯟꯅ ꯑꯩꯈꯣꯏꯒꯤ ꯃꯥꯏꯀꯩꯗꯒꯤ ꯊꯥꯒꯠꯆꯕꯒ ꯂꯣꯏꯅꯅ ꯁ꯭ꯔꯤ ꯚꯒꯋꯥꯟꯒꯤ ꯆꯣꯔꯣꯟꯗ ꯔꯣꯁꯅꯤ ꯍꯨꯏꯗ꯭ꯔꯣꯝꯒꯤ ꯄꯨꯟꯁꯤꯗ ꯂꯥꯛꯀꯗꯕ ꯑꯋꯥ ꯑꯅꯥ ꯄꯨꯝꯅꯃꯛꯇꯒꯤ ꯉꯥꯛꯄꯤꯅꯅꯕ ꯌꯥꯏꯍꯦꯟꯕ ꯕ꯭ꯔꯍ꯭ꯃꯒꯤ ꯃꯥꯏꯀꯩꯗꯒꯤ ꯅꯣꯜꯂꯨꯛꯆꯔꯤ, ꯊꯥꯒꯠꯆꯔꯤ꯫ ꯃꯊꯪꯗ ꯉꯁꯤꯒꯤ ꯃꯉꯥꯁꯨꯕ ꯑꯣꯏꯅ ꯂꯧꯈꯠꯆꯔꯤꯕꯁꯤꯅ ꯊꯝꯕꯥꯜ ꯇꯣꯝꯕꯤ ꯂꯥꯏꯁ꯭ꯔꯝ꯫ ꯑꯩꯒ ꯋꯥꯔꯤ ꯌꯥꯝꯅ ꯅꯨꯡꯉꯥꯏꯅ ꯇꯥꯖꯔꯤ꯫ ꯊꯥꯒꯠꯆꯔꯤ ꯊꯝꯕꯥꯜ ꯇꯣꯝꯕꯤ, ꯑꯩꯈꯣꯏꯒꯤ ꯋꯥꯔꯤꯕꯨ ꯅꯨꯡꯉꯥꯏꯅ ꯇꯥꯏ ꯍꯥꯏꯅ ꯊꯝꯕꯤꯔꯛꯄ ꯃꯁꯤꯒꯤꯗꯃꯛ ꯅꯨꯡꯉꯥꯏꯖꯕ ꯐꯣꯡꯗꯣꯛꯆꯔꯤ, ꯂꯣꯏꯅꯅ ꯊꯥꯒꯠꯆꯔꯤ꯫ ꯑꯗꯨꯒ ꯃꯈꯥ ꯇꯥꯅ ꯊꯝꯕꯥꯜ ꯇꯣꯝꯕꯤꯅ ꯊꯝꯕꯤꯔꯛꯂꯤꯕꯁꯤꯅ, ꯀꯔꯤꯒꯨꯝꯕ ꯋꯥꯐꯝ ꯑꯃꯇꯪ ꯊꯝꯖꯒꯦ, ꯇꯥꯛꯄꯤꯌꯨ꯫ ꯀꯔꯤ, ꯀꯔꯝꯕ ꯋꯥꯐꯝ? ꯃꯐꯝꯗꯤ ꯆꯥꯗꯦ꯫ ꯇꯥꯛꯄꯤꯌꯨ, ꯀꯔꯤ, ꯀꯔꯝꯕ ꯋꯥꯐꯝꯅꯣ ꯃꯐꯝ ꯆꯥꯗꯦꯅ ꯇꯥꯛꯄꯤꯔꯛꯂꯤꯕ? ꯇꯥꯟꯅꯁꯤ꯫ ꯑꯗꯨꯕꯨ ꯑꯩꯒ꯭ꯌꯥ, ꯇꯣꯏꯃꯟꯗꯅ ꯍꯪꯖꯕꯅꯤ꯫ ꯑꯩꯒꯤ ꯁꯨꯃꯥꯡꯗ ꯄꯣꯠꯁꯦꯝ ꯃꯥꯟꯕ ꯄꯣꯠ ꯍꯦꯛ ꯍꯦꯛ ꯂꯩꯔꯝꯃꯤ꯫ ꯃꯁꯤꯕꯨ ꯃꯇꯧ ꯀꯔꯝꯅ ꯃꯥꯡꯍꯟꯒꯗꯒꯦ? ꯑꯩꯒ꯭ꯌꯥꯅ ꯈꯪꯕꯤꯕ ꯂꯩꯔꯕꯗꯤ ꯇꯥꯛꯄꯤꯌꯨ꯫ ꯈꯨꯔꯨꯝꯖꯔꯤ ꯑꯩꯒ꯭ꯌꯥ꯫ ꯑꯗꯨꯒ ꯑꯩꯈꯣꯏꯅ ꯈꯪꯗꯕ ꯀꯌꯥ ꯑꯃ ꯁꯟꯗꯣꯛꯅ ꯂꯤꯕꯤꯔꯛꯄꯒꯤꯗꯃꯛ ꯊꯥꯒꯠꯆꯔꯤ꯫ ꯊꯝꯕꯥꯜ ꯇꯣꯝꯕꯤ, ꯄꯨꯛꯅꯤꯡꯅ ꯆꯤꯡꯅꯕ, ꯄꯣꯠꯁꯦꯝ ꯃꯥꯟꯕ ꯁꯨꯃꯥꯡꯗ ꯍꯦꯛ ꯍꯦꯛ ꯂꯩꯔꯝꯃꯤ ꯍꯥꯏꯅ ꯇꯥꯛꯄꯤꯔꯤꯕꯁꯤ ꯑꯣꯖꯥ ꯒꯨꯔꯨꯁꯤꯡꯅ ꯇꯥꯛꯄꯤꯔꯝꯕ ꯋꯥꯐꯝ ꯑꯃꯇꯪ ꯃꯐꯝꯁꯤꯗ ꯊꯝꯖꯒꯦ꯫ ꯑꯩꯈꯣꯏꯅ ꯈꯪꯖꯕꯗꯤ ꯅꯠꯆꯗꯦ, ꯑꯗꯨꯕꯨ ꯄꯨꯈꯠꯄꯤꯔꯛꯂꯕꯅꯤꯅ ꯑꯁꯤꯒꯨꯝꯕ ꯄꯨꯛꯅꯤꯡꯅ ꯆꯤꯡꯅꯕ ꯌꯥꯕ ꯃꯑꯣꯡꯗ ꯀꯔꯤꯒꯨꯝꯕ ꯄꯣꯠ ꯁꯨꯃꯥꯡꯗ ꯅꯠꯇ꯭ꯔꯒ ꯌꯨꯝꯒꯤ ꯏꯪꯈꯣꯜꯒꯤ ꯃꯐꯝ ꯑꯃꯗ ꯍꯦꯛ ꯂꯩꯕꯤꯔꯝꯂꯒꯗꯤ, ꯑꯐꯕꯕꯨ ꯑꯣꯏꯔꯝꯃꯣ, ꯐꯠꯇꯕꯕꯨ ꯑꯣꯏꯔꯝꯃꯣ, ꯅꯠꯇ꯭ꯔꯒꯅ ꯑꯉꯥꯡꯁꯤꯡꯅ ꯄꯨꯁꯤꯜꯂꯛꯄꯗꯒꯤꯕꯨ ꯑꯣꯏꯔꯝꯃꯣ, ꯑꯃ ꯈꯪꯗꯦ, ꯑꯃ ꯈꯪꯗꯦ, ꯄꯨꯛꯅꯤꯡꯅ ꯆꯤꯡꯅꯔꯒꯗꯤ ꯃꯗꯨꯗ ꯀꯔꯤꯒꯨꯝꯕ ꯗꯣꯁ ꯑꯃꯠꯇ ꯂꯩꯇꯅ ꯑꯗꯨꯝ ꯑꯆꯝꯕ ꯄꯣꯠ ꯑꯣꯏꯈꯤꯅꯅꯕ ꯍꯥꯏꯖꯕ ꯇꯥꯏ꯫ ꯑꯍꯥꯟꯕꯗ ꯂꯥꯏꯅꯤꯡꯊꯧ ꯃꯃꯥꯡꯗꯒꯤ ꯂꯩꯕꯥꯛꯇꯨ ꯈꯖꯤꯛꯇꯪ ꯂꯧꯕꯤꯔꯣ, ꯈꯨꯠꯆꯄꯤ ꯑꯃꯃꯨꯛꯇꯪ ꯑꯣꯏꯔꯕꯁꯨ ꯌꯥꯏ꯫ ꯑꯗꯨꯒ ꯕ꯭ꯔꯤꯅꯥ ꯃꯈꯣꯡ, ꯇꯨꯂꯁꯤ ꯃꯈꯣꯡꯗꯒꯤ ꯂꯩꯕꯥꯛ ꯈꯤꯇꯪ ꯑꯃꯒ ꯂꯧꯈꯠꯄꯤꯔꯣ꯫ ꯑꯗꯨꯒ ꯍꯥꯏꯔꯤꯕ ꯄꯣꯠ ꯑꯗꯨꯒꯤ ꯃꯊꯛꯇ ꯀꯔꯤꯒꯨꯝꯕ ꯂꯥ ꯅꯠꯇ꯭ꯔꯒ ꯆꯦ ꯑꯃꯒꯤ ꯃꯊꯛꯇ ꯄꯣꯠꯇꯨ ꯊꯥꯡꯒꯠꯄꯤꯔꯣ꯫ ꯃꯗꯨꯒꯤ ꯃꯊꯛꯇꯨꯗ ꯂꯧꯈꯠꯄꯤꯔꯤꯕ ꯂꯩꯕꯥꯛ ꯈꯔꯗꯨ ꯆꯥꯏꯁꯤꯟꯕꯤꯔꯣ꯫ ꯑꯗꯨꯒ ꯄꯨꯛꯅꯤꯡꯅ ꯅꯤꯡꯖꯒꯅꯤ, ꯄ꯭ꯔꯤꯊꯤꯕꯤ ꯏꯃꯥꯒꯤ ꯒꯔꯚꯗ ꯄꯨꯝꯅꯃꯛ ꯆꯤꯡꯁꯤꯟꯕꯤꯌꯨ꯫ ꯏꯃꯥꯒꯤ ꯊꯛꯁꯤꯗ ꯑꯐꯕ ꯀꯌꯥ, ꯐꯠꯇꯕ ꯀꯌꯥ, ꯄ꯭ꯔꯤꯊꯤꯕꯤꯁꯤ ꯀꯌꯥꯔꯛ ꯍꯟꯅ ꯃꯩ ꯆꯥꯛꯈ꯭ꯔꯕꯅꯤ, ꯀꯌꯥꯔꯛ ꯍꯟꯅ ꯏꯁꯤꯡ ꯆꯥꯎꯈ꯭ꯔꯕꯅꯤ, ꯑꯃꯥꯡ ꯑꯁꯣꯏ ꯀꯌꯥ ꯀꯌꯥꯔꯛ ꯑꯣꯏꯈ꯭ꯔꯕꯅꯤ, ꯑꯁꯦꯡꯕ ꯃꯐꯝ ꯀꯌꯥꯔꯛ ꯑꯣꯏꯈ꯭ꯔꯕꯅꯤ꯫ ꯑꯁꯤꯒꯨꯝꯕꯤ ꯄꯨꯝꯅꯃꯛꯀꯤ ꯚꯨꯒꯔꯚ ꯑꯣꯏꯕꯤ ꯖꯒꯠ ꯃꯥꯇꯥ ꯄ꯭ꯔꯤꯊꯤꯕꯤ ꯏꯃꯥꯒꯤ ꯑꯪꯁ ꯀꯂꯥꯗ ꯄꯨꯝꯅꯃꯛ ꯆꯤꯡꯁꯤꯟꯕꯤꯌꯨ꯫ ꯅꯅꯥꯏꯗꯤ ꯀꯔꯤꯁꯨ ꯈꯪꯖꯕ ꯅꯠꯆꯗꯦ, ꯁꯨꯝ ꯑꯣꯏꯗꯅ ꯋꯥꯐꯝ ꯈꯔꯁꯤ ꯊꯝꯕꯤꯔꯒ ꯃꯗꯨꯕꯨ ꯏꯁꯤꯡ ꯈꯣꯡꯕꯥꯜ ꯑꯃꯗ ꯆꯠꯄꯤꯔꯣ꯫ ꯄꯣꯠꯂꯝꯁꯤꯡ ꯑꯗꯨ ꯄꯨꯟꯅ ꯂꯩꯕꯥꯛ ꯑꯄꯦꯠꯄ ꯑꯃꯅ ꯌꯣꯝꯁꯤꯟꯕꯤꯔꯒ ꯏꯁꯤꯡ ꯃꯅꯨꯡꯗ, ꯇꯨꯔꯦꯟ ꯑꯆꯦꯟꯕ ꯏꯁꯤꯡꯗ, ꯅꯠꯇ꯭ꯔꯒꯅ ꯄꯨꯈ꯭ꯔꯤ ꯑꯣꯏꯔꯕꯁꯨ ꯏꯁꯤꯡ ꯃꯅꯨꯡꯗꯨꯗ ꯇꯤꯟꯕꯤꯈ꯭ꯔꯣ, ꯑꯐꯕ ꯑꯣꯏꯔꯣ ꯐꯠꯇꯕ ꯑꯣꯏꯔꯣ ꯄꯨꯝꯅꯃꯛ ꯇꯤꯟꯕꯤꯈ꯭ꯔꯣ ꯍꯥꯏꯗꯅ ꯁꯨꯝ ꯑꯣꯏꯗꯅ ꯊꯥꯗꯕ ꯃꯇꯝꯗ ꯄꯨꯝꯅꯃꯛ ꯑꯗꯨꯒꯤ ꯃꯍꯨ ꯃꯌꯥꯏ ꯆꯝꯃꯤ ꯍꯥꯏꯗꯅ ꯑꯣꯖꯥꯁꯤꯡꯅ ꯇꯥꯛꯄꯤꯔꯕ ꯋꯥꯐꯝꯁꯤꯃꯇꯪ ꯁꯝꯅ ꯊꯝꯕꯥꯜ ꯇꯣꯝꯕꯤ ꯂꯥꯏꯁ꯭ꯔꯝꯒꯤ ꯃꯐꯝꯗ ꯍꯪꯒꯠꯆꯔꯤ꯫ ꯊꯥꯒꯠꯆꯔꯤ꯫ ꯀꯔꯤꯒꯨꯝꯕ ꯋꯥꯐꯝ ꯈꯔꯗꯪ ꯄꯨꯛꯅꯤꯡꯒꯤ ꯑꯅꯤꯡ ꯑꯄꯥꯝꯕ ꯐꯣꯡꯗꯣꯛꯄꯤꯔꯛꯄꯁꯤꯒꯤꯗꯃꯛ ꯑꯩꯈꯣꯏꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯉꯁꯤꯒꯤ ꯇꯔꯨꯛꯁꯨꯕꯗ ꯑꯃꯨꯛ ꯂꯧꯈꯠꯆꯔꯤꯕꯁꯤꯅ ꯄꯨꯈ꯭ꯔꯝꯕꯝ ꯄꯗꯃ꯫ ꯋꯥꯔꯤ ꯌꯥꯝ ꯅꯨꯡꯉꯥꯏꯅ ꯇꯥꯖꯔꯤ ꯑꯩꯒ꯭ꯌꯥ꯫ ꯊꯥꯒꯠꯆꯔꯤ꯫ ꯑꯩꯈꯣꯏꯒꯤ ꯋꯥꯔꯤꯕꯨ ꯅꯨꯡꯉꯥꯏꯅ ꯇꯥꯕꯤꯔꯤ ꯍꯥꯏꯕꯁꯤ ꯈꯪꯖꯕꯗ ꯑꯩꯈꯣꯏꯒꯤ ꯃꯥꯏꯀꯩꯗꯒꯤ ꯑꯄꯦꯟꯕ ꯑꯃꯗꯤ ꯅꯨꯡꯉꯥꯏꯕ ꯐꯣꯡꯗꯣꯛꯆꯔꯤ꯫ ꯑꯗꯨꯒ ꯋꯥꯍꯣꯡꯒꯤ ꯃꯔꯝꯗ ꯁꯨꯒꯥꯏꯅ ꯇꯥꯛꯄꯤꯕ ꯑꯣꯟꯊꯣꯛꯅ ꯅꯨꯡꯉꯥꯏꯖꯩ꯫ ꯄꯨꯈ꯭ꯔꯝꯕꯝ ꯄꯗꯃ, ꯍꯣꯏ, ꯁꯥꯁꯇ꯭ꯔꯗ, ꯕꯦꯗꯗ ꯂꯩꯔꯝꯕ ꯊꯦꯡꯅꯖꯔꯨꯕ ꯈꯔꯗꯪ ꯈꯪꯕꯤꯅꯤꯡꯅ ꯍꯪꯕꯤꯔꯛꯄꯁꯤꯡꯒꯤ ꯑꯩꯈꯣꯏ ꯄꯨꯟꯅ ꯈꯪꯃꯤꯟꯅꯕ ꯌꯥꯒꯗ꯭ꯔꯥ ꯈꯟꯖꯗꯨꯅ ꯂꯩꯔꯝꯕ ꯋꯥꯐꯝ ꯑꯗꯨ ꯁꯨꯞꯅꯇꯒꯤ ꯂꯧꯈꯠꯆꯗꯨꯅ ꯃꯌꯥꯝꯒꯤ ꯃꯐꯝꯗ ꯊꯝꯖꯕ ꯈꯛꯇꯅꯤ꯫ ꯑꯩꯈꯣꯏꯅ ꯊꯣꯏꯗꯣꯛꯅ ꯈꯪꯉꯦ ꯍꯩꯔꯦ ꯍꯥꯏꯗꯅ ꯃꯐꯝꯁꯤꯗ ꯄꯨꯊꯣꯛꯆꯈꯤꯕ ꯅꯠꯇꯦ꯫ ꯊꯥꯒꯠꯆꯔꯤ꯫ ꯇꯧꯖꯔꯨꯕ ꯍꯤꯔꯝ ꯑꯃꯕꯨ ꯊꯥꯒꯠꯄꯤꯔꯛꯄꯁꯤꯒꯤꯗꯃꯛ ꯑꯩꯈꯣꯏꯒꯤ ꯃꯥꯏꯀꯩꯗꯒꯤꯁꯨ ꯄꯨꯈ꯭ꯔꯝꯕꯝ ꯄꯗꯃꯥꯒꯤ ꯃꯥꯏꯀꯩꯗ ꯊꯥꯒꯠꯆꯕ ꯐꯣꯡꯗꯣꯛꯆꯔꯤ꯫ ꯇꯥꯏꯅꯔꯛꯄꯗ ꯉꯁꯤꯒꯤ ꯇꯔꯦꯠꯁꯨꯕꯗ ꯑꯃꯨꯛ ꯂꯧꯈꯠꯆꯔꯤꯕꯁꯤꯅ ꯕꯕꯤꯇꯥ ꯗꯦꯕꯤ꯫ ꯈꯨꯔꯨꯝꯖꯔꯤ ꯑꯣꯖꯥ, ꯂꯥꯞꯅ ꯏꯃꯥ ꯏꯃꯣꯏꯅꯨ ꯈꯨꯔꯨꯝꯕꯒꯤꯁꯨ ꯁꯦꯝꯕꯤꯕ ꯌꯥꯒꯗ꯭ꯔꯥ? ꯕꯕꯤꯇꯥ, ꯏꯃꯣꯏꯅꯨꯒꯤ ꯋꯥꯐꯝ ꯑꯁꯤ ꯁꯦꯝꯖꯔꯦ ꯍꯥꯏꯖꯕ ꯇꯥꯏ꯫ ꯇꯥꯕꯤꯔꯝꯂꯒꯅꯤ ꯍꯥꯏꯅꯁꯨ ꯈꯟꯖꯩ꯫ ꯌꯥꯔꯒꯗꯤ ꯁꯦꯝꯕꯤꯔꯛꯂꯒꯗꯤ ꯅꯨꯡꯉꯥꯏꯖꯒꯅꯤ꯫ ꯑꯣꯖꯥꯕꯨ ꯋꯥꯔꯤꯁꯨ ꯅꯨꯡꯉꯥꯏꯅ ꯇꯥꯖꯔꯤ꯫ ꯍꯣꯏ, ꯍꯥꯏꯔꯤꯕ ꯊꯧꯔꯝ ꯑꯁꯤ ꯁꯦꯝꯖꯈ꯭ꯔꯦ꯫ ꯋꯥꯔꯤ ꯅꯨꯡꯉꯥꯏꯅ ꯇꯥꯕꯤꯕꯒꯤꯗꯃꯛ ꯑꯩꯈꯣꯏꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯏꯃꯣꯏꯅꯨꯒꯤ ꯋꯥꯔꯤ ꯊꯥꯒꯠꯄꯤꯔꯛꯄꯒꯤꯗꯃꯛ ꯂꯥꯞꯅ ꯈꯨꯔꯨꯝꯖꯔꯤ꯫ ꯇꯣ, ꯍꯧꯖꯤꯛꯇ ꯃꯊꯛꯇ ꯍꯥꯏꯖꯈꯤꯕꯗꯨꯅꯤ, ꯕꯕꯤꯇꯥ, ꯑꯩꯈꯣꯏꯅ ꯇꯥꯕꯤꯔꯝꯂꯒꯅꯤ ꯍꯥꯏꯅ ꯍꯥꯏꯖꯕꯗꯨ ꯋꯥꯔꯤ ꯊꯥꯒꯠꯄꯤꯔꯛꯄꯒꯤ ꯅꯨꯡꯉꯥꯏꯕ ꯑꯃꯨꯛ ꯐꯣꯡꯗꯣꯛꯄꯤꯔꯛꯑꯦ꯫ ꯀꯃꯦꯟ ꯄꯣꯁ ꯑꯅꯤꯗ ꯊꯥꯒꯠꯄꯤꯔꯛꯄ ꯑꯅꯤꯃꯛ ꯄꯨꯟꯅ ꯉꯁꯤ ꯅꯣꯡꯃꯥꯏꯖꯤꯡꯗ ꯂꯧꯈꯠꯆꯕꯅ, ꯇꯥꯕꯤꯔꯕꯅꯤꯅ ꯑꯄꯥꯝꯕꯗꯨꯃꯛ ꯊꯨꯡꯕꯤꯔꯝꯂꯒꯅꯤ꯫ ꯅꯨꯡꯉꯥꯏꯖꯩ, ꯕꯕꯤꯇꯥꯅ ꯄꯦꯟꯕꯤ ꯍꯥꯏꯕ ꯇꯥꯕꯗ ꯑꯩꯈꯣꯏꯒꯤ ꯃꯥꯏꯀꯩꯗꯒꯤꯁꯨ ꯅꯨꯡꯉꯥꯏꯖꯕ ꯑꯄꯦꯟꯕꯗꯨ ꯐꯣꯡꯗꯣꯛꯆꯔꯤ꯫ ꯇꯥꯏꯅꯔꯛꯄꯗ ꯉꯁꯤꯒꯤ ꯅꯤꯄꯥꯟꯁꯨꯕ ꯑꯣꯏꯅ ꯂꯧꯈꯠꯆꯔꯤꯕꯁꯤꯅ ꯃꯤ ꯂꯥꯏ ꯂꯨꯋꯥꯡ ꯆꯦꯅꯦꯜ꯫ ꯇꯥꯛꯄꯤꯌꯨ, ꯃꯤ ꯂꯥꯏ ꯂꯨꯋꯥꯡ ꯆꯦꯅꯦꯜ, ꯀꯔꯤ ꯀꯔꯝꯕ ꯋꯥꯐꯝ? ꯖꯔꯠꯀꯥꯔꯤ ꯍꯥꯏꯔꯤꯕꯤ ꯅꯨꯄꯤꯁꯤ ꯃꯅꯁꯥ ꯗꯦꯕꯤꯁꯨ ꯀꯧꯕ꯭ꯔꯥ? ꯂꯤꯟꯒꯤ ꯖꯩꯒꯒꯤ ꯋꯥꯔꯤꯁꯤ ꯊꯥ 7-8ꯒꯤ ꯃꯃꯥꯡꯗ ꯇꯥꯈ꯭ꯔꯦ꯫ ꯑꯩꯈꯣꯏꯅ ꯊꯦꯡꯅꯕꯗꯗꯤ ꯃꯅꯁꯥ ꯗꯦꯕꯤ ꯍꯥꯏꯅ ꯈꯪꯅꯩ꯫ ꯇꯩꯈꯣꯛꯅ ꯏꯟꯗ꯭ꯔ ꯁꯤꯡꯍꯥꯁꯟ ꯌꯦꯠꯂꯒ ꯂꯩꯕꯗꯣ ꯁꯤꯡꯍꯥꯁꯟ ꯐꯨꯛꯂꯒ ꯄꯥꯏꯔꯒ ꯂꯥꯛꯏ, ꯖꯩꯒ ꯇꯝꯅ꯫ ꯑꯗꯣ ꯄꯥꯕꯨꯡꯒꯤ ꯋꯥꯔꯤꯗ ꯋꯥꯔꯤ ꯇꯥꯔꯤꯕ ꯑꯩꯈꯣꯏꯗ ꯆꯃꯝꯅꯕ ꯑꯃ ꯌꯥꯎꯔꯦ꯫ ꯄ꯭ꯔꯤꯊꯤꯕꯤ ꯃꯅꯨꯡꯗ ꯍꯧꯔꯤꯕ ꯂꯤꯟꯒꯤ ꯖꯩꯒꯅꯤ꯫ ꯁꯦꯁꯅꯥꯒ ꯃꯀꯣꯛꯇꯒꯤ ꯄ꯭ꯔꯤꯊꯤꯕꯤ ꯊꯅꯝꯂꯒ ꯂꯥꯛꯏ ꯍꯥꯏꯔꯤꯕꯁꯤꯕꯨ ꯚꯥꯞ ꯇꯥꯗ꯭ꯔꯦꯗ ꯃꯁꯤꯒꯤ ꯃꯇꯥꯡꯁꯤ꯫ ꯃꯤ ꯂꯥꯏ ꯂꯨꯋꯥꯡ ꯊꯥꯒꯠꯆꯔꯤ꯫ ꯖꯔꯠꯀꯥꯔꯤ ꯍꯥꯏꯕꯤ ꯅꯨꯄꯤꯁꯤ ꯃꯅꯁꯥ ꯗꯦꯕꯤ ꯀꯧꯕ꯭ꯔꯥ ꯆꯨꯝꯃꯤ꯫ ꯖꯔꯠꯀꯥꯔꯤ ꯍꯥꯏꯔꯤꯕꯤ ꯏꯕꯦꯝ ꯑꯁꯤ ꯃꯅꯁꯥ ꯗꯦꯕꯤ ꯍꯥꯏꯔꯒꯁꯨ ꯈꯪꯅꯩ꯫ ꯑꯗꯨꯒ ꯊꯥ 7-8 ꯂꯣꯝꯒꯤ ꯃꯃꯥꯡꯗ ꯊꯦꯡꯅꯖꯈ꯭ꯔꯦ ꯍꯥꯏꯔꯤꯕꯁꯤꯁꯨ ꯇꯥꯖꯕꯗ ꯑꯣꯟꯊꯣꯛꯅ ꯅꯨꯡꯉꯥꯏꯖꯩ꯫ ꯑꯗꯨꯒ ꯃꯈꯥ ꯇꯥꯅ ꯄꯟꯕꯤꯔꯛꯂꯤꯕ ꯋꯥꯐꯝ ꯑꯁꯤꯗ ꯑꯩꯈꯣꯏꯒꯤ ꯁꯦꯁꯅꯥꯒ ꯑꯅꯟꯇꯒꯤ ꯃꯀꯣꯛꯇꯒꯤ ꯄ꯭ꯔꯤꯊꯤꯕꯤ ꯊꯅꯝꯂꯒ ꯂꯥꯛꯏ ꯍꯥꯏꯔꯤꯕꯁꯤꯕꯨ ꯚꯥꯞ ꯇꯥꯗ꯭ꯔꯦ ꯍꯥꯏꯔꯤꯕꯁꯤꯒꯤ ꯃꯇꯥꯡꯗ ꯃꯤ ꯂꯥꯏ ꯂꯨꯋꯥꯡ ꯑꯩꯈꯣꯏꯅ ꯈꯪꯒꯗꯕꯁꯤ, ꯑꯅꯟꯇꯁꯤ ꯄꯣꯛꯇ꯭ꯔꯤꯉꯩꯒꯤ ꯃꯃꯥꯡꯗ ꯄ꯭ꯔꯤꯊꯤꯕꯤꯁꯤ ꯀꯅꯥꯅ ꯄꯨꯔꯝꯕꯒꯦ? ꯑꯅꯟꯇ ꯂꯩꯇ꯭ꯔꯤꯉꯩꯒꯤ ꯃꯃꯥꯡꯗ ꯄ꯭ꯔꯤꯊꯤꯕꯤ ꯍꯥꯏꯕꯁꯤ ꯂꯩꯔꯛꯑꯕꯅꯤ, ꯃꯇꯝꯗꯨꯗ ꯑꯗꯨꯝ ꯄꯨꯔꯝꯃꯤꯕꯅꯤ꯫ ꯑꯗꯨꯅ ꯅꯍꯥꯟ ꯕ꯭ꯔꯍ꯭ꯃꯥꯒꯤ ꯃꯥꯒꯤ ꯁꯦꯁꯅꯥꯒꯅ ꯇꯣꯞꯇꯨ ꯇꯧꯔꯛꯑꯕ ꯃꯇꯝꯗ, "ꯑꯣ, ꯅꯪꯒꯤ ꯚꯛꯇꯤ, ꯅꯪꯒꯤ ꯄ꯭ꯔꯦꯝ, ꯅꯪꯒꯤ ꯁꯦꯕꯥꯗ ꯑꯩ ꯄꯦꯜꯂꯦ꯫ ꯅꯪꯒꯤ ꯀꯠꯊꯣꯛꯄ ꯉꯝꯕ, ꯏꯁꯣꯔꯕꯨ ꯅꯨꯡꯁꯤꯕ, ꯖꯤꯕꯕꯨ ꯅꯨꯡꯁꯤꯕ, ꯙꯔꯃꯗ ꯄꯨꯛꯅꯤꯡ ꯆꯪꯕ ꯅꯇꯧꯗꯨꯅ ꯅꯪꯁꯦ ꯅꯇꯤꯛ ꯅꯊꯧꯅꯥꯒ ꯏꯔꯣꯏꯅꯅ ꯚꯨꯈꯟꯗ ꯄ꯭ꯔꯤꯊꯤꯕꯤꯁꯦ ꯃꯁꯤ ꯅꯪ ꯄꯨꯕ ꯑꯣꯏꯔꯣ꯫ ꯑꯗꯨꯒ ꯅꯃꯥꯒꯤ ꯑꯗꯨꯒꯨꯝꯕ ꯁꯥꯞꯀꯤ ꯑꯀꯤꯕꯗꯨꯗꯒꯤꯁꯨ ꯀꯣꯛꯆꯕ ꯑꯣꯏꯌꯨ" ꯍꯥꯏꯗꯅ ꯃꯉꯣꯟꯗ ꯕ꯭ꯔꯍ꯭ꯃꯥꯅ ꯇꯣꯉꯥꯟꯅ ꯕꯣꯔꯁꯤꯃ ꯄꯤꯕꯤꯈꯤꯕꯅꯤ꯫ ꯑꯗꯨꯅ ꯄ꯭ꯔꯤꯊꯤꯕꯤ ꯄꯨꯔꯤꯕꯁꯤ ꯅꯍꯥꯟ ꯔꯥꯃꯥꯌꯟꯒꯤ ꯋꯥꯔꯤꯗꯁꯨ ꯇꯥꯕꯤꯔꯝꯂꯒꯅꯦꯅ ꯈꯟꯖꯩ꯫ ꯄ꯭ꯔꯤꯊꯤꯕꯤ ꯄꯨꯕ ꯁꯒꯣꯜ, ꯄ꯭ꯔꯤꯊꯤꯕꯤ ꯄꯨꯕ ꯁꯃꯨ, ꯄ꯭ꯔꯤꯊꯤꯕꯤ ꯄꯨꯕ ꯊꯦꯡꯒꯨ, ꯇꯣꯉꯥꯟ ꯇꯣꯉꯥꯟ ꯄ꯭ꯔꯤꯊꯤꯕꯤꯁꯦ ꯃꯌꯥꯝ ꯑꯃꯅ ꯄꯨꯏ꯫ ꯑꯗꯨꯅ ꯅꯍꯥꯟ ꯃꯃꯥꯡꯒꯤ ꯔꯥꯝꯅ ꯅꯣꯡꯆꯨꯞ ꯃꯥꯏꯀꯩ ꯗꯤꯒꯕꯤꯖꯣꯏ, ꯂꯛꯁꯃꯟ ꯗꯤꯒꯕꯤꯖꯣꯏꯒꯤ ꯋꯥꯔꯤꯗ ꯑꯅꯟꯇꯗꯨ ꯂꯥꯛꯑꯒ ꯌꯥꯎꯔꯔꯤꯕꯗꯨꯅꯤ꯫ ꯑꯗꯨꯅ ꯍꯟꯗꯛ ꯑꯅꯟꯇꯁꯤ ꯃꯐꯝ ꯀꯌꯥꯗ, ꯃꯍꯥꯚꯥꯔꯠꯀꯤ ꯋꯥꯔꯤꯗꯁꯨ ꯑꯅꯟꯇꯁꯦ ꯂꯥꯛꯀꯗꯣꯏꯅꯤ, ꯖꯨꯙꯤꯁꯇꯤꯔꯒꯤ ꯔꯥꯖꯁꯨꯏ ꯖꯩꯒꯗ꯫ ꯃꯥꯗꯨ ꯄꯨ ꯂꯩꯌꯦꯗꯅ ꯀꯔꯤꯝ ꯆꯠꯊꯣꯛꯄ ꯊꯕꯛ ꯇꯧꯗꯕ ꯌꯥꯕ ꯅꯠꯇꯦ꯫ ꯚꯒꯋꯥꯟꯅ ꯃꯐꯝ ꯃꯇꯝ, ꯃꯇꯝ ꯑꯗꯨꯒꯤ ꯃꯇꯨꯡ ꯏꯟꯅ ꯄ꯭ꯔꯤꯊꯤꯕꯤ ꯊꯅꯝꯃꯒ ꯆꯠꯀꯅꯤ꯫ ꯃꯔꯝ ꯑꯗꯨꯅ ꯃꯤ ꯂꯥꯏ ꯂꯨꯋꯥꯡ ꯋꯥꯔꯤꯁꯤ ꯄꯨꯟꯅ ꯄꯨꯟꯅ ꯁꯨꯞꯅ ꯇꯥꯕꯤꯔꯕ ꯃꯇꯨꯡꯗ ꯈꯔ ꯈꯔ ꯈꯟꯊꯕꯤꯕ ꯄꯥꯝꯖꯩ꯫ ꯃꯤ ꯂꯥꯏ ꯂꯨꯋꯥꯡ ꯋꯥꯔꯤ ꯋꯥꯇꯥꯏꯕꯨꯗꯤ ꯌꯥꯝꯅ ꯇꯥꯕꯤꯕꯁꯨ ꯃꯥꯜꯂꯤ꯫ ꯃꯌꯥꯝ ꯑꯃ ꯊꯦꯡꯅꯕꯤꯕ ꯃꯥꯜꯂꯤ꯫ ꯑꯗꯨꯕꯨ ꯕꯦꯗ ꯍꯥꯏꯕꯁꯤ, ꯋꯥꯔꯤ ꯍꯥꯏꯕꯁꯤ, ꯁꯥꯁꯇ꯭ꯔ ꯍꯥꯏꯕꯁꯤ ꯑꯃꯈꯛ ꯇꯥꯔꯨꯔꯒ ꯍꯦꯛꯇ ꯃꯗꯨꯅ ꯑꯔꯣꯏꯕ ꯑꯣꯏꯅ ꯈꯟꯕ ꯌꯥꯗ꯭ꯔꯤ꯫ ꯑꯩꯈꯣꯏꯅ ꯀꯌꯥꯔꯛ ꯊꯣꯛꯅ, ꯇꯔꯦꯠ 10ꯔꯛ ꯊꯣꯛꯅ ꯅꯩꯅꯕꯒꯤ ꯑꯥꯔꯊ ꯌꯥꯝ ꯂꯩꯔꯤ꯫ ꯍꯥꯏꯕꯗꯤ ꯕꯦꯗꯁꯤꯗ ꯄꯤꯔꯤꯕꯁꯤ ꯑꯃꯅ ꯃꯤ ꯍꯥꯠꯂꯨ, ꯃꯤ ꯍꯥꯠꯂꯒ ꯙꯟꯃ ꯐꯪꯒꯅꯤ꯫ ꯑꯃꯗꯅ ꯃꯤ ꯍꯥꯠꯀꯅꯨ, ꯖꯤꯕ ꯍꯤꯡꯁꯥ ꯇꯧꯒꯅꯨ, ꯖꯤꯕ ꯍꯤꯡꯁꯥ ꯇꯧꯔꯒꯗꯤ ꯄꯥꯞ ꯐꯪꯒꯅꯤ꯫ ꯑꯗꯨ ꯀꯔꯝꯕ ꯕꯦꯗꯒꯤ ꯃꯇꯨꯡ ꯏꯟꯗꯧꯔꯤ? ꯑꯗꯨꯅ ꯕꯦꯗ ꯍꯥꯏꯕꯁꯦ ꯇꯣꯉꯥꯟ ꯇꯣꯉꯥꯟ ꯍꯥꯏꯔꯝꯃꯤꯕꯁꯤꯡꯁꯦ, ꯃꯁꯤꯗꯒꯤ ꯂꯧꯈꯠꯄ ꯌꯥꯕꯅ ꯀꯔꯤꯅꯣ, ꯃꯁꯤꯗꯒꯤ ꯂꯧꯈꯠꯂꯣꯏꯗꯧꯕꯅ ꯀꯔꯤꯅꯣ, ꯑꯅꯤꯁꯤꯒꯤ ꯋꯥꯔꯣꯏꯁꯤꯅ ꯀꯗꯥꯏꯗ ꯑꯣꯏꯒꯗꯒꯦ ꯍꯥꯏꯕꯁꯦ ꯑꯩꯈꯣꯏꯅ ꯃꯌꯥꯝ ꯑꯃ ꯅꯩꯅꯔꯕ ꯃꯇꯨꯡꯗ, ꯑꯗꯨꯒꯨꯝꯕꯗꯨꯅ ꯃꯄꯨꯡ ꯐꯥꯔꯕꯁꯤꯡ ꯑꯗꯨꯒꯤ ꯃꯐꯝꯗ ꯎꯍꯩ ꯄꯥꯟꯕ, ꯎꯄꯥꯜꯅ ꯃꯔꯨ ꯂꯨꯛꯏ ꯍꯥꯏꯕꯒꯨꯝꯅ, ꯁꯪꯁꯥꯔꯁꯤ ꯈꯪꯉꯛꯇꯅ ꯁꯪꯁꯥꯔꯒꯤ ꯔꯥꯒ ꯗꯦꯁ ꯄꯨꯝꯅꯃꯛꯁꯤꯡ ꯑꯁꯤ ꯊꯥꯗꯣꯛꯑꯝꯃꯦ ꯍꯥꯏꯔꯒ, ꯄꯨꯝꯅꯃꯛꯁꯦ ꯑꯔꯦꯝꯕꯅꯤ꯫ ꯁꯪꯁꯥꯔꯁꯤꯒꯤ ꯃꯅꯨꯡꯗ ꯁꯥꯔ ꯃꯆꯤ ꯑꯣꯏꯕꯗꯤ ꯀꯅꯥꯅꯣ? ꯄꯔꯃꯦꯁꯣꯔ, ꯄꯔꯝ ꯄꯨꯔꯨꯁ ꯚꯒꯋꯥꯟ, ꯏꯕꯨꯡꯉꯣ ꯃꯍꯥꯛ ꯈꯛꯇꯅ ꯃꯆꯤ ꯑꯣꯏꯔꯝꯃꯦ ꯍꯥꯏꯗꯅ ꯒ꯭ꯌꯥꯅꯤ ꯔꯤꯁꯤꯁꯤꯡꯅ, ꯒ꯭ꯌꯥꯅꯤ ꯄꯟꯗꯤꯠꯁꯤꯡꯅ ꯁꯪꯁꯥꯔꯕꯨ ꯊꯥꯗꯣꯛꯇꯨꯅ ꯆꯠꯅꯔꯤ꯫ ꯑꯗꯨꯅ ꯃꯤ ꯂꯥꯏꯂꯨꯋꯥꯡ ꯋꯥꯐꯝꯁꯤꯒꯤꯗꯃꯛ ꯆꯤꯡꯅꯕꯤꯕ ꯑꯣꯏꯔꯒꯗꯤ ꯊꯝꯖꯔꯤꯕ ꯄꯥꯎꯈꯨꯝ ꯑꯁꯤꯗ ꯆꯤꯡꯅꯕꯤꯕ ꯁꯣꯏꯗꯅ ꯀꯣꯛꯄꯤꯔꯝꯂꯒꯅꯤ ꯍꯥꯏꯅ ꯈꯟꯖꯩ꯫ ꯊꯥꯒꯠꯆꯔꯤ꯫ ꯆꯤꯡꯅꯕ ꯃꯇꯥꯡ ꯑꯁꯤꯕꯨ ꯄꯨꯈꯠꯄꯤꯔꯛꯄꯒꯤꯗꯃꯛ ꯊꯥꯒꯠꯆꯕ ꯐꯣꯡꯗꯣꯛꯆꯔꯤ꯫ ꯑꯗꯨꯒ ꯉꯁꯤꯒꯤ ꯃꯥꯄꯟꯁꯨꯕꯗ ꯑꯃꯨꯛ ꯂꯧꯈꯠꯆꯔꯤꯕꯁꯤꯅ ꯔꯥꯅꯤꯕꯂꯥ ꯅꯥꯎꯔꯦꯝ꯫ ꯇꯥꯛꯄꯤꯌꯨ ꯔꯥꯅꯤꯕꯂꯥ, ꯋꯥꯔꯤ ꯃꯈꯥ ꯉꯥꯏꯖꯔꯤ ꯑꯣꯖꯥ, ꯈꯨꯔꯨꯝꯖꯔꯤ꯫ ꯅꯨꯡꯉꯥꯏꯖꯩ ꯑꯩꯈꯣꯏꯒꯤ ꯋꯥꯔꯤ ꯃꯈꯥꯕꯨ ꯇꯥꯕꯤꯅꯤꯡꯕꯒꯤ ꯈꯧꯔꯥꯡꯕ ꯐꯣꯡꯗꯣꯛꯄꯤꯔꯛꯄ꯫ ꯃꯈꯥ ꯋꯥꯔꯤ ꯁꯣꯏꯗꯅ ꯊꯥꯒꯠꯆꯔꯛꯀꯅꯤ꯫ ꯃꯇꯝꯅ ꯈꯖꯤꯛ ꯈꯨꯗꯣꯡꯆꯥꯗꯕꯗꯒꯤ ꯋꯥꯔꯤꯒꯤ ꯊꯥꯕꯒꯤ ꯆꯥꯡꯁꯤ ꯈꯔ ꯅꯥꯏꯕ ꯉꯝꯈꯤꯗ꯭ꯔꯦ꯫ ꯃꯁꯤꯒꯤꯗꯃꯛ ꯄꯨꯛꯆꯦꯜ ꯆꯥꯎꯅ ꯉꯥꯛꯄꯤꯒꯅꯤ꯫ ꯈꯨꯔꯨꯝꯕꯤꯔꯛꯄ ꯇꯔꯥꯝ ꯇꯔꯥꯝ ꯑꯣꯛꯆꯔꯤ, ꯊꯥꯒꯠꯆꯔꯤ꯫ ꯇꯥꯏꯅꯔꯛꯄꯗ ꯉꯁꯤꯒꯤ 10ꯁꯨꯕꯗ ꯑꯃꯨꯛ ꯂꯧꯈꯠꯆꯔꯤꯕꯁꯤꯅ ꯁꯣꯃꯣꯂꯥ ꯊꯤꯉꯣꯝ꯫ ꯍꯔꯦ ꯀ꯭ꯔꯤꯁꯅ, ꯔꯥꯙꯦ ꯔꯥꯙꯦ ꯒ꯭ꯌꯥ, ꯈꯨꯔꯨꯝꯖꯔꯤ꯫ ꯍꯔꯦ ꯀ꯭ꯔꯤꯁꯅ꯫ ꯑꯩꯈꯣꯏꯒꯤ ꯃꯥꯏꯀꯩꯗꯒꯤ ꯈꯨꯔꯨꯝꯕ ꯇꯔꯥꯝꯅ ꯑꯣꯛꯆꯔꯤ꯫ ꯇꯥꯛꯄꯤꯌꯨ, ꯀꯔꯤ ꯀꯔꯝꯕ ꯋꯥꯐꯝ? ꯑꯣꯖꯥ, ꯋꯥꯔꯤ ꯃꯈꯥ ꯉꯥꯏꯖꯔꯤ꯫ ꯅꯨꯡꯉꯥꯏꯖꯩ, ꯋꯥꯔꯤ ꯃꯈꯥ ꯊꯥꯅꯅꯕ ꯁꯦꯝ ꯁꯥꯕ ꯍꯣꯠꯅꯖꯔꯤ꯫ ꯑꯗꯨꯒ ꯃꯇꯝ ꯅꯛꯁꯤꯜꯂꯕꯅꯤꯅ, ꯑꯩꯒ꯭ꯌꯥꯅ ꯏꯃꯣꯏꯅꯨꯒꯤ ꯚꯤꯗꯤꯑꯣ ꯁꯦꯝꯕꯤꯕ ꯊꯥꯒꯠꯆꯔꯤ꯫ ꯅꯨꯡꯉꯥꯏꯖꯩ꯫ ꯑꯩꯈꯣꯏꯒꯤ ꯂꯝꯗꯝꯁꯤꯒꯤ ꯑꯣꯏꯕ ꯃꯃꯥꯡꯊꯛꯇꯒꯤ ꯑꯍꯜ ꯂꯃꯟ ꯒꯨꯔꯨꯖꯣꯟꯁꯤꯡ ꯀꯌꯥꯒꯤ ꯍꯥꯛꯇꯛꯇꯒꯤ ꯆꯠꯅꯗꯨꯅ ꯂꯥꯛꯏꯕ ꯏꯃꯣꯏꯅꯨ ꯏꯔꯥꯠ ꯊꯧꯔꯝꯒꯤ ꯃꯇꯥꯡꯗ ꯇꯥꯕꯤꯔꯤꯕ, ꯌꯦꯡꯕꯤꯔꯤꯕ ꯚ꯭ꯌꯨꯋꯔꯁꯤꯡꯒꯤ ꯃꯔꯛꯇꯒꯤ ꯍꯥꯏꯔꯤꯕ ꯇꯥꯡꯀꯛ ꯑꯁꯤꯃꯇꯪꯒ ꯁꯦꯝꯕꯤꯔꯛꯂꯒꯗꯤ ꯅꯨꯡꯉꯥꯏꯖꯒꯅꯤ ꯍꯥꯏꯕ ꯀꯃꯦꯟ ꯐꯪꯖꯕꯗꯒꯤ ꯈ꯭ꯋꯥꯏꯒꯤꯗꯃꯛ ꯌꯦꯡꯖꯔꯒ ꯑꯩꯈꯣꯏ ꯄꯨꯟꯅ ꯈꯪꯃꯤꯟꯅꯕ ꯌꯥꯒꯗ꯭ꯔꯥ ꯈꯟꯖꯗꯨꯅ ꯑꯈꯪ ꯑꯍꯩꯁꯤꯡꯒꯤ ꯄꯥꯎꯇꯥꯛ ꯂꯧꯖꯔꯒ ꯚꯤꯗꯤꯑꯣ ꯄꯣꯁ ꯑꯁꯤ ꯊꯥꯒꯠꯆꯈꯤꯕꯅꯤ꯫ ꯑꯩꯈꯣꯏꯅ ꯇꯧꯖꯈꯤꯕ, ꯁꯦꯝꯖꯈꯤꯕ ꯕ꯭ꯂꯣꯒ ꯑꯁꯤꯕꯨ ꯇꯥꯕꯤꯔꯕ ꯃꯇꯨꯡꯗ ꯅꯨꯡꯉꯥꯏ ꯍꯥꯏꯅ ꯇꯥꯛꯄꯤꯔꯛꯄꯁꯤꯒꯤꯗꯃꯛ ꯍꯥꯏꯅꯤꯡꯉꯥꯏ ꯂꯩꯇꯅ ꯑꯩꯈꯣꯏꯒꯤ ꯃꯥꯏꯀꯩꯗꯒꯤꯁꯨ ꯁꯣꯃꯣꯂꯥ ꯊꯤꯉꯣꯡꯒꯤ ꯃꯥꯏꯀꯩꯗ ꯊꯥꯒꯠꯆꯕ ꯐꯣꯡꯗꯣꯛꯆꯔꯤ꯫ ꯑꯗꯨꯒ ꯉꯁꯤꯒꯤ 11ꯁꯨꯕꯗ ꯑꯃꯨꯛ ꯂꯧꯈꯠꯆꯔꯤꯕꯁꯤꯅ ꯃꯥꯏꯕꯝ ꯍꯦꯔꯣꯖꯤꯠ꯫ ꯇꯥꯛꯄꯤꯌꯨ ꯍꯦꯔꯣꯖꯤꯠ, ꯀꯔꯤ ꯀꯔꯝꯕ ꯋꯥꯐꯝ? ꯍꯔꯦ ꯀ꯭ꯔꯤꯁꯅ ꯑꯣꯖꯥ ꯈꯨꯔꯨꯝꯖꯔꯤ꯫ ꯍꯔꯦ ꯀ꯭ꯔꯤꯁꯅ, ꯈꯨꯔꯨꯝꯕꯤꯔꯛꯄ ꯇꯔꯥꯝꯅ ꯑꯣꯛꯆꯔꯤ꯫ ꯑꯣꯖꯥ, ꯀ꯭ꯔꯤꯁꯅꯗ ꯊꯣꯜꯂꯤꯕ ꯃꯥꯂꯥꯁꯤ ꯃꯈꯜ ꯀꯌꯥ ꯁꯨꯕꯒꯦ? ꯀꯅꯥ ꯀꯅꯥꯅ ꯀꯠꯄ ꯑꯣꯏꯕꯅꯣ? ꯆꯟꯗꯟꯅ ꯃꯈꯜ ꯀꯌꯥꯅꯣ? ꯀꯅꯥ ꯀꯅꯥꯅ ꯀꯠꯄꯅꯣ? ꯑꯣꯖꯥ ꯈꯨꯔꯨꯝꯖꯔꯤ꯫ ꯍꯔꯦ ꯀ꯭ꯔꯤꯁꯅ꯫ ꯍꯦꯔꯣꯖꯤꯠ ꯃꯥꯏꯕꯝ, ꯁ꯭ꯔꯤ ꯚꯒꯋꯥꯟꯗ ꯍꯟꯗꯛ ꯀꯠꯄ ꯃꯥꯂꯥ ꯃꯈꯜ ꯍꯥꯏꯕꯁꯤꯗ ꯃꯥꯂꯥꯁꯤ ꯌꯥꯝꯈ꯭ꯔꯦ ꯍꯥꯏꯖꯕ ꯇꯥꯔꯦ꯫ ꯑꯗꯨꯕꯨ ꯁꯝꯅ ꯍꯥꯏꯔꯕꯗ ꯕꯅꯃꯥꯂꯥ ꯅꯠꯇ꯭ꯔꯒꯅ ꯕꯩꯖꯌꯟꯇꯤ ꯃꯥꯂꯥ ꯍꯥꯏꯔꯤꯕ, ꯕꯅꯃꯥꯂꯥ ꯍꯥꯏꯕꯗꯤ ꯕꯣꯟꯒꯤ ꯂꯩ ꯍꯥꯏꯕꯅꯤ꯫ ꯕꯩꯖꯌꯟꯇꯤ ꯃꯥꯂꯥ ꯍꯥꯏꯕꯗꯨꯁꯨ ꯃꯪꯒꯣꯜꯒꯤ ꯃꯁꯛ ꯑꯣꯏꯕ, ꯖꯣꯏꯒꯤ ꯃꯁꯛ ꯑꯣꯏꯕ ꯑꯗꯨꯒꯨꯝꯕ ꯂꯩ ꯍꯥꯏꯕ, ꯄꯔꯦꯡ ꯍꯥꯏꯕꯅꯤ, ꯆꯞ ꯃꯥꯟꯅꯩ꯫ ꯑꯗꯨꯗ ꯂꯩꯒꯤ ꯃꯈꯜꯁꯤꯗ ꯌꯥꯝꯅ ꯂꯩꯈ꯭ꯔꯦ꯫ ꯂꯩꯁꯤꯗ ꯕꯕꯥꯅ ꯄꯦꯟꯕꯤꯅꯅꯕꯒꯤꯗꯃꯛ ꯊꯝꯕꯥꯜ ꯄꯔꯦꯡ, ꯁꯅꯥꯔꯩ ꯄꯔꯦꯡ, ꯃꯥꯂꯤꯀꯥ ꯄꯔꯦꯡ, ꯃꯥꯂꯇꯤ ꯄꯔꯦꯡ, ꯄꯔꯤꯖꯥꯠ ꯄꯔꯦꯡ, ꯁꯅꯥꯔꯩ ꯄꯔꯦꯡ, ꯑꯇꯔ ꯒꯨꯂꯥꯞ, ꯇꯨꯂꯁꯤ ꯄꯔꯦꯡꯅꯆꯤꯡꯕ ꯄꯨꯝꯅꯃꯛ ꯑꯁꯦ ꯔꯥꯙꯥ ꯑꯃꯗꯤ ꯒꯣꯄꯤꯁꯤꯡꯅ ꯏꯕꯨꯡꯉꯣꯒꯤ ꯃꯐꯝꯗ ꯀꯠꯆꯕꯅꯤ꯫ ꯃꯁꯤ ꯅꯠꯇꯕꯗ ꯃꯨꯛꯇꯥ ꯄꯔꯦꯡ, ꯀꯧꯁꯇꯕ ꯃꯅꯤ ꯄꯔꯦꯡꯁꯤꯡꯅ ꯂꯌꯥꯝ ꯏꯟꯗ꯭ꯔꯅ ꯀꯠꯆꯕꯅꯤ꯫ ꯑꯗꯨꯒ ꯆꯟꯗꯣꯟꯗ ꯑꯃꯨꯛ ꯂꯩꯔꯤꯕꯁꯤꯅ ꯀꯁꯇꯨꯔꯤ ꯆꯟꯗꯟ, ꯖꯥ ꯆꯟꯗꯟ, ꯔꯛꯇ ꯆꯟꯗꯟ, ꯀꯨꯡꯀꯨꯝ ꯆꯟꯗꯟ, ꯒꯣꯔꯣꯆꯟ, ꯁꯦꯇꯨ ꯆꯟꯗꯟ, ꯑꯥꯒꯔꯨ ꯆꯟꯗꯟꯅꯆꯤꯡꯕꯁꯨ ꯚꯒꯋꯥꯟꯒꯤ ꯃꯐꯝꯗ ꯀꯠꯂꯤ꯫ ꯑꯗꯨꯒ ꯍꯔꯤ ꯆꯟꯗꯟꯁꯨ ꯀꯠꯂꯤ꯫ ꯃꯁꯤꯅ ꯆꯟꯗꯣꯟ ꯃꯌꯥꯝꯒꯤ ꯃꯔꯛꯇꯒꯤ ꯈ꯭ꯋꯥꯏꯗꯒꯤ ꯑꯊꯣꯏꯕꯅꯤ ꯍꯥꯏꯕ ꯇꯥꯏ꯫ ꯃꯁꯤ ꯁ꯭ꯔꯤꯃꯇꯤ ꯔꯥꯙꯤꯀꯥ ꯀꯧꯕꯤ ꯕꯦꯝꯃꯅ ꯀꯠꯆꯈꯤꯕꯅꯤ꯫ ꯍꯥꯏꯔꯤꯕ ꯍꯔꯤ ꯆꯟꯗꯟ ꯑꯁꯤꯅ ꯈ꯭ꯋꯥꯏꯗꯒꯤ ꯍꯦꯟꯅ ꯄꯥꯝꯅ ꯏꯕꯨꯡꯉꯣꯅ ꯇꯔꯥꯝꯅ ꯂꯧꯏ꯫ ꯑꯗꯨꯒ ꯍꯔꯤ ꯆꯟꯗꯟ ꯍꯥꯏꯔꯤꯕꯁꯤꯗ ꯍꯧꯖꯤꯛꯁꯤꯗ ꯐꯪꯕꯗ ꯋꯥꯕ꯫ ꯑꯗꯨꯅ ꯍꯔꯤ ꯆꯟꯗꯟ ꯑꯁꯤ ꯑꯩꯈꯣꯏꯅ ꯁꯦꯝꯕꯁꯨ ꯌꯥꯏ꯫ ꯃꯗꯨꯒꯤ ꯁꯦꯝꯅꯅꯕ ꯅꯤꯌꯣꯝꯗ ꯊꯝꯕꯤꯔꯝꯂꯤꯕꯁꯤ ꯇꯨꯂꯁꯤ ꯀꯥꯁꯊ, ꯍꯥꯏꯕꯗꯤ ꯇꯨꯂꯁꯤꯒꯤ ꯎꯁꯤ ꯑꯀꯪꯕ ꯀꯨꯞꯅ ꯇꯛꯈꯥꯏꯕꯤꯔꯕ, ꯀꯨꯡꯀꯨꯝ ꯆꯟꯗꯣꯟꯁꯤꯃ ꯀꯨꯞꯅ ꯇꯛꯈꯥꯏꯕꯤꯔꯕ, ꯌꯥꯏꯉꯪ ꯈꯔ ꯀꯨꯞꯅ ꯇꯛꯈꯥꯏꯕꯤꯔꯕ, ꯑꯗꯨꯒ ꯒꯪꯒꯥ ꯖꯜ, ꯒꯪꯒꯥꯒꯤ ꯏꯁꯤꯡ ꯑꯗꯨ, ꯑꯗꯨꯒ ꯄꯨꯟꯅ ꯅꯩꯈꯥꯏꯗꯨꯅ ꯁꯦꯝꯂꯕ ꯑꯗꯨꯒꯨꯝꯕ ꯆꯟꯗꯣꯜ ꯑꯣꯏꯅ ꯁꯦꯝꯗꯣꯔꯤꯅꯤ꯫ ꯍꯥꯏꯔꯤꯕ ꯆꯟꯗꯣꯜ ꯑꯁꯤ ꯍꯔꯤ ꯆꯟꯗꯟꯒ ꯆꯞ ꯃꯥꯟꯅꯕ ꯒꯨꯟ ꯑꯥꯔꯊ ꯐꯣꯡꯗꯣꯛꯏ ꯍꯥꯏꯗꯅ ꯑꯁꯨꯝ ꯑꯣꯏꯅ ꯍꯔꯤ ꯆꯟꯗꯟ ꯑꯁꯤ ꯁꯦꯝꯖꯔꯒ ꯚꯒꯋꯥꯟꯒꯤ ꯃꯐꯝꯗ ꯀꯠꯆꯕ, ꯚꯒꯋꯥꯟꯒꯤ ꯂꯥꯏꯕꯛꯇ ꯆꯟꯗꯣꯜ ꯑꯣꯏꯅ ꯊꯤꯟꯖꯕ ꯄꯨꯝꯅꯃꯛꯇ ꯑꯐꯕ ꯑꯣꯏ ꯍꯥꯏꯗꯅ ꯚꯒꯋꯥꯟꯒꯤ ꯆꯟꯗꯣꯟꯒꯤ ꯋꯥꯐꯝ ꯑꯁꯤ ꯊꯝꯖꯔꯤ꯫ ꯊꯥꯒꯠꯆꯔꯤ, ꯃꯥꯏꯕꯝ ꯍꯦꯔꯣꯖꯤꯠ꯫ ꯃꯊꯪꯗ ꯉꯁꯤꯒꯤ 12ꯁꯨꯕꯗ ꯂꯧꯈꯠꯆꯔꯤꯕꯁꯤꯅ ꯔꯥꯅꯤ ꯒꯪꯒꯥ꯫ ꯊꯥꯒꯠꯄ ꯐꯣꯡꯗꯣꯛꯆꯔꯤ꯫ ꯅꯨꯡꯉꯥꯏꯖꯩ, ꯑꯩꯈꯣꯏꯒꯤ ꯃꯥꯏꯀꯩꯗꯒꯤꯁꯨ ꯊꯥꯒꯠꯆꯕ ꯐꯣꯡꯗꯣꯛꯆꯔꯤ꯫ ꯑꯗꯨꯒ ꯂꯧꯁꯤꯡ ꯌꯥꯝ ꯑꯣꯏꯖꯩ, ꯊꯥꯒꯠꯆꯔꯤ ꯑꯣꯖꯥ꯫ ꯌꯥꯝ ꯅꯨꯡꯉꯥꯏꯖꯩ꯫ ꯑꯩꯈꯣꯏꯅ ꯁꯟꯗꯣꯛꯆꯔꯤꯕ ꯊꯧꯔꯝꯕꯨ ꯇꯥꯕꯤꯔꯕ ꯃꯇꯨꯡꯗ ꯄꯨꯛꯅꯤꯡ ꯂꯧꯁꯤꯡ ꯑꯣꯏ ꯍꯥꯏꯅ ꯇꯥꯛꯄꯤꯔꯛꯄ, ꯃꯁꯤꯒꯤꯗꯃꯛ ꯑꯩꯈꯣꯏꯒꯤ ꯃꯥꯏꯀꯩꯗꯒꯤ ꯅꯨꯡꯉꯥꯏꯖꯕ ꯑꯃꯗꯤ ꯑꯄꯦꯟꯕ ꯐꯣꯡꯗꯣꯛꯆꯔꯤ꯫ ꯑꯩꯈꯣꯏꯕꯨ ꯊꯥꯒꯠꯄꯤꯔꯛꯄꯒꯤꯗꯃꯛ ꯁ꯭ꯔꯤ ꯚꯒꯋꯥꯟꯅ ꯃꯇꯝ ꯆꯨꯞꯄꯒꯤ ꯔꯥꯅꯤ ꯒꯪꯒꯥꯒꯤ ꯃꯥꯏꯀꯩꯗꯁꯨ ꯚꯒꯋꯥꯟꯒꯤ ꯑꯥꯁꯤꯔꯕꯥꯗ ꯑꯗꯣ ꯄꯤꯅꯕꯤꯅꯅꯕ ꯌꯥꯏꯍꯦꯟꯕ ꯕ꯭ꯔꯍ꯭ꯃꯒꯤ ꯃꯥꯏꯀꯩꯗꯒꯤ ꯈꯨꯔꯨꯝꯖꯔꯤ꯫ ꯇꯥꯏꯅꯔꯛꯄꯗ ꯉꯁꯤꯒꯤ 13ꯁꯨꯕꯗ ꯑꯃꯨꯛ ꯂꯧꯈꯠꯆꯔꯤꯕꯁꯤꯅ ꯔꯥꯅꯤ ꯂꯩꯁꯥꯡꯊꯦꯝ꯫ ꯑꯩꯒꯤ ꯋꯥꯔꯤꯁꯤ ꯄꯨꯛꯅꯤꯡ ꯂꯧꯁꯤꯡ ꯌꯥꯝ ꯑꯣꯏꯖꯩ, ꯊꯥꯒꯠꯆꯔꯤ꯫ ꯅꯨꯡꯉꯥꯏꯖꯩ ꯔꯥꯅꯤ ꯂꯩꯁꯥꯡꯊꯦꯝ꯫ ꯑꯩꯈꯣꯏꯒꯤ ꯋꯥꯔꯤꯕꯨ ꯇꯥꯕꯤꯔꯕ ꯃꯇꯨꯡꯗ ꯄꯨꯛꯅꯤꯡ ꯂꯧꯁꯤꯡ ꯑꯣꯏ ꯍꯥꯏꯅ ꯇꯥꯛꯄꯤꯔꯛꯄ ꯑꯩꯈꯣꯏꯒꯤ ꯃꯥꯏꯀꯩꯗꯒꯤꯁꯨ ꯅꯨꯡꯉꯥꯏꯕ ꯑꯄꯦꯟꯕ ꯐꯣꯡꯗꯣꯛꯆꯔꯤ꯫ ꯊꯥꯒꯠꯄꯤꯔꯛꯄ ꯑꯩꯈꯣꯏꯒꯤ ꯃꯥꯏꯀꯩꯗꯒꯤ ꯊꯥꯒꯠꯆꯔꯤ꯫ ꯁ꯭ꯔꯤ ꯚꯒꯋꯥꯟꯅ ꯃꯪꯒꯣꯜ ꯑꯁꯤꯔꯕꯥꯗ ꯄꯤꯅꯕꯤꯕ ꯑꯣꯏꯁꯅꯨ ꯍꯥꯏꯗꯅ ꯃꯪꯒꯣꯜ ꯑꯁꯤꯔꯕꯥꯗꯁꯤ ꯃꯇꯪ ꯚꯒꯋꯥꯟꯒꯤ ꯆꯣꯔꯣꯟꯗ ꯅꯤꯖꯔꯤ꯫ ꯇꯥꯏꯅꯔꯛꯄꯗ ꯉꯁꯤꯒꯤ 14ꯁꯨꯕꯗ ꯑꯃꯨꯛ ꯂꯧꯈꯠꯆꯔꯤꯕꯁꯤꯅ ꯅꯤꯄꯥ ꯃꯆꯥ ꯁꯒꯣꯜꯁꯦꯝ꯫ ꯇꯥꯛꯄꯤꯌꯨ ꯅꯤꯄꯥ ꯃꯆꯥ, ꯀꯔꯤ ꯀꯔꯝꯕ ꯋꯥꯐꯝ? ꯍꯔꯦ ꯀ꯭ꯔꯤꯁꯅ, ꯑꯣꯖꯥꯕꯨ ꯈꯨꯔꯨꯝꯖꯔꯤ꯫ ꯍꯔꯦ ꯀ꯭ꯔꯤꯁꯅ, ꯑꯩꯈꯣꯏꯒꯤ ꯃꯥꯏꯀꯩꯗꯒꯤ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯋꯥꯍꯪ ꯑꯃ ꯍꯪꯖꯔꯤ, ꯇꯥꯛꯄꯤꯌꯨ, ꯀꯔꯤ ꯀꯔꯝꯕ ꯋꯥꯐꯝ? ꯃꯗꯨꯗꯤ ꯑꯩꯈꯣꯏꯅ ꯑꯉꯥꯡ ꯑꯣꯏꯔꯤꯉꯩ ꯃꯇꯝꯅ 1980 ꯑꯁꯤꯋꯥꯏꯗ ꯑꯩꯈꯣꯏꯒꯤ ꯕꯥꯖꯤꯅ ꯑꯌꯨꯛꯀꯤ ꯆꯥꯛꯂꯦꯟꯒꯤ ꯃꯃꯥꯡꯗ ꯏꯁꯤꯡ ꯆꯥꯏꯊꯔꯕ ꯃꯇꯨꯡꯗ ꯇꯨꯂꯁꯤ ꯈꯨꯔꯨꯝꯕ, ꯆꯟꯗꯣꯟ ꯊꯤꯟꯕ ꯑꯃꯁꯨꯡ ꯁꯄꯥ ꯅꯝꯕꯒꯤ ꯃꯃꯥꯡꯗ ꯏꯁꯣꯔ ꯈꯨꯔꯨꯝꯕꯗ ꯂꯥꯏꯁꯣꯟ ꯑꯃ ꯍꯥꯏ, ꯃꯗꯨꯗꯤ "ꯍꯔꯦ ꯀ꯭ꯔꯤꯁꯅ, ꯍꯔꯦ ꯀ꯭ꯔꯤꯁꯅ, ꯍꯔꯦ ꯔꯥꯃ, ꯍꯔꯦ ꯔꯥꯃ, ꯔꯥꯃ ꯔꯥꯃ, ꯍꯔꯦ ꯍꯔꯦ" ꯍꯥꯏꯔꯤꯕꯁꯤꯗ ꯑꯋꯥꯠꯄ ꯅꯠꯇ꯭ꯔꯒ ꯑꯁꯣꯏꯕ ꯋꯥꯍꯩ ꯌꯥꯎꯕ꯭ꯔꯥ? ꯌꯥꯎꯔꯒꯗꯤ ꯆꯨꯝꯅ ꯑꯃꯨꯛꯇ ꯇꯥꯛꯄꯤꯔꯛꯎ꯫ ꯅꯤꯄꯥ ꯃꯆꯥ ꯁꯒꯣꯜꯁꯦꯝ ꯊꯝꯕꯤꯔꯛꯂꯤꯕ ꯋꯥꯐꯝ ꯑꯁꯤ ꯅꯤꯄꯥ ꯃꯆꯥꯅꯁꯨ ꯁꯣꯏꯗꯅ ꯈꯪꯕꯤꯔꯝꯂꯒꯅꯤ ꯍꯥꯏꯅ ꯊꯝꯖꯔꯤ꯫ ꯍꯥꯏꯕꯗꯤ ꯑꯩꯈꯣꯏꯅ ꯗꯦꯕ ꯀꯔꯃ ꯁ꯭ꯔꯥꯙꯅꯆꯤꯡꯕ ꯆꯠꯄ ꯃꯇꯝꯗ ꯃꯥꯝꯗꯣꯞ ꯑꯗꯨꯒꯤ ꯌꯨꯝꯕꯤ ꯃꯈꯣꯡꯒꯤ ꯑꯀꯣꯏꯕꯗꯨꯗ ꯍꯥꯏꯔꯤꯕ ꯁꯣꯂꯣꯅꯥꯝ, ꯅꯥꯝ 16 ꯍꯥꯏꯔꯒꯁꯨ ꯈꯪꯅꯕ ꯅꯥꯝ ꯑꯁꯤ ꯏꯔꯒ ꯐꯤꯅ ꯐꯖꯅ ꯀꯣꯏꯁꯤꯜꯂꯒ ꯈꯥꯕ ꯃꯐꯝ ꯃꯌꯥꯝ ꯑꯃꯁꯨ ꯌꯥꯎꯏ꯫ ꯆꯨꯝꯃꯤ, ꯇꯥꯛꯄꯤꯈ꯭ꯔꯤꯕꯁꯤꯗ ꯍꯔꯦ ꯀ꯭ꯔꯤꯁꯅ, ꯍꯔꯦ ꯀ꯭ꯔꯤꯁꯅ ꯍꯥꯏꯅ ꯍꯥꯏꯔꯕ ꯃꯇꯨꯡꯗ ꯍꯔꯦ ꯔꯥꯃ, ꯍꯔꯦ ꯔꯥꯃ ꯍꯥꯏꯅ ꯍꯧꯈꯤꯕꯁꯤ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ ꯍꯥꯏꯕ ꯃꯌꯦꯛꯁꯤꯡ ꯑꯁꯤ ꯌꯥꯎꯔꯕ ꯃꯇꯨꯡꯗ ꯑꯃꯨꯛ ꯍꯔꯦ ꯔꯥꯃ, ꯍꯔꯦ ꯔꯥꯃ, ꯔꯥꯃ ꯔꯥꯃ, ꯍꯔꯦ ꯍꯔꯦ ꯍꯥꯏꯕ ꯃꯌꯦꯛ ꯑꯁꯤ ꯂꯥꯛꯀꯗꯧꯕꯅꯤ꯫ ꯃꯌꯦꯛ ꯈꯔ ꯋꯥꯠꯍꯧꯔꯦ ꯍꯥꯏꯖꯕ ꯇꯥꯏ꯫ ꯍꯣꯏ, ꯊꯝꯕꯤꯔꯛꯂꯤꯕ ꯋꯥꯐꯝ ꯑꯁꯤꯗ ꯈꯔꯒ ꯑꯃꯨꯛ ꯁꯟꯗꯣꯛꯅ ꯃꯄꯨꯡ ꯐꯥꯅ ꯁꯣꯜꯂꯤꯕ ꯅꯥꯝ, ꯍꯥꯏꯔꯤꯕ ꯁꯣꯂꯣꯅꯥꯝ ꯅꯥꯝ 16 ꯍꯥꯏꯔꯤꯕꯁꯤꯒꯤ ꯃꯇꯥꯡꯗ ꯈꯖꯤꯛꯇꯪꯒ ꯊꯝꯖꯔꯕꯗ, ꯍꯥꯏꯔꯤꯕ ꯁꯣꯂꯣꯅꯥꯝ ꯑꯁꯤꯗ ꯌꯥꯎꯔꯤꯕ ꯅꯥꯝ 16 ꯍꯥꯏꯔꯤꯅꯤ꯫ ꯅꯥꯝ 16 ꯍꯥꯏꯕꯁꯤꯗ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ ꯍꯥꯏꯕꯁꯤꯗ ꯃꯌꯦꯛ ꯅꯤꯄꯥꯟꯅꯤ ꯂꯩꯈ꯭ꯔꯤꯕꯁꯤ꯫ ꯑꯗꯨꯒ ꯍꯔꯦ ꯔꯥꯃ, ꯍꯔꯦ ꯔꯥꯃ, ꯔꯥꯃ ꯔꯥꯃ, ꯍꯔꯦ ꯍꯔꯦ ꯍꯥꯏꯕꯁꯤꯗ ꯅꯤꯄꯥꯜ ꯑꯃꯒ ꯅꯤꯄꯥꯜ ꯑꯅꯤ 16꯫ ꯃꯁꯤꯗ ꯁꯣꯂꯣꯅꯥꯝ ꯍꯥꯏꯗꯅ ꯅꯥꯝ 16 ꯍꯥꯏꯕꯗꯨ ꯑꯣꯏꯔꯤꯕꯅꯤ꯫ ꯑꯗꯨꯅ ꯉꯁꯥꯏꯒꯤ ꯍꯔꯦ ꯀ꯭ꯔꯤꯁꯅꯒꯤ ꯃꯇꯨꯡꯗꯨꯗ ꯀ꯭ꯔꯤꯁꯅ ꯀ꯭ꯔꯤꯁꯅ ꯍꯔꯦ ꯍꯔꯦ ꯍꯥꯏꯕꯗꯨ ꯌꯥꯎꯗ꯭ꯔꯒꯗꯤ ꯃꯌꯦꯛ 16 ꯍꯥꯏꯕꯗꯨ ꯁꯨꯗ꯭ꯔꯦ꯫ ꯑꯗꯨꯅ ꯃꯗꯨꯒꯤ ꯃꯌꯦꯛ 16, 16 ꯍꯥꯏꯕ ꯃꯌꯦꯛ ꯑꯁꯤꯅ ꯁꯣꯂꯣꯅꯥꯝꯁꯤ ꯊꯝꯕꯤꯔꯝꯂꯤꯕꯁꯤ ꯀꯔꯤꯒꯤꯅꯣ ꯍꯥꯏꯕꯗꯨ, ꯃꯌꯦꯛ 16 ꯑꯁꯤꯅ ꯃꯤꯑꯣꯏꯕꯒꯤ ꯍꯛꯆꯥꯡ ꯑꯁꯤ ꯁꯥꯒꯠꯂꯛꯄ ꯃꯇꯝꯗ ꯔꯁ ꯀꯂꯥ 16 ꯃꯆꯥꯛ 16ꯅ ꯁꯦꯝꯃꯒ ꯑꯣꯏꯈꯤꯕ ꯃꯤꯑꯣꯏꯕꯒꯤ ꯍꯛꯆꯥꯡꯅꯤ꯫ ꯑꯗꯨꯅ ꯃꯆꯥꯛ 16ꯅ ꯁꯦꯝꯈꯤꯕ ꯍꯛꯆꯥꯡꯁꯤꯅ ꯇꯧꯔꯛꯈꯤꯕ ꯄꯥꯞꯁꯤꯡ ꯑꯗꯣ ꯃꯗꯒꯤ ꯀꯣꯛꯆꯅꯕꯒꯤꯗꯃꯛꯅꯦ ꯅꯥꯝ ꯃꯌꯦꯛ 16 ꯊꯣꯛꯅ ꯊꯝꯕꯤꯔꯝꯂꯤꯕꯁꯤ꯫ ꯃꯌꯦꯛ ꯅꯥꯝꯗꯤ ꯑꯍꯨꯝ ꯈꯛꯇꯅꯤ, ꯍꯔꯦ, ꯀ꯭ꯔꯤꯁꯅ, ꯔꯥꯝ꯫ ꯍꯔꯦ ꯀ꯭ꯔꯤꯁꯅ ꯔꯥꯝ ꯍꯥꯏꯔꯤꯕ ꯑꯍꯨꯝ ꯑꯁꯤꯅ 16 ꯊꯣꯛꯅ ꯁꯟꯗꯣꯛꯇꯨꯅ ꯊꯝꯕꯤꯔꯝꯂꯤꯕꯁꯦ, ꯑꯩꯈꯣꯏꯒꯤ ꯍꯛꯆꯥꯡ ꯑꯁꯤ ꯁꯥꯒꯠꯂꯛꯄꯗ ꯀꯂꯥ 16, ꯃꯆꯥꯛ 16ꯅ ꯁꯦꯝꯈꯤꯕ ꯍꯛꯆꯥꯡ ꯑꯣꯏꯕꯅꯤꯅ, ꯃꯁꯤꯅ 16ꯇꯨꯗꯒꯤ ꯅꯥꯝ 16ꯁꯤ ꯁꯣꯜꯂꯕ ꯃꯇꯝꯗ ꯑꯩꯒꯤ ꯄꯥꯞꯁꯤꯡ ꯑꯗꯨ ꯀꯣꯛꯆꯅꯕꯒꯤꯗꯃꯛꯅꯤ꯫ ꯑꯩꯈꯣꯏꯅ ꯁꯣꯂꯣꯅꯥꯝ ꯍꯥꯏꯗꯅ 16 ꯁꯣꯜꯂꯨꯔꯤꯕꯁꯤ꯫ ꯑꯗꯨꯒ ꯉꯁꯥꯏꯒꯤ ꯁꯣꯜꯂꯤꯕ ꯅꯥꯝ ꯃꯌꯦꯛ ꯑꯍꯨꯝꯁꯤꯗ ꯑꯃꯨꯛ ꯌꯥꯎꯔꯤꯕ ꯅꯥꯝꯁꯤꯡꯁꯤ ꯀꯅꯥ ꯀꯅꯥꯅꯣꯅ ꯍꯥꯏꯔꯒꯗꯤ, ꯍꯔꯦ ꯍꯥꯏꯕ ꯃꯌꯦꯛ ꯑꯃ ꯁꯤꯖꯤꯟꯅꯔꯤꯕꯁꯤ ꯏꯁꯣꯔ ꯑꯣꯏꯒꯗꯧꯔꯤꯕꯅꯣꯅ ꯍꯥꯏꯔꯒꯗꯤ, ꯔꯥꯙꯥ ꯀꯧꯕꯤ ꯏꯕꯦꯝꯃꯒꯤ ꯃꯤꯡ ꯑꯣꯏꯅ ꯁꯤꯖꯤꯟꯅꯔꯤꯕꯅꯤ꯫ ꯀꯔꯤꯒꯤꯅꯣꯅ ꯍꯥꯏꯕꯗ, ꯔꯥꯙꯥ ꯏꯕꯦꯝꯃꯕꯨ ꯍꯔꯦ ꯍꯥꯏꯅ ꯀꯧꯔꯤꯕꯗꯤ, ꯉꯁꯥꯏ ꯁꯪꯁꯀ꯭ꯔꯤꯠꯀꯤ ꯍꯔꯥ ꯍꯥꯏꯕ ꯁꯕꯗꯗꯨ ꯃꯗꯨꯗꯒꯤ ꯂꯥꯛꯈꯤꯕꯅꯤ, ꯍꯔꯦ ꯍꯥꯏꯕꯁꯤ꯫ ꯍꯔꯥ ꯍꯥꯏꯕꯒꯤ ꯑꯔꯊꯗꯤ ꯆꯤꯡꯁꯤꯟꯕ, ꯍꯨꯕ ꯍꯥꯏꯕ꯫ ꯑꯗꯨꯅ ꯆꯤꯡꯁꯤꯟꯕ ꯍꯨꯕꯒꯤ ꯑꯔꯊꯗꯣ ꯔꯥꯙꯥꯁꯤꯅ ꯃꯇꯝ ꯆꯨꯞꯄꯗ ꯀ꯭ꯔꯤꯁꯅꯒꯤ ꯄꯨꯛꯅꯤꯡ ꯑꯃꯗꯤ ꯍꯛꯆꯥꯡꯁꯦ ꯏꯕꯦꯝꯃꯒꯤ ꯊꯃꯣꯏꯗ ꯍꯨꯗꯨꯅ ꯆꯤꯡꯁꯤꯜꯂꯒ ꯂꯦꯡꯗꯅ ꯊꯝꯕ ꯉꯝꯃꯦꯕ꯫ ꯑꯗꯨꯅꯅꯤ ꯔꯥꯙꯥꯒꯤ ꯁꯛꯇꯤ ꯃꯈꯜ ꯑꯍꯨꯝꯒꯤ ꯃꯅꯨꯡꯗ ꯂꯥꯙꯤꯅꯤ ꯍꯥꯏꯅ ꯀꯧꯕ ꯁꯛꯇꯤꯗꯣ ꯏꯕꯦꯝꯃꯗ ꯂꯩ꯫ ꯖꯒꯠꯁꯤꯗ ꯂꯩꯔꯤꯕꯁꯤ ꯁꯛꯇꯤ ꯃꯈꯜ ꯑꯍꯨꯝ꯫ ꯀꯔꯤ ꯀꯔꯤ ꯁꯛꯇꯤꯅꯣ ꯍꯥꯏꯗ, ꯁꯝꯕꯤꯠ ꯁꯛꯇꯤ, ꯁꯟꯙꯤꯅꯤ ꯁꯛꯇꯤ, ꯂꯥꯙꯤꯅꯤ ꯁꯛꯇꯤ꯫ ꯍꯥꯏꯔꯤꯕ ꯁꯛꯇꯤ ꯃꯈꯜ ꯑꯍꯨꯝꯁꯤꯒꯤ ꯃꯅꯨꯡꯗ ꯁꯝꯕꯤꯠ ꯁꯛꯇꯤꯒ ꯁꯟꯙꯤꯅꯤ ꯁꯛꯇꯤꯒ ꯑꯅꯤꯁꯤꯗꯤ ꯖꯒꯠ ꯖꯤꯕ, ꯃꯤ, ꯂꯥꯏ ꯑꯇꯩꯗꯁꯨ ꯈꯔ ꯈꯔ ꯂꯣꯏꯅ ꯂꯩꯕ ꯉꯝꯃꯤ꯫ ꯂꯥꯙꯤꯅꯤ ꯍꯥꯏꯅ ꯀꯧꯕ ꯁꯛꯇꯤ ꯑꯁꯤꯗꯤ ꯔꯥꯙꯥ ꯅꯠꯇꯅ ꯀꯅꯥꯝꯇꯅ ꯐꯪꯕ ꯉꯝꯗꯕ ꯑꯋꯥꯡꯕ ꯊꯥꯛꯀꯤ ꯑꯗꯨꯒꯨꯝꯕ ꯁꯛꯇꯤꯅꯤ꯫ ꯑꯗꯨꯅꯅꯤ ꯏꯕꯦꯝꯃꯅ ꯕ꯭ꯔꯖ ꯕ꯭ꯔꯤꯟꯗꯥꯕꯟꯒꯤ ꯂꯤꯂꯥꯗ ꯃꯍꯥꯚꯥꯕ ꯍꯥꯏꯕ ꯔꯥꯒ ꯗꯦꯁ ꯌꯧꯕ ꯉꯝꯈ꯭ꯔꯤꯕꯁꯤ꯫ ꯑꯗꯨꯅ ꯏꯕꯦꯝꯃꯒꯤ ꯋꯥꯡꯂꯕ ꯒꯨꯟꯗꯨꯅ ꯃꯔꯝ ꯑꯣꯏꯗꯨꯅ ꯏꯕꯨꯡꯉꯣꯕꯨ ꯃꯇꯝ ꯆꯨꯞꯄꯒꯤ ꯑꯣꯏꯅ ꯏꯕꯦꯝꯃꯒꯤ ꯊꯃꯣꯏꯅꯨꯡꯗ ꯈꯣꯡꯐꯝ ꯑꯃꯠꯇꯁꯨ ꯂꯦꯡꯍꯟꯗꯅ ꯆꯤꯡꯁꯤꯜꯂꯒ ꯍꯨꯔꯒ ꯊꯝꯕ ꯉꯝꯃꯤ꯫ ꯑꯗꯨꯅ ꯃꯔꯝ ꯑꯣꯏꯗꯅ ꯉꯁꯥꯏꯒꯤ ꯍꯔꯥ ꯍꯥꯏꯕ ꯁꯪꯁꯀ꯭ꯔꯤꯠꯀꯤ ꯁꯕꯗꯗꯣ ꯔꯥꯙꯥꯅ ꯏꯁꯇ꯭ꯔꯤꯂꯤꯡꯒꯒꯤ ꯚꯥꯞꯇ ꯀꯧꯔꯛꯄ ꯃꯤꯡ ꯑꯣꯏꯕꯗꯒꯤ ꯍꯔꯥ ꯁꯕꯗꯗꯨꯅ ꯍꯔꯦ ꯍꯥꯏꯅ ꯁꯝꯕꯣꯙꯟ ꯀꯧꯕ꯫ ꯃꯇꯥꯡꯁꯤꯗ ꯑꯃꯨꯛ ꯈꯟꯅꯕ ꯌꯥꯕ ꯋꯥꯐꯝꯗꯤ, ꯍꯔꯥ ꯁꯕꯗꯗꯨꯅ ꯍꯔꯦ ꯍꯥꯏꯅ ꯀꯧꯔꯤꯕꯁꯤ ꯔꯥꯙꯥꯅ ꯏꯁꯇ꯭ꯔꯤꯂꯤꯡꯒ ꯑꯣꯏꯕꯅꯤꯅ, ꯍꯥꯏꯕꯗꯤ ꯅꯨꯄꯤ ꯑꯣꯏꯕꯅꯤꯅ, ꯍꯔꯥꯅ ꯍꯔꯦ ꯑꯣꯟꯕꯅꯤ ꯍꯥꯏꯗ꯭ꯔꯗꯅ, ꯔꯥꯙꯥꯅ ꯏꯁꯇ꯭ꯔꯤꯂꯤꯡꯒꯒꯤ ꯚꯥꯞꯇ ꯀꯧꯕ ꯃꯤꯡꯒꯧ ꯑꯣꯏꯕꯅ ꯍꯥꯏꯅ ꯈꯔ ꯀꯣꯏꯊꯣꯛꯅ ꯍꯥꯏꯔꯨꯔꯤꯕꯁꯤ ꯀꯔꯤꯒꯤꯅꯣ ꯍꯥꯏꯗꯅ ꯑꯃꯨꯛ ꯆꯤꯡꯅꯕ ꯌꯥꯏ꯫ ꯃꯗꯨꯒꯤ ꯃꯔꯝꯗꯤ ꯑꯇꯩꯅ ꯅꯠꯇꯦ꯫ ꯔꯥꯙꯥ, ꯕꯦꯗꯅ ꯀꯔꯤ ꯍꯥꯏꯔꯤ? ꯔꯥꯙꯥꯗꯤ ꯅꯥ ꯁ꯭ꯇ꯭ꯔꯤ ꯅꯥ ꯆꯟꯗꯣ ꯅꯥ ꯄꯨꯃꯥꯟ ꯅꯥ ꯖꯟꯇꯨ꯫ ꯔꯥꯙꯥꯗꯤ ꯅꯨꯄꯤꯁꯨ ꯅꯠꯇꯦ, ꯅꯤꯄꯥꯁꯨ ꯅꯠꯇꯦ, ꯅꯄꯨꯡꯁꯛꯁꯨ ꯅꯠꯇꯦ, ꯀꯔꯤꯒꯨꯝꯕ ꯑꯝꯇ ꯅꯠꯇꯦ꯫ ꯔꯥꯙꯥ ꯀꯅꯥꯅꯣ? ꯁ꯭ꯔꯤ ꯀ꯭ꯔꯤꯁꯅ ꯄ꯭ꯔꯦꯃꯃꯌꯤ꯫ ꯁ꯭ꯔꯤ ꯀ꯭ꯔꯤꯁꯅꯕꯨ ꯅꯨꯡꯁꯤꯕ ꯇꯝꯕꯤꯅꯅꯕ ꯑꯗꯨꯒꯨꯝꯕ ꯃꯨꯔꯇꯤꯃꯥ ꯑꯃꯅꯤ꯫ ꯑꯗꯨꯅꯅꯤ ꯔꯥꯙꯥꯕꯨ ꯅꯨꯄꯤꯅꯤ ꯍꯥꯏꯅꯁꯨ ꯕꯦꯗꯅ ꯊꯝꯗꯦ, ꯅꯤꯄꯥꯅꯤ ꯍꯥꯏꯅꯁꯨ ꯊꯝꯗꯦ꯫ ꯑꯗꯨꯅ ꯃꯔꯝ ꯑꯣꯏꯗꯅ ꯃꯥꯒꯤ ꯋꯥꯍꯩꯗꯨꯗ ꯔꯥꯙꯥꯅ ꯏꯁꯇ꯭ꯔꯤꯂꯤꯡꯒꯒꯤ ꯚꯥꯞꯇ ꯀꯧꯕ ꯃꯤꯡꯒꯧ ꯑꯣꯏꯕꯅ ꯍꯥꯏꯗꯅ ꯁꯟꯗꯣꯛꯑꯒ ꯍꯥꯏꯔꯨꯔꯤ꯫ ꯑꯃꯨꯛ ꯃꯁꯤꯗ ꯆꯤꯡꯅꯕ ꯌꯥꯕ ꯋꯥꯐꯝ ꯑꯃꯁꯨ ꯑꯃꯨꯛ ꯊꯣꯛꯂꯛꯄ ꯌꯥꯏ꯫ ꯑꯗꯨ ꯑꯣꯏꯔꯒꯗꯤ ꯔꯥꯙꯥꯗꯨꯅ ꯅꯨꯄꯤꯁꯨ ꯅꯠꯇꯕ, ꯅꯤꯄꯥꯁꯨ ꯅꯠꯇꯕ, ꯅꯄꯨꯡꯁꯛꯁꯨ ꯅꯠꯇꯕ, ꯀ꯭ꯔꯤꯁꯅ ꯅꯨꯡꯁꯤꯕ ꯇꯝꯕꯤꯅꯕ ꯃꯨꯔꯇꯤꯃꯥ ꯑꯃ ꯑꯣꯏꯔꯒꯗꯤ, ꯃꯥꯗꯨ ꯅꯨꯄꯤꯒꯤ ꯁꯛꯇꯝ ꯑꯃꯒꯨꯝ ꯃꯄꯥꯟꯗ ꯌꯦꯡꯕ ꯃꯤꯠꯃꯥꯡꯗ ꯎꯍꯜꯂꯤꯕꯁꯤ ꯅꯤꯄꯥ ꯑꯣꯏꯅ ꯎꯍꯟꯕꯗꯤ ꯌꯥꯗꯕ꯭ꯔꯥ? ꯍꯪꯅꯤꯡꯕ ꯌꯥꯏ ꯋꯥꯍꯪ ꯑꯃ꯫ ꯌꯥꯗꯦ꯫ ꯀꯔꯤꯒꯤꯅꯣ ꯑꯗꯨꯗꯤ? ꯀ꯭ꯔꯤꯁꯅꯅ ꯅꯨꯡꯁꯤꯕ ꯇꯝꯕꯤꯅꯕ ꯄꯣꯠꯁꯛ ꯑꯣꯏꯅ ꯄꯨꯊꯣꯛꯄ ꯍꯥꯏꯕꯁꯤꯗ ꯑꯥꯔꯊ ꯂꯩꯅꯅꯦ ꯔꯥꯙꯥꯕꯨ ꯅꯨꯄꯤ ꯑꯃꯒꯨꯝ ꯄꯨꯊꯣꯛꯏꯕꯁꯦ꯫ ꯃꯔꯝꯗꯤ ꯀꯔꯤꯒꯤꯅꯣꯅ ꯍꯥꯏꯕꯗ, ꯖꯒꯠꯁꯤꯗ ꯂꯩꯔꯤꯕ ꯅꯨꯡꯁꯤꯕꯒꯤ ꯊꯥꯛ ꯃꯈꯜꯁꯤ ꯌꯥꯝꯈ꯭ꯔꯦ꯫ ꯁꯦ ꯃꯃꯥꯒ ꯃꯆꯥꯒ ꯅꯨꯡꯁꯤꯅꯕ ꯕꯥꯠꯁꯂ ꯄ꯭ꯔꯦꯝ, ꯃꯔꯨꯞ ꯑꯅꯤ ꯅꯨꯡꯁꯤꯅꯕ ꯁꯈꯥ ꯄ꯭ꯔꯦꯝ, ꯃꯅꯥꯏꯅꯤ ꯍꯥꯏꯅ ꯅꯨꯡꯁꯤꯖꯕ ꯗꯥꯁ꯭ꯌ ꯄ꯭ꯔꯦꯝ, ꯁꯨꯝ ꯑꯣꯏꯗꯅ ꯅꯨꯡꯁꯤꯕꯒꯤ ꯊꯥꯛ ꯃꯈꯜ ꯑꯁꯤ ꯃꯌꯥꯝ ꯑꯃ ꯂꯩ ꯖꯒꯠꯁꯤꯗ꯫ ꯊꯥꯛ ꯑꯃꯒ ꯑꯃꯒꯁꯨ ꯈꯛ ꯃꯥꯟꯅꯗꯦ, ꯍꯥꯏꯕꯗꯤ ꯃꯃꯥꯒ ꯃꯆꯥꯒ ꯅꯨꯡꯁꯤꯅꯔꯤꯕꯒꯤ ꯃꯅꯨꯡꯁꯤꯗꯨꯒ ꯃꯔꯨꯞ ꯑꯅꯤ ꯅꯨꯡꯁꯤꯅꯔꯤꯕꯒꯤ ꯃꯅꯨꯡꯁꯤꯗꯨꯒ ꯃꯥꯟꯅꯕ ꯌꯥꯗꯦ꯫ ꯁꯦꯟꯖꯥꯎ ꯄꯥꯏꯕ ꯃꯍꯥꯖꯣꯟ ꯑꯃꯒꯤ ꯃꯈꯥꯗ ꯁꯤꯟꯃꯤ ꯑꯣꯏꯅ ꯊꯕꯛ ꯇꯧꯔꯤꯕ ꯃꯥꯒꯤ ꯁꯤꯟꯃꯤꯗꯨꯒ ꯃꯍꯥꯖꯣꯟꯒ ꯑꯅꯤꯒꯤ ꯃꯔꯛꯇ ꯂꯩꯅꯔꯤꯕ ꯅꯨꯡꯁꯤꯅꯕꯗꯨꯁꯨ ꯅꯨꯡꯁꯤꯅꯕ ꯑꯃꯅꯤ꯫ ꯃꯗꯨꯒꯤ ꯅꯨꯡꯁꯤꯅꯕꯗꯨꯒ ꯉꯁꯥꯏ ꯃꯊꯛꯇ ꯄꯤꯔꯤꯕ ꯅꯨꯡꯁꯤꯕꯗꯨꯒꯤ ꯊꯥꯛ ꯑꯗꯨꯒꯁꯨ ꯃꯥꯟꯅꯕ ꯉꯝꯗꯦ꯫ ꯁꯨꯝ ꯑꯣꯏꯗꯅ ꯃꯥꯟꯅꯗꯕ ꯅꯨꯡꯁꯤꯕ ꯃꯈꯜ ꯃꯌꯥꯝ ꯑꯃ ꯂꯩ꯫ ꯍꯥꯏꯔꯤꯕ ꯅꯨꯡꯁꯤꯕ ꯃꯌꯥꯝ ꯑꯗꯨꯒꯤ ꯃꯔꯛꯇ ꯁ꯭ꯔꯤꯡꯒꯥꯔ ꯔꯁꯒꯤ ꯄ꯭ꯔꯦꯝ, ꯀꯥꯟꯇꯥ ꯔꯁꯀꯤ ꯄ꯭ꯔꯦꯝ ꯍꯥꯏꯕꯁꯤꯒꯤ ꯄ꯭ꯔꯦꯝꯁꯤꯗꯗꯤ ꯑꯇꯩꯗꯒꯤ ꯄꯨꯝꯊꯣꯏ ꯊꯣꯏꯕ꯫ ꯍꯥꯏꯕꯗꯤ ꯃꯃꯥꯒ ꯃꯆꯥꯒ ꯅꯨꯡꯁꯤꯅꯕꯁꯤ ꯀꯔꯤꯒꯨꯝꯕꯗ ꯕꯦꯗꯁꯤꯡꯅ ꯑꯋꯥꯡꯕ ꯊꯥꯛꯀꯤ ꯅꯨꯡꯁꯤꯅꯕꯅꯤ ꯍꯥꯏ꯫ ꯑꯗꯨꯕꯨ ꯃꯗꯨꯅ ꯑꯔꯣꯏꯕ ꯅꯨꯡꯁꯤꯕꯒꯤ ꯊꯥꯛ ꯑꯗꯨ ꯑꯣꯏꯔꯕ꯭ꯔꯥ ꯍꯥꯏꯅ ꯃꯨꯟꯅ ꯌꯦꯡꯉꯛꯄ ꯀꯥꯟꯗ ꯃꯗꯨꯃꯛꯅ ꯑꯔꯣꯏꯕꯗꯤ ꯑꯣꯏꯕ ꯉꯝꯗꯕ꯫ ꯍꯥꯏꯕꯗꯤ ꯃꯃꯥꯗꯨꯅ ꯃꯆꯥ ꯅꯨꯡꯁꯤꯔꯦꯅ ꯅꯨꯡꯁꯤꯔꯤꯕꯗꯣ ꯃꯆꯥꯗꯨ ꯀꯔꯤꯒꯨꯝꯕ ꯁꯤꯕ ꯃꯇꯝꯗꯨꯗ ꯃꯃꯥꯗꯨ ꯃꯆꯥꯒꯤ ꯇꯨꯡ ꯏꯜꯂꯒ ꯁꯤꯕ ꯉꯝꯗꯦ꯫ ꯃꯆꯥꯗꯨꯅꯁꯨ ꯃꯃꯥ ꯅꯨꯡꯁꯤ ꯍꯥꯏꯕꯗꯣ ꯃꯃꯥ ꯁꯤꯕ ꯃꯇꯝꯗ ꯃꯆꯥꯗꯨꯅ ꯃꯃꯥꯒꯤ ꯇꯨꯡ ꯏꯜꯂꯒ ꯁꯤꯕ ꯉꯝꯗꯦ꯫ ꯀꯥꯟꯇꯥ ꯔꯁ, ꯃꯄꯨ ꯃꯅꯥꯏ ꯑꯣꯏꯕꯒꯤ, ꯒ꯭ꯔꯤꯍ ꯒ꯭ꯔꯤꯍꯤꯅꯤ ꯑꯣꯏꯕꯒꯤ ꯚꯥꯕꯀꯤ ꯅꯨꯡꯁꯤꯅꯕꯁꯤꯗꯗꯤ ꯂꯩꯅꯥꯗꯒꯤ ꯍꯦꯟꯅ ꯊꯣꯠꯂꯦ, ꯕꯖ꯭ꯔꯗꯒꯤ ꯍꯦꯟꯅ ꯀꯜꯂꯤ꯫ ꯑꯃꯅ ꯑꯃꯒꯤꯗꯃꯛ ꯊꯋꯥꯏ ꯐꯥꯎꯕ ꯊꯥꯗꯣꯛꯅꯕ ꯉꯝꯃꯤ꯫ ꯑꯗꯨꯒꯨꯝꯕ ꯑꯋꯥꯡꯕ ꯊꯥꯛꯀꯤ ꯅꯨꯡꯁꯤꯕ, ꯃꯇꯝꯗꯨꯗ ꯂꯩꯔꯤꯕ ꯅꯨꯡꯁꯤꯕꯗꯨꯗꯤ, ꯉꯁꯥꯏ ꯑꯇꯩ ꯑꯇꯩ ꯅꯨꯡꯁꯤꯕ ꯃꯈꯜꯁꯤꯡꯗꯨꯗꯗꯤ ꯑꯩꯒꯤ ꯂꯩꯖꯕ ꯊꯋꯥꯏ ꯍꯛꯆꯥꯡꯁꯦ ꯂꯣꯏꯅ ꯃꯐꯝꯗ ꯀꯠꯊꯣꯛꯄ ꯉꯝꯗꯦ꯫ ꯑꯗꯨꯕꯨ ꯀꯥꯟꯇꯥ ꯔꯁꯀꯤ ꯚꯥꯕꯁꯤꯗꯗꯤ ꯑꯩꯒꯤ ꯂꯩꯖꯕ ꯊꯋꯥꯏꯁꯨ ꯍꯛꯆꯥꯡꯁꯨ ꯃꯐꯝꯗ ꯂꯣꯏꯅ ꯀꯠꯊꯣꯛꯄ ꯉꯝꯃꯤ꯫ ꯑꯩꯅ ꯇꯧꯔꯤꯁꯤꯗ ꯄꯦꯟꯕꯤꯒꯦꯔꯥ ꯄꯦꯟꯕꯤꯔꯣꯏꯔꯥ ꯑꯩ ꯈꯪꯗꯦ꯫ ꯑꯩꯒꯤ ꯅꯪꯒꯤ ꯅꯐꯝꯗ ꯊꯋꯥꯏꯁꯨ ꯍꯛꯆꯥꯡꯁꯨ ꯄꯨꯟꯅ ꯀꯠꯊꯣꯛꯆꯔꯦ ꯍꯥꯏꯕꯒꯤ ꯑꯥꯠꯃ ꯅꯤꯕꯦꯗꯅꯝ, ꯄꯨꯝꯅꯃꯛ ꯀꯠꯄ ꯉꯝꯕꯒꯤ ꯑꯋꯥꯡꯕ ꯊꯥꯛꯀꯤ ꯅꯨꯡꯁꯤꯕꯗꯣ ꯀꯥꯟꯇꯥꯔꯁꯇ ꯂꯩꯕ꯫ ꯑꯗꯨꯅ ꯔꯥꯙꯥꯅ ꯑꯗꯨꯒꯨꯝꯅ ꯑꯩꯕꯨ ꯅꯤꯡꯕꯒꯨꯝ ꯅꯈꯣꯏ ꯄꯨꯝꯅꯃꯛꯁꯨ ꯀ꯭ꯔꯤꯁꯅ ꯑꯩꯕꯨ ꯅꯨꯡꯁꯤꯕ ꯇꯝꯃꯨ ꯍꯥꯏꯕꯒꯤ ꯅꯨꯡꯁꯤꯕ ꯇꯝꯕꯤꯅꯅꯕꯒꯤ ꯑꯋꯥꯡꯕ ꯊꯥꯛꯀꯤ ꯚꯥꯕ ꯑꯃꯈꯛ ꯔꯥꯙꯥꯕꯨ ꯅꯨꯄꯤ ꯑꯃꯒꯨꯝ ꯄꯨꯊꯣꯛꯏ꯫ ꯍꯥꯏꯔꯤꯕꯁꯤꯗ ꯈꯖꯤꯛꯇꯪꯒ ꯁꯝꯊꯖꯔꯝꯃꯕꯗ, ꯍꯥꯏꯔꯤꯕꯤ ꯔꯥꯙꯥꯅ ꯇꯠꯇꯅ ꯅꯤꯡꯉꯕꯅꯤꯅ ꯃꯕꯨꯡꯉꯣꯗ ꯂꯣꯏꯅ ꯀꯠꯊꯣꯛꯑꯒ ꯃꯥꯒꯤꯅꯤ ꯍꯥꯏꯕ ꯈꯥꯛꯇꯅ ꯅꯤꯡꯖꯕ ꯃꯇꯧꯗꯨꯅ ꯏꯕꯨꯡꯉꯣꯅ ꯔꯥꯙꯥꯇꯕꯨ ꯌꯦꯡꯗꯨꯅ ꯂꯩ ꯃꯇꯝ ꯆꯨꯞꯄꯗ꯫ ꯑꯗꯨꯅ ꯉꯁꯥꯏ ꯒꯣꯄꯤ ꯂꯩꯔꯤꯕꯤ ꯃꯌꯥꯝ ꯄꯨꯝꯅꯃꯛꯁꯤꯡ ꯑꯗꯨꯅ ꯊꯃꯣꯏꯗ ꯔꯥꯙꯥꯒꯤ ꯃꯇꯧꯕꯨ ꯎꯔꯒ ꯀꯜꯂꯛꯆꯕ, ꯃꯥꯒꯤꯇ ꯑꯣꯏꯅꯤꯡꯕ ꯀ꯭ꯔꯤꯁꯅꯗꯨ, ꯑꯗꯨꯕꯨ ꯑꯣꯏꯕꯗꯤ ꯉꯝꯗꯕ꯫ ꯀꯔꯤꯗꯒꯤ? ꯅꯨꯡꯄꯥꯜ ꯈꯥꯏꯕ ꯃꯈꯣꯏꯒꯤ ꯄꯨꯛꯅꯤꯡꯒꯤ ꯋꯥꯈꯜ꯫ ꯃꯗꯨꯅ ꯃꯔꯝ ꯑꯣꯏꯗꯅ ꯅꯣꯡꯃꯗꯤ ꯏꯕꯨꯡꯉꯣꯅ ꯃꯈꯣꯏꯅ ꯄꯥꯝꯗꯤ ꯄꯥꯝꯖꯔꯒ ꯌꯧꯁꯤꯟꯕ ꯉꯝꯗꯕ ꯃꯥꯒꯤ ꯅꯨꯡꯁꯤꯕꯗꯨ ꯇꯥꯛꯄꯤꯔꯒꯦꯗꯅ ꯖꯃꯨꯅꯥꯗ ꯏꯕꯦꯝꯃ ꯃꯌꯥꯝ ꯑꯗꯨꯅ ꯑꯁꯅꯥꯟ ꯑꯣꯏꯔꯒ ꯂꯩꯔꯤꯉꯩꯗ ꯒꯣꯄꯤ ꯃꯌꯥꯝꯒꯤ ꯐꯤꯖꯦꯠ ꯄꯨꯝꯅꯃꯛꯁꯤꯡ ꯑꯗꯨ ꯏꯕꯨꯡꯉꯣꯅ ꯂꯧꯈꯠꯂꯒ ꯎꯄꯥꯜ ꯃꯊꯛꯇ ꯊꯦꯠꯈ꯭ꯔꯦ꯫ ꯏꯕꯦꯝ ꯃꯌꯥꯝ ꯑꯗꯨꯅ ꯏꯁꯤꯡ ꯏꯔꯣꯟ ꯅꯨꯡ ꯑꯗꯨꯗꯒꯤ ꯐꯤꯗꯣ ꯄꯨꯈꯠꯂꯒ ꯎꯁꯥꯗ ꯊꯦꯠꯈ꯭ꯔꯕꯗ, "ꯐꯤ ꯂꯪꯊꯔꯛꯑꯣ꯫ ꯀꯔꯤꯒꯤꯅꯣ?" ꯏꯕꯨꯡꯉꯣꯅ, "ꯀꯥꯔꯛꯎ ꯂꯥꯎ, ꯐꯤꯁꯦ ꯂꯧꯔꯔꯣ ꯂꯥꯎ꯫" ꯏꯕꯦꯝ ꯃꯌꯥꯝꯗꯨꯅ ꯏꯁꯤꯡꯗꯒꯤ ꯀꯥꯕ ꯉꯝꯗ꯭ꯔꯗꯅ ꯂꯖꯖꯥ ꯚꯌ ꯏꯀꯥꯏꯕ ꯃꯌꯥꯝ ꯑꯗꯨꯅ ꯀꯥꯕ ꯉꯝꯗ꯭ꯔꯕꯗ ꯀ꯭ꯔꯤꯁꯅꯅ, "ꯀꯅꯥꯗꯅꯣ ꯅꯈꯣꯏꯅ ꯏꯀꯥꯏꯔꯤꯕ? ꯃꯨꯟꯅ ꯈꯜꯂꯨ, ꯅꯪꯒꯤ ꯏꯃꯥꯗꯨꯁꯨ ꯀ꯭ꯔꯤꯁꯅ ꯑꯩꯅ ꯁꯦꯝꯕꯅꯤ, ꯅꯪꯒꯤ ꯏꯄꯥꯗꯨꯁꯨ ꯀ꯭ꯔꯤꯁꯅ ꯑꯩꯅ ꯁꯦꯝꯕꯅꯤ, ꯅꯪꯒꯤ ꯅꯄꯨꯗꯨꯁꯨ, ꯅꯕꯦꯟꯗꯨꯁꯨ, ꯅꯪꯒꯤ ꯍꯛꯆꯥꯡꯗꯨꯁꯨ, ꯅꯪꯒꯤ ꯊꯋꯥꯏꯗꯨꯁꯨ, ꯄꯨꯝꯅꯃꯛ ꯖꯒꯠ ꯑꯩꯅ ꯁꯦꯝꯕꯅꯤ꯫ ꯄꯨꯝꯅꯃꯛꯀꯤ ꯃꯄꯨ ꯑꯣꯏꯕ ꯑꯩꯒꯤ ꯏꯐꯝꯗ ꯀꯅꯥꯗꯅꯣ ꯅꯪꯅ ꯏꯀꯥꯏꯔꯤꯕ? ꯅꯪꯅ ꯍꯧꯖꯤꯛ ꯑꯍꯤꯡꯕꯅꯤ, ꯑꯁꯪꯕꯅꯤ, ꯁꯤꯗꯕꯅꯤ ꯍꯥꯏꯅ ꯂꯩꯔꯤꯕꯗꯣ ꯀ꯭ꯔꯤꯁꯅ ꯑꯩꯅꯤ꯫ ꯀꯥꯟꯇꯤꯅ ꯅꯪꯒꯤ ꯑꯪꯒꯗꯨꯗ ꯂꯦꯡꯗꯅ ꯂꯩꯕꯤꯕꯗꯒꯤ ꯅꯪ ꯑꯍꯤꯡꯕ ꯑꯣꯏꯔꯤꯕꯅꯤꯅꯦꯍꯦ꯫ ꯃꯄꯨ ꯑꯣꯏꯕ ꯑꯩꯉꯣꯟꯗ ꯀꯔꯤꯅꯣ ꯅꯈꯣꯏꯅ ꯏꯀꯥꯏꯔꯤꯕꯗꯨ? ꯂꯥꯎ ꯀꯥꯔꯛꯑꯣ꯫" ꯏꯕꯨꯡꯉꯣꯒꯤ ꯑꯗꯨꯒꯨꯝꯕ ꯔꯁꯤꯛ ꯑꯣꯏꯕ ꯋꯥꯍꯩ ꯑꯗꯨ ꯇꯥꯔꯕꯗꯤ ꯏꯕꯦꯝꯃ ꯄꯨꯝꯅꯃꯛ ꯑꯗꯣ ꯏꯀꯥꯏꯕ ꯑꯀꯤꯕ ꯄꯨꯝꯅꯃꯛ ꯊꯥꯗꯣꯛꯇꯅ ꯀꯥꯔꯛꯈꯤ꯫ ꯃꯗꯨꯗ ꯄꯦꯟꯕꯤꯔꯕ ꯏꯕꯨꯡꯉꯣꯅ ꯒꯣꯄꯤ ꯄꯨꯝꯅꯃꯛꯅ ꯇꯠꯇꯅ ꯔꯥꯙꯥꯒꯤ ꯃꯐꯝꯗ ꯀꯜꯂꯛꯆꯕ, ꯔꯥꯙꯥꯅ ꯃꯕꯨꯡꯉꯣꯕꯨ ꯃꯥꯇꯒꯤ ꯑꯣꯏꯖꯕ ꯑꯗꯨꯒꯨꯝꯅ ꯃꯈꯣꯏꯁꯨ ꯄꯥꯝꯖꯕꯗꯣ ꯏꯕꯨꯡꯉꯣꯅ ꯄꯦꯟꯕꯤꯔꯗꯅ ꯒꯣꯄꯤ ꯄꯨꯝꯅꯃꯛꯀꯤ ꯌꯨꯝꯊꯣꯡ ꯌꯨꯝꯊꯣꯡ ꯈꯨꯗꯤꯡꯃꯛꯇ ꯒꯣꯄꯤ ꯑꯃ ꯀ꯭ꯔꯤꯁꯅ ꯑꯃ, ꯒꯣꯄꯤ ꯑꯃ ꯀ꯭ꯔꯤꯁꯅ ꯑꯃ, ꯃꯐꯝ ꯃꯇꯝ ꯆꯨꯞꯄꯗ ꯀ꯭ꯔꯤꯁꯅ ꯑꯃꯃꯝ ꯂꯣꯏꯅ ꯄꯤꯈꯤ꯫ ꯑꯗꯨꯕꯨꯅꯤ ꯕ꯭ꯔꯖ ꯕ꯭ꯔꯤꯟꯗꯥꯕꯟꯗ ꯑꯦꯀꯣ ꯒꯣꯄꯤ ꯍꯥꯏꯗꯅ ꯄꯤꯈ꯭ꯔꯤꯕꯁꯤ꯫ ꯏꯕꯨꯡꯉꯣꯗꯤ ꯀꯅꯥꯝꯇꯒ ꯁꯪꯒ ꯇꯧꯕ ꯅꯠꯇꯦ꯫ ꯄꯥꯝꯖꯕ ꯖꯤꯕꯗꯣ ꯃꯥꯒꯤ ꯃꯐꯝ ꯑꯗꯨꯗ ꯃꯪꯒꯣꯜ ꯗꯌꯥꯅ ꯏꯕꯨꯡꯉꯣꯅ ꯄꯤꯕꯤꯈꯤꯕꯗꯤ꯫ ꯑꯗꯨꯅ ꯍꯥꯏꯔꯤꯕ ꯚꯒꯋꯥꯟ ꯁ꯭ꯔꯤ ꯀ꯭ꯔꯤꯁꯅꯕꯨ ꯊꯃꯣꯏꯅꯨꯡꯗ ꯇꯠꯇꯅ ꯄꯨꯔꯤꯕꯤ ꯑꯗꯨꯒꯨꯝꯕꯤ ꯔꯥꯙꯥꯗꯣ, ꯃꯗꯨꯕꯨ ꯑꯩꯈꯣꯏꯅ ꯔꯥꯙꯥ ꯍꯥꯏꯅ ꯀꯧꯕꯗꯒꯤꯗꯤ, ꯔꯥꯙꯥ ꯍꯥꯏꯅ ꯀꯧꯕ ꯃꯇꯝꯗ ꯔꯥꯙꯥ ꯃꯇꯣꯝ ꯄꯦꯟꯕ, ꯍꯔꯤ ꯍꯥꯏꯅ ꯀꯧꯔꯛꯄ ꯃꯇꯝꯗ ꯔꯥꯙꯥꯅꯁꯨ ꯄꯦꯜꯂꯤ, ꯀ꯭ꯔꯤꯁꯅꯅꯁꯨ ꯄꯦꯟꯗꯧꯔꯤ꯫ ꯀꯔꯝꯅ? ꯔꯥꯙꯥꯅ ꯈꯜꯂꯦ, "ꯑꯣ, ꯑꯩꯒꯤ ꯏꯃꯤꯡꯗꯤ ꯀꯧꯗ꯭ꯔꯗꯅ, ꯑꯩꯅ ꯇꯠꯇꯅ ꯅꯤꯡꯖꯔꯤꯕ ꯑꯩꯒꯤ ꯏꯕꯨꯡꯉꯣ ꯀ꯭ꯔꯤꯁꯅꯕꯨ ꯑꯩꯒꯤ ꯊꯃꯣꯏꯗ ꯄꯨꯕꯤ ꯍꯥꯏꯅ ꯀꯧꯕꯤꯔꯛꯑꯦꯗꯅ" ꯃꯥꯅ ꯇꯧꯖꯔꯤꯕ ꯍꯤꯔꯝ ꯑꯗꯣ ꯈꯪꯅ ꯀꯧꯔꯛꯑꯦꯅ ꯔꯥꯙꯥꯅ ꯄꯦꯜꯂꯤ꯫ ꯑꯃꯔꯣꯝꯗ ꯀ꯭ꯔꯤꯁꯅꯅꯁꯨ ꯄꯦꯜꯂꯤ꯫ ꯀꯔꯝ ꯄꯦꯜꯂꯤ? ꯀ꯭ꯔꯤꯁꯅꯅꯁꯨ ꯔꯥꯙꯥꯗꯣ ꯌꯦꯡꯗꯨꯅꯇ ꯉꯥꯛ ꯂꯩꯌꯦ, ꯃꯥꯕꯨ ꯇꯠꯇꯅ ꯅꯤꯡꯉꯕꯅꯤꯅ꯫ ꯔꯥꯙꯥ ꯀꯧꯕ ꯃꯇꯝꯗ ꯀ꯭ꯔꯤꯁꯅꯕꯨ ꯊꯃꯣꯏꯗ ꯄꯨꯕꯤ ꯍꯥꯏꯅ ꯀꯧꯔꯛꯄꯗꯨꯗ ꯀ꯭ꯔꯤꯁꯅꯅ, "ꯑꯣ, ꯑꯩꯒꯤ ꯔꯥꯙꯥ ꯀꯧꯕꯗ ꯔꯥꯙꯥ ꯈꯛ ꯅꯠꯇꯅ ꯑꯩꯕꯨꯁꯨ ꯌꯥꯎꯅ ꯀꯧꯕꯤꯔꯛꯑꯦꯗꯀꯣ" ꯍꯥꯏꯗꯅ ꯏꯕꯨꯡꯉꯣꯅ ꯄꯦꯜꯂꯤ꯫ ꯑꯗꯨꯅ ꯔꯥꯙꯥ ꯀ꯭ꯔꯤꯁꯅ ꯖꯨꯒꯣꯜ ꯀꯩꯁꯣꯔꯅ ꯄꯨꯟꯅ ꯄꯦꯟꯕꯤꯅꯅꯕ ꯅꯥꯝ ꯑꯣꯏꯔꯛꯑꯦ, ꯍꯔꯦ ꯍꯥꯏꯕ ꯅꯥꯝ ꯑꯁꯤ꯫ ꯑꯗꯨꯒ ꯇꯥꯏꯅꯕꯗ ꯌꯥꯎꯔꯤꯕ ꯀ꯭ꯔꯤꯁꯅ ꯍꯥꯏꯕ ꯅꯥꯝ ꯑꯁꯤꯅ ꯚꯒꯋꯥꯟ ꯁ꯭ꯔꯤ ꯀ꯭ꯔꯤꯁꯅ ꯏꯕꯨꯡꯉꯣ ꯃꯥꯒꯤ ꯅꯥꯝꯅꯤ꯫ ꯑꯔꯣꯏꯕꯗ ꯌꯥꯎꯔꯤꯕ ꯁꯣꯂꯣꯅꯥꯝꯒꯤ ꯔꯥꯝ ꯍꯥꯏꯕ ꯅꯥꯝ ꯑꯁꯤꯅ ꯃꯁꯤꯗ ꯀꯅꯥꯒꯨꯝꯕꯒꯤ ꯄꯨꯛꯅꯤꯡꯗ ꯇ꯭ꯔꯦꯇꯥꯒꯤ ꯔꯥꯝ ꯑꯣꯏꯔꯕꯣꯏ ꯅꯤꯡꯏ, ꯀꯅꯥꯅ ꯀ꯭ꯔꯤꯁꯅꯒ 28ꯁꯨꯕ ꯗ꯭ꯋꯥꯄꯨꯔꯗ ꯂꯤꯂꯥ ꯁꯥꯟꯅꯃꯤꯟꯅꯔꯤꯕ ꯍꯂꯙꯔ ꯁꯪꯀꯔ ꯁꯣꯟ ꯕꯂꯔꯥꯝꯗꯨ ꯑꯣꯏꯔꯕꯣꯏ ꯅꯤꯡꯏ, ꯀꯅꯥꯅ ꯒꯨꯔꯨ ꯄꯔꯁꯨꯔꯥꯝꯂ, ꯀꯅꯥꯅ ꯑꯥꯠꯃꯥ ꯔꯥꯝꯂ ꯍꯥꯏꯅ ꯇꯣꯉꯥꯟ ꯇꯣꯉꯥꯟꯕ ꯚꯥꯞꯇ ꯈꯜꯂꯤ꯫ ꯑꯗꯨꯕꯨ ꯃꯗꯨꯒꯤ ꯔꯥꯝꯗꯨ ꯑꯃꯠꯇ ꯅꯠꯇꯦ꯫ ꯍꯟꯗꯛ ꯌꯥꯎꯔꯤꯕ ꯆꯣꯂꯣꯅꯥꯝꯒꯤ ꯔꯥꯝ ꯑꯁꯤꯗꯤ ꯔꯥꯙꯥ ꯀ꯭ꯔꯤꯁꯅ ꯏꯕꯨꯡꯉꯣ ꯏꯕꯦꯝꯃ ꯑꯅꯤꯕꯨ ꯇꯠꯇꯅ ꯅꯨꯡꯁꯤꯖꯔꯨꯔꯕ ꯃꯐꯝꯗ ꯑꯥꯠꯃꯥ ꯀꯠꯂꯨꯔꯕ ꯃꯤ ꯃꯍꯥꯛ ꯑꯗꯣ, ꯃꯗꯨꯒꯤ ꯃꯐꯝꯗ ꯏꯕꯨꯡꯉꯣ ꯏꯕꯦꯝꯃ ꯑꯅꯤꯅ ꯂꯣꯏꯅꯥꯏꯗꯕ ꯅꯨꯡꯉꯥꯏꯕꯗꯨ ꯄꯤꯕꯤꯕ ꯍꯥꯏꯕ꯫ ꯑꯩꯅꯤ ꯑꯣ ꯔꯥꯝ, ꯑꯇꯣꯞꯄ ꯔꯥꯝ ꯑꯃꯠꯇꯒꯤ ꯅꯥꯝ ꯅꯠꯇꯦ꯫ ꯑꯗꯨꯅ ꯍꯥꯏꯔꯤꯕ ꯆꯣꯂꯣꯅꯥꯝ ꯑꯁꯤ ꯚꯒꯋꯥꯟꯒꯤ ꯇꯠꯅꯥꯝꯅꯤ꯫ ꯆꯠꯂꯤꯕ ꯀꯂꯤ ꯖꯨꯒ ꯑꯁꯤꯒꯤꯁꯨ ꯑꯊꯣꯏꯕ ꯅꯥꯝ ꯑꯣꯏꯔꯒ ꯇꯥꯔꯛ ꯕ꯭ꯔꯍ꯭ꯃꯅꯥꯝ ꯅꯠꯇ꯭ꯔꯒꯅ ꯃꯍꯥꯃꯟꯇ꯭ꯔ ꯑꯣꯏꯔꯒ ꯂꯩꯕ ꯑꯗꯨꯒꯨꯝꯕ ꯅꯥꯝ ꯑꯣꯏꯕꯅ, ꯌꯨꯝꯒꯤ ꯕꯥꯖꯤꯅ ꯃꯇꯝ ꯑꯃ ꯁꯣꯟꯖꯔꯝꯃꯦꯅ ꯍꯥꯏꯔꯤꯕꯗꯨ ꯆꯨꯝꯃꯤ꯫ ꯑꯊꯣꯏꯕ ꯚꯒꯋꯥꯟꯒꯤ ꯅꯥꯝꯅꯤ꯫ ꯃꯌꯦꯛ ꯄꯗ ꯀꯔꯤꯒꯨꯝꯕꯗ ꯚꯔꯝ ꯑꯣꯏꯕꯗꯒꯤ ꯆꯤꯠꯊꯕ ꯑꯣꯏꯔꯝꯕꯁꯨ ꯌꯥꯏ꯫ ꯃꯔꯝ ꯑꯗꯨꯅ ꯃꯁꯤꯒꯤ ꯃꯇꯥꯡꯗ ꯇꯁꯦꯡꯅ ꯂꯥꯏꯔꯤꯛꯇ ꯂꯩꯔꯤꯕ ꯃꯌꯦꯛ ꯑꯗꯨ ꯅꯤꯄꯥ ꯃꯆꯥ ꯁꯒꯣꯜꯁꯦꯝꯒꯤ ꯃꯐꯝꯗ ꯊꯝꯖꯔꯤ, ꯊꯥꯒꯠꯆꯔꯤ ꯋꯥꯍꯪ ꯄꯨꯈꯠꯄꯤꯔꯛꯄꯁꯤꯒꯤꯗꯃꯛ꯫ ꯇꯥꯏꯅꯔꯛꯄꯗ ꯉꯁꯤꯒꯤ 15ꯁꯨꯕꯗ ꯑꯃꯨꯛ ꯂꯧꯈꯠꯆꯔꯤꯕꯁꯤꯅ ꯕꯤꯔꯂꯥꯖ ꯖꯦꯠ꯫ ꯑꯣꯖꯥ, ꯌꯥꯝ ꯅꯨꯡꯉꯥꯏꯖꯩ꯫ ꯇꯥꯛꯄꯤꯌꯨ, ꯀꯔꯤ ꯀꯔꯝꯕ ꯋꯥꯐꯝꯗ ꯑꯣꯏꯔꯕꯅꯣ ꯕꯤꯔꯂꯥ ꯖꯦꯠꯅ ꯅꯨꯡꯉꯥꯏꯕꯤꯅ ꯇꯥꯛꯄꯤꯔꯛꯂꯤꯕꯁꯤ? ꯑꯣꯖꯥ, ꯋꯥꯍꯪ ꯄꯥꯎꯈꯨꯝ ꯇꯥꯖꯕ ꯌꯥꯝ ꯅꯨꯡꯉꯥꯏꯖꯩ, ꯊꯥꯒꯠꯆꯔꯤ ꯑꯣꯖꯥꯕꯨ ꯍꯟꯅ ꯍꯟꯅ꯫ ꯅꯨꯡꯉꯥꯏꯖꯩ ꯕꯤꯔꯂꯥ ꯖꯦꯠ, ꯑꯩꯈꯣꯏꯒꯤ ꯊꯝꯖꯔꯤꯕ ꯋꯥꯔꯤꯒꯤ ꯆꯦꯅꯦꯜ ꯑꯁꯤꯗ ꯋꯥꯍꯪ ꯄꯥꯎꯈꯨꯝꯒꯤ ꯊꯧꯔꯝ ꯑꯃꯇꯪ ꯈ꯭ꯋꯥꯏ ꯄꯨꯝꯅꯃꯛ ꯃꯤꯠ ꯅꯥꯀꯣꯡ ꯑꯣꯏꯃꯤꯟꯅꯕ ꯌꯥꯒꯗ꯭ꯔꯥ, ꯑꯈꯪ ꯈꯪꯗ ꯇꯥꯟꯅꯕ ꯌꯥꯒꯗ꯭ꯔꯥ ꯍꯥꯏꯗꯅ ꯊꯝꯖꯕ ꯊꯧꯔꯝ ꯑꯁꯤꯕꯨ ꯇꯥꯕꯤꯔꯕ ꯃꯇꯨꯡꯗ ꯅꯨꯡꯉꯥꯏ ꯍꯥꯏꯅ ꯐꯣꯡꯗꯣꯛꯄꯤꯔꯛꯄ, ꯊꯥꯒꯠꯄꯤꯔꯛꯄ, ꯃꯁꯤꯒꯤꯗꯃꯛ ꯑꯩꯈꯣꯏꯒꯤ ꯃꯥꯏꯀꯩꯗꯒꯤꯁꯨ ꯑꯄꯦꯟꯕ, ꯅꯨꯡꯉꯥꯏꯕ, ꯊꯥꯒꯠꯆꯕ ꯐꯣꯡꯗꯣꯛꯆꯔꯤ꯫ ꯋꯥꯍꯪ ꯑꯃꯠꯇꯒ ꯇꯥꯛꯄꯤꯌꯨ, ꯀꯔꯤ ꯀꯔꯝꯕ ꯋꯥꯐꯝ? ꯌꯨꯝ ꯃꯥꯡꯕ, ꯌꯨꯝ ꯁꯦꯡꯕ, ꯁꯤꯕ ꯄꯣꯛꯄ, ꯑꯩꯒꯤ ꯏꯃꯨꯡ ꯁꯤꯕ ꯄꯣꯛꯄ ꯇꯧꯔꯒ ꯂꯥꯏꯗ ꯙꯨꯞ ꯊꯥꯎꯃꯩ ꯊꯥꯕ ꯌꯥꯕ꯭ꯔꯥ? ꯁꯤꯒꯤ ꯃꯔꯝꯗ ꯁꯨꯒꯥꯏꯅ ꯇꯥꯛꯄꯤꯌꯨ꯫ ꯕꯤꯔꯂꯥ ꯖꯦꯠ, ꯅꯨꯡꯉꯥꯏꯖꯩ꯫ ꯇꯥꯛꯄꯤꯔꯛꯂꯤꯕ ꯋꯥꯐꯝ ꯑꯁꯤ ꯌꯨꯝ ꯃꯥꯡꯕ ꯃꯇꯝꯗ ꯙꯨꯞ ꯊꯥꯎꯃꯩ ꯊꯥꯕ ꯌꯥꯕ꯭ꯔꯥ ꯍꯥꯏꯅ ꯇꯥꯛꯄꯤꯔꯛꯂꯤꯕꯁꯤ, ꯙꯨꯞ ꯊꯥꯎꯃꯩꯗꯤ ꯊꯥꯒꯗꯧꯕꯅꯤ꯫ ꯀꯔꯝꯅ ꯊꯥꯒꯗꯒꯦ ꯍꯥꯏꯕꯗ, ꯏꯁꯣꯔꯗꯨꯅ ꯄꯦꯟꯕꯤꯅꯅꯕ, ꯏꯁꯣꯔꯗꯨꯅ ꯂꯧꯅꯅꯕ ꯊꯥꯕ ꯅꯠꯇꯕ꯫ ꯍꯥꯏꯕꯗꯤ ꯑꯩꯈꯣꯏꯅ ꯙꯨꯞ ꯊꯥꯎꯃꯩ ꯀꯠꯂꯤꯕꯁꯤ ꯏꯁꯣꯔꯗ, ꯙꯨꯞꯁꯨ ꯏꯁꯣꯔꯅ ꯆꯥꯕ ꯌꯥꯕ ꯅꯠꯇꯦ, ꯗꯤꯞ ꯊꯥꯎꯃꯩꯗꯨꯁꯨ ꯏꯁꯣꯔꯅ ꯆꯥꯕ ꯌꯥꯕ ꯅꯠꯇꯦ꯫ ꯙꯨꯞ ꯀꯠꯂꯤꯕꯒꯤ ꯅꯨꯡꯒꯤ ꯑꯥꯔꯊ ꯀꯔꯤꯅꯣꯅ ꯍꯥꯏꯕꯗ, ꯙꯨꯞꯁꯤ ꯑꯩꯈꯣꯏꯒꯤ ꯏꯁꯣꯔꯒꯤ ꯅꯨꯡꯗ ꯂꯩꯔꯤꯕ ꯅꯨꯡꯁꯤꯔꯕ ꯃꯅꯝ, ꯒꯟꯙ, ꯃꯗꯨ ꯐꯣꯡꯗꯣꯛꯄꯤꯔꯛꯎ ꯍꯥꯏꯕ꯫ ꯍꯥꯏꯕꯗꯤ ꯅꯨꯡꯁꯤꯕ ꯃꯅꯝꯅ ꯂꯩꯕ ꯃꯐꯝꯗ ꯐꯠꯇꯕ ꯚꯨꯠ, ꯄ꯭ꯔꯦꯠ, ꯇꯤꯃꯨ, ꯂꯥꯏꯃꯨ ꯍꯥꯏꯕ ꯇꯥꯏ, ꯑꯃꯠꯇ ꯂꯩꯅꯤꯡꯗꯦ꯫ ꯑꯗꯨꯅ ꯑꯌꯦꯠ ꯑꯄꯟ ꯑꯣꯏꯔꯛꯀꯗꯕ ꯚꯨꯠ, ꯄ꯭ꯔꯦꯠ, ꯇꯤꯃꯨ, ꯂꯥꯏꯃꯨ ꯈꯨꯗꯤꯡꯃꯛ ꯑꯗꯣ ꯆꯠꯈꯤꯅꯕꯅꯦ ꯑꯩꯈꯣꯏꯅ ꯙꯨꯞ ꯊꯥꯔꯤꯕꯁꯤ꯫ ꯃꯗꯨꯒꯤ ꯃꯅꯝꯗꯨꯗ ꯐꯠꯇꯕꯁꯤꯡꯅ ꯂꯩꯇ꯭ꯔꯕ ꯃꯇꯨꯡꯗ ꯏꯁꯣꯔ ꯑꯣꯏꯕ ꯃꯥꯒꯤ ꯒꯨꯟꯁꯦ ꯃꯐꯝ ꯅꯨꯡꯁꯤꯕ ꯃꯐꯝꯗ ꯏꯁꯣꯔꯁꯦ ꯃꯇꯣꯝꯇ ꯂꯥꯛꯑꯒ ꯂꯩꯔꯛꯑꯦꯕ꯫ ꯑꯗꯨꯅ ꯅꯨꯡꯁꯤꯕ ꯃꯐꯝꯗꯨꯗ ꯏꯁꯣꯔꯗꯣ ꯂꯦꯡꯗꯅ ꯂꯩꯕꯤꯅꯕ, ꯃꯥꯒꯤ ꯏꯁꯣꯔꯗꯨꯒꯤ ꯅꯨꯡꯁꯤꯕ ꯒꯟꯙꯗꯣ ꯐꯨꯗꯣꯛꯄꯤꯔꯛꯅꯕꯒꯤꯗꯃꯛꯅꯦ ꯑꯩꯈꯣꯏꯅ ꯃꯐꯝ ꯑꯁꯤꯗ ꯙꯨꯞ ꯊꯥꯔꯤꯕꯁꯤ꯫ ꯑꯃꯔꯣꯝꯗ ꯑꯃꯨꯛ ꯇꯥꯛꯄꯤꯔꯤꯕ ꯋꯥꯐꯝꯁꯤꯗ ꯙꯨꯞ ꯍꯥꯏꯕꯒꯤ ꯑꯥꯔꯊꯃꯛꯁꯤꯗ ꯂꯩꯈ꯭ꯔꯦ꯫ ꯙꯨꯞ ꯍꯥꯏꯕꯁꯤꯗ ꯑꯩꯈꯣꯏꯅ ꯈꯟꯕꯗ ꯀꯅꯥꯒꯨꯝꯕꯅ ꯃꯩꯈꯨꯒꯤ ꯑꯥꯔꯊ ꯑꯣꯏꯅ ꯄꯨꯏ, ꯅꯠꯇꯦ꯫ ꯙꯨꯞ ꯍꯥꯏꯕꯗꯤ ꯆꯟꯗꯣꯟꯒꯤ ꯕꯣꯟꯗ, ꯃꯅꯝ ꯅꯨꯡꯁꯤꯔꯕ ꯎꯄꯥꯟꯕꯤꯗ ꯅꯨꯡꯁꯥꯒꯤ ꯃꯉꯥꯜ ꯃꯩꯁꯥꯁꯤꯅ ꯐꯨꯔꯕ ꯃꯇꯝꯗ ꯍꯥꯏꯔꯤꯕ ꯃꯅꯝ ꯅꯨꯡꯁꯤꯕ ꯆꯟꯗꯣꯟꯅꯆꯤꯡꯕ ꯄꯥꯝꯕꯤꯁꯤꯡ ꯑꯁꯤꯗꯒꯤ ꯒꯟꯙ, ꯃꯅꯝꯁꯤ ꯐꯨꯗꯣꯛꯂꯛꯏ꯫ ꯃꯥꯒꯤ ꯅꯨꯡꯁꯤꯔꯕ ꯃꯅꯝꯗꯣ ꯑꯗꯨꯕꯨꯅꯤ ꯑꯩꯈꯣꯏꯅ ꯅꯨꯡꯁꯥꯒꯤ ꯃꯉꯥꯜꯅ ꯐꯨꯔꯕꯗ ꯊꯣꯛꯂꯛꯄ ꯅꯨꯡꯁꯤꯕ ꯃꯅꯝꯒꯨꯝꯅ ꯉꯁꯤ ꯃꯩꯅ ꯅꯨꯡꯁꯥꯒꯤ ꯃꯍꯨꯠ ꯁꯤꯜꯂꯒ ꯅꯨꯡꯁꯤꯔꯕ ꯃꯅꯝ ꯑꯁꯤꯕꯨ ꯀꯠꯆꯔꯤ ꯍꯥꯏꯕꯒꯤ ꯚꯥꯕ ꯑꯁꯤꯗꯅꯤ ꯑꯩꯈꯣꯏꯅ ꯙꯨꯞ ꯀꯠꯂꯤꯕꯁꯤ꯫ ꯑꯗꯨꯅ ꯐꯠꯇꯕꯁꯤꯡ ꯑꯗꯨ ꯇꯥꯟꯊꯣꯛꯈ꯭ꯔ ꯃꯇꯨꯡꯗ ꯏꯁꯣꯔꯒꯤ ꯑꯁꯦꯡꯕ ꯒꯨꯟꯗꯣ ꯃꯐꯝꯗꯨꯗ ꯂꯦꯡꯗꯅ ꯂꯩꯕꯤꯅꯕ ꯑꯃꯗꯤ ꯃꯥꯒꯤ ꯒꯟꯙꯗꯨ ꯐꯨꯗꯣꯛꯄꯤꯔꯛꯅꯕ ꯇꯥꯏꯅꯔꯛꯄꯗ ꯃꯩ ꯀꯠꯂꯤꯕꯁꯤꯁꯨ ꯀꯔꯤꯒꯤꯅꯣꯅ ꯍꯥꯏꯕꯗ, ꯃꯩ ꯀꯠꯂꯤꯕꯁꯤꯅ ꯏꯁꯣꯔꯒꯤ ꯅꯨꯡꯗ ꯂꯩꯔꯤꯕ ꯃꯉꯥꯜ ꯑꯗꯨ ꯃꯗꯨ ꯐꯨꯗꯣꯛꯄꯤꯔꯛꯎ ꯍꯥꯏꯗꯅ ꯃꯄꯥꯟꯗ ꯑꯩꯅ ꯁꯄꯣꯔꯇꯤꯡ ꯃꯩ ꯑꯃꯁꯤ ꯀꯠꯆꯕꯅꯤ꯫ ꯑꯁꯤꯗ ꯑꯃꯨꯛ ꯃꯩ ꯀꯠꯄ ꯃꯇꯝ ꯏꯆꯝ ꯆꯝꯅ ꯑꯩꯈꯣꯏꯅ ꯂꯩꯃꯥꯏꯗ ꯀꯔꯤꯒꯨꯝꯕ ꯄꯥꯇ꯭ꯔ ꯑꯃꯒꯤ ꯃꯊꯛꯇ ꯀꯠꯂꯒ ꯊꯝꯕꯒ ꯃꯗꯨꯕꯨ ꯂꯍꯔꯥꯇꯦ ꯍꯥꯏꯔꯒ ꯀꯠꯄꯒ ꯈꯦꯠꯅꯩ꯫ ꯍꯥꯏꯔꯒ ꯀꯠꯂꯛꯄ ꯃꯇꯝꯗꯅ ꯏꯁꯣꯔꯗꯨꯒꯤ ꯈꯣꯡꯗꯒꯤꯅ ꯇꯣꯟ ꯐꯥꯎꯕꯁꯤꯗ ꯂꯩꯔꯤꯕ ꯃꯁꯦꯛ ꯃꯉꯥꯜ ꯄꯨꯝꯅꯃꯛꯁꯤꯡ ꯑꯗꯣ ꯇꯣꯉꯥꯟ ꯇꯣꯉꯥꯟꯕ ꯃꯑꯣꯡꯗ ꯐꯨꯗꯣꯛꯄꯤꯔꯛꯎ ꯍꯥꯏꯕꯒꯤꯗꯃꯛꯅꯤ ꯑꯩꯈꯣꯏꯅ ꯃꯩꯁꯤ ꯍꯥꯏꯔꯒ ꯀꯠꯂꯛꯏꯕꯁꯤ꯫ ꯑꯗꯨꯅ ꯉꯁꯥꯏꯒꯤ ꯑꯩꯈꯣꯏꯅ ꯙꯨꯞ ꯊꯥꯎꯃꯩ ꯀꯠꯄ ꯍꯥꯏꯕꯁꯤꯗꯤ ꯌꯨꯝ ꯃꯥꯡꯕ ꯃꯥꯡꯗꯕ ꯕꯦꯔꯥ ꯂꯩꯇꯦ, ꯃꯥꯗꯤ ꯅꯤꯇꯤꯒꯤ ꯀꯠꯆꯒꯗꯧꯕꯅꯤ, ꯀꯩꯁꯨ ꯑꯀꯥꯏꯕ ꯂꯩꯇꯦ꯫ ꯏꯁꯣꯔꯗꯨꯗ ꯂꯧ ꯍꯥꯏꯕ ꯅꯠꯇꯦ꯫ ꯏꯁꯣꯔꯗꯨꯗ ꯑꯩꯈꯣꯏꯅ ꯄꯦꯟꯕꯤꯅꯕ ꯀꯠꯂꯛꯀꯗꯧꯕꯗꯤ ꯍꯌꯦꯡ ꯌꯨꯝ ꯁꯦꯡꯉꯕ ꯃꯇꯨꯡꯗꯨꯗ ꯙꯨꯞ ꯊꯥꯎꯃꯩꯗꯨ ꯀꯠꯆꯔꯕ ꯃꯇꯨꯡꯗ ꯏꯁꯤꯡ ꯀꯠꯂꯛꯄ, ꯆꯥꯅꯅꯕ ꯊꯛꯅꯅꯕ ꯍꯩꯔꯨꯛ ꯍꯩꯔꯥ ꯀꯠꯂꯛꯄ꯫ ꯉꯁꯥꯏ ꯑꯩꯈꯣꯏꯅ ꯙꯨꯞꯀ ꯊꯥꯎꯃꯩꯒ ꯈꯛꯇ ꯀꯠꯄꯗꯨꯗꯤ ꯏꯆꯝ ꯆꯝꯅ ꯏꯁꯣꯔꯗꯨ ꯃꯐꯝ ꯑꯗꯨꯗ ꯇꯤꯃꯨ ꯂꯥꯏꯃꯨ ꯂꯩꯇꯅꯅꯕ, ꯐꯠꯇꯕ ꯆꯪꯗꯅꯕ, ꯏꯁꯣꯔꯒꯤ ꯑꯁꯦꯡꯕ ꯒꯨꯟ ꯑꯗꯨ ꯂꯦꯡꯗꯅ ꯂꯩꯕꯤꯅꯕ, ꯑꯗꯨꯒ ꯃꯩ ꯀꯠꯂꯤꯕꯗꯨꯅ ꯃꯐꯝꯗꯨꯗ ꯂꯩꯔꯕ ꯑꯃꯝꯕꯁꯤꯡ ꯑꯗꯨ ꯃꯥꯡꯍꯜꯂꯒ ꯏꯁꯣꯔꯒꯤ ꯃꯇꯤꯛ ꯃꯉꯥꯜꯗꯨ ꯐꯨꯗꯣꯛꯄꯤꯔꯛꯅꯕ ꯍꯥꯏꯅ ꯀꯠꯂꯨꯕꯗꯣ ꯉꯁꯥꯏꯒꯤ ꯌꯨꯝ ꯃꯥꯡꯉꯤꯕꯅꯤꯅ ꯃꯥ ꯐꯨꯗꯣꯛꯂꯛꯑꯣꯏꯕ꯫ ꯑꯗꯨꯕꯨ ꯇꯤꯃꯨ ꯂꯥꯏꯃꯨꯗꯨꯃꯗꯤ ꯂꯩꯍꯟꯗ꯭ꯔꯦꯗꯅ꯫ ꯑꯗꯨꯕꯨꯅꯤ ꯌꯨꯝ ꯃꯥꯡꯉꯤꯉꯩ ꯃꯅꯨꯡꯗ ꯑꯩꯈꯣꯏꯅ ꯙꯨꯞ ꯊꯥꯎꯃꯩ ꯀꯠꯄ ꯑꯗꯨꯝ ꯀꯩꯁꯨ ꯀꯥꯏꯗꯦ, ꯏꯁꯣꯔ ꯂꯧꯅꯅꯕ ꯅꯠꯇꯦ, ꯃꯐꯝꯗꯨꯗ ꯇꯤꯃꯨ ꯂꯥꯏꯃꯨ ꯂꯩꯇꯅꯕꯅꯤ ꯁꯨꯝ ꯑꯣꯏꯗꯅ ꯊꯝꯖꯒꯦ꯫ ꯑꯗꯨꯒ ꯇꯥꯏꯅꯔꯛꯄꯗ 16ꯁꯨꯕꯗ ꯑꯃꯨꯛ ꯊꯝꯕꯤꯔꯛꯂꯤꯕꯁꯤꯅ ꯖꯣꯁ RWIWD꯫ ꯑꯣꯖꯥꯒ ꯊꯦꯡꯅꯖꯕ ꯅꯨꯡꯉꯥꯏꯖꯩ꯫ ꯇꯥꯛꯄꯤꯌꯨ, ꯖꯣꯁ꯫ ꯀꯔꯤ ꯀꯔꯝꯕ ꯃꯇꯥꯡꯗꯅꯣ ꯅꯨꯡꯉꯥꯏꯕꯤꯅ ꯇꯥꯛꯄꯤꯔꯛꯂꯤꯕꯁꯤ? ꯋꯥꯍꯪ ꯑꯃꯇꯪ ꯍꯪꯖꯒꯦ꯫ ꯇꯥꯛꯄꯤꯌꯨ, ꯀꯔꯤ ꯀꯔꯝꯕ ꯋꯥꯍꯪ ꯇꯥꯟꯅꯖꯒꯦ? ꯑꯩꯒꯤ ꯏꯆꯥ ꯅꯤꯄꯥꯁꯦ ꯑꯦꯛꯖꯥꯝ ꯃꯌꯥ ꯌꯧꯗꯧꯔꯦ ꯍꯥꯏꯔꯕꯗꯤ ꯍꯦꯛꯇ ꯅꯥꯕ꯫ ꯀꯔꯤꯁꯨ ꯇꯧꯗꯅ ꯂꯩꯔꯝꯂꯕꯁꯨ ꯍꯦꯛꯇ ꯅꯥꯏ꯫ ꯃꯁꯤꯕꯨ ꯑꯣꯖꯥ, ꯃꯥꯒꯤ ꯃꯍꯩꯒꯤ ꯂꯝꯕꯤꯗ ꯑꯌꯦꯠ ꯑꯄꯟꯒ ꯂꯩꯕ ꯖꯥꯠꯂꯥ ꯈꯪꯖꯅꯤꯡꯗꯨꯅ ꯍꯪꯖꯕꯅꯤ꯫ ꯖꯣꯁ, ꯇꯥꯕꯗ ꯈ꯭ꯋꯥꯏ ꯇꯥꯕꯤꯔꯤꯕ ꯚ꯭ꯌꯨꯋꯔꯁꯤꯡꯅꯁꯨ ꯅꯣꯛꯅꯤꯡꯉꯝꯒꯅꯤ꯫ ꯑꯩꯁꯨ ꯑꯗꯨꯝ ꯅꯣꯛꯅꯤꯡꯕ ꯐꯥꯎꯖꯩ ꯍꯥꯏꯖꯕ ꯇꯥꯏ꯫ ꯆꯨꯝꯃꯤ, ꯑꯉꯥꯡꯁꯤ ꯑꯦꯛꯖꯥꯝ ꯃꯌꯥ ꯍꯦꯛ ꯌꯧꯗꯧꯔꯦ ꯍꯥꯏꯕꯒꯤ ꯍꯦꯛꯇ ꯅꯥꯔꯛꯄ, ꯑꯦꯛꯖꯥꯝ ꯂꯣꯏꯈꯤꯕꯒ ꯅꯥꯕ ꯐꯈꯤꯕ꯫ ꯍꯣꯏ, ꯑꯇꯩꯅ ꯇꯥꯕ ꯃꯇꯝꯗ ꯅꯣꯛꯅꯤꯡꯕ ꯐꯥꯎꯔꯕꯁꯨ ꯃꯁꯤ ꯂꯩꯕꯖꯥꯠꯅꯤ꯫ ꯂꯩꯕꯖꯥꯠꯅꯤ ꯍꯥꯏꯕꯗꯤ ꯃꯥꯒꯤ, ꯍꯣꯏ, ꯃꯍꯩꯗꯨꯗ ꯄꯨꯛꯅꯤꯡ ꯆꯪꯗꯕ, ꯃꯍꯩꯗꯨ ꯄꯥꯝꯗꯕꯒꯤ ꯋꯥꯈꯜ ꯑꯃꯒ ꯂꯣꯏꯅꯅ ꯑꯣꯏꯔꯝꯕ ꯌꯥꯏ꯫ ꯍꯣꯏ, ꯇꯁꯦꯡꯅ ꯅꯥꯁꯤꯟꯅꯕ ꯅꯠꯇꯅ ꯅꯥꯔꯦꯅ ꯍꯥꯏꯔꯕꯅꯤꯅ ꯑꯃꯨꯛꯇꯪ ꯌꯦꯡꯊꯣꯛꯄꯤꯕ ꯌꯥꯏ꯫ ꯑꯉꯥꯡꯁꯤꯒꯤ ꯃꯍꯩꯒꯤ ꯃꯐꯝꯗ ꯀꯔꯤ ꯀꯔꯤ ꯒ꯭ꯔꯍ ꯑꯌꯦꯠꯄ ꯂꯩꯔꯤ, ꯃꯥꯁꯤ ꯃꯍꯩ ꯇꯝꯕꯁꯤꯗ ꯀꯩꯗꯧꯔꯒ ꯈꯔ ꯃꯍꯩꯗ ꯄꯨꯛꯅꯤꯡ ꯆꯪꯁꯤꯜꯂꯛꯄ ꯌꯥꯒꯗꯒꯦ, ꯅꯠꯇ꯭ꯔꯒꯅ ꯃꯥꯒꯤ ꯐꯩꯔꯦꯡꯅꯕ ꯀꯔꯝꯕ ꯒ꯭ꯔꯍꯒꯤ ꯗꯣꯁ ꯂꯩꯔꯤꯕꯒꯦ ꯍꯥꯏꯕꯅꯆꯤꯡꯕꯁꯤ ꯑꯃꯨꯛꯇꯪ ꯌꯦꯡꯊꯣꯛꯄꯤꯔꯒ, ꯃꯗꯨꯗ ꯄ꯭ꯔꯇꯤꯀꯥꯔꯅꯆꯤꯡꯕ ꯇꯧꯕ ꯌꯥꯕ ꯂꯩꯕ꯭ꯔꯥ ꯍꯥꯏꯕꯗꯨ ꯑꯗꯨꯃꯥꯏꯅ ꯑꯈꯪ ꯑꯍꯩ ꯇꯥꯟꯅꯕꯤꯌꯨ ꯍꯥꯏꯕ ꯋꯥꯐꯝꯁꯤ ꯊꯝꯖꯒꯦ꯫ ꯊꯥꯒꯠꯆꯔꯤ꯫ ꯑꯗꯨꯒ ꯉꯁꯤꯒꯤ 17ꯁꯨꯕ ꯑꯣꯏꯅ ꯑꯃꯨꯛ ꯄꯨꯈꯠꯄꯤꯔꯛꯏꯕꯁꯤꯅ ꯑꯅꯤꯁꯨꯕ ꯄꯣꯁ ꯑꯣꯏꯅ ꯑꯃꯨꯛ ꯂꯧꯈꯠꯆꯔꯤ꯫ ꯑꯅꯤꯁꯨꯕꯗ ꯊꯥꯕꯤꯔꯛꯄꯅꯤ ꯔꯣꯁꯅꯤ ꯍꯨꯏꯗ꯭ꯔꯣꯝ꯫ ꯇꯥꯛꯄꯤꯌꯨ ꯔꯣꯁꯅꯤ, ꯀꯔꯤ ꯀꯔꯝꯕ? ꯊꯥꯒꯠꯆꯔꯤ ꯑꯣꯖꯥꯕꯨ, ꯊꯥꯒꯠꯆꯔꯤ꯫ ꯑꯣꯖꯥꯒꯨꯝꯕ ꯃꯅꯤꯄꯨꯔꯗ ꯂꯩꯕꯤꯔꯝꯕꯁꯤꯅ ꯄꯨꯏꯅꯒꯤ ꯂꯝꯕꯤ ꯐꯪꯅꯕꯒꯤ ꯎꯄꯥꯏ ꯇꯥꯛꯄꯤꯕ ꯍꯟꯅ ꯍꯟꯅ ꯀꯣꯇꯤ ꯄ꯭ꯔꯅꯥꯝ ꯀꯠꯆꯔꯤ꯫ ꯑꯣꯟꯊꯣꯛꯅ ꯋꯥꯡꯅ ꯊꯥꯒꯠꯄꯤꯔꯛꯈ꯭ꯔꯦ ꯔꯣꯁꯅꯤ꯫ ꯇꯥꯛꯄꯤꯌꯨ ꯃꯈꯥ꯫ ꯃꯔꯨꯑꯣꯏꯅ ꯒꯔꯨꯔ ꯄꯨꯔꯥꯟꯒꯤ ꯋꯥꯔꯤꯁꯨ ꯇꯥꯍꯟꯕꯤꯌꯨ꯫ ꯇꯥꯖꯔꯤꯕ ꯑꯩꯈꯣꯏ ꯄꯨꯝꯅꯃꯛ ꯄꯨꯏꯅ ꯇꯥꯟꯕ ꯉꯝꯖꯒꯦ꯫ ꯋꯥꯔꯧꯖꯔꯝꯕꯅꯤ, ꯃꯅꯤꯄꯨꯔꯗ ꯄꯨꯛꯆꯦꯜ ꯆꯥꯎꯕ ꯒꯨꯔꯨ ꯑꯃ ꯐꯥꯎꯕ ꯂꯩꯇ꯭ꯔꯕ ꯖꯥꯠꯂꯥ ꯍꯥꯏꯅ꯫ ꯑꯗꯨꯕꯨ ꯏꯁꯣꯔꯅ ꯑꯣꯖꯥꯕꯨ ꯊꯦꯡꯅꯍꯟꯕꯤꯕꯒꯤ ꯍꯟꯅ ꯍꯟꯅ ꯏꯁꯣꯔꯕꯨ ꯊꯥꯒꯠꯆꯔꯤ꯫ ꯔꯣꯁꯅꯤ ꯍꯨꯏꯗ꯭ꯔꯣꯝ, ꯀꯔꯤ ꯍꯥꯏꯅꯕꯨ ꯄꯥꯎꯗꯝꯒꯅꯤ? ꯔꯣꯁꯅꯤꯅ ꯄꯪꯊꯥ ꯃꯊꯥꯒꯠꯄꯤꯔꯛꯂꯕꯅꯤꯅ ꯑꯩꯈꯣꯏꯒꯤ ꯃꯥꯏꯀꯩꯗꯒꯤꯁꯨ ꯑꯄꯦꯟꯕ ꯅꯨꯡꯉꯥꯏꯖꯕꯗꯣ ꯑꯗꯨꯝ ꯐꯣꯡꯗꯣꯛꯆꯔꯤ꯫ ꯑꯗꯨꯕꯨ ꯇꯥꯛꯄꯤꯔꯤꯕꯁꯤ ꯑꯩꯈꯣꯏꯒꯤꯗꯤ ꯀꯔꯤꯁꯨ ꯈꯪꯖꯕ ꯅꯠꯆꯗꯦ꯫ ꯑꯩꯈꯣꯏꯅ ꯇꯧꯖꯔꯤꯕꯁꯤꯗꯤ ꯃꯌꯥꯝꯅ ꯈꯪꯕꯤꯅꯤꯡꯕ, ꯕꯦꯗ ꯁꯥꯁꯇ꯭ꯔꯗ ꯌꯥꯎꯔꯤꯕ ꯇꯣꯉꯥꯟ ꯇꯣꯉꯥꯟꯕ ꯍꯤꯔꯝꯁꯤꯡꯗ ꯃꯗꯨꯕꯨ ꯑꯩꯈꯣꯏ ꯄꯨꯟꯅ ꯈꯪꯃꯤꯟꯅꯕ ꯌꯥꯒꯗ꯭ꯔꯥ ꯈꯟꯖꯗꯅ ꯑꯣꯖꯥꯁꯤꯡꯅ ꯇꯥꯛꯄꯤꯔꯝꯕ ꯑꯃꯗꯤ ꯁꯥꯁꯇ꯭ꯔꯁꯤꯡꯅ ꯊꯝꯕꯤꯔꯝꯂꯤꯕ ꯋꯥꯐꯝꯁꯤꯡ ꯑꯗꯨꯕꯨ ꯆꯨꯝꯅ ꯁꯤꯌꯥꯔ ꯇꯧꯖꯕ ꯈꯛꯇꯅꯤ꯫ ꯊꯥꯒꯠꯆꯔꯤ꯫ ꯑꯗꯨꯒ ꯒꯔꯨꯔ ꯄꯨꯔꯥꯟꯒꯤ ꯋꯥꯔꯤꯁꯨ ꯇꯥꯍꯟꯕꯤꯌꯨ ꯍꯥꯏꯅ ꯇꯥꯛꯄꯤꯔꯛꯂꯤꯕꯁꯤ, ꯍꯣꯏ, ꯅꯍꯥꯟ ꯃꯃꯥꯡꯗꯁꯨ ꯑꯩꯈꯣꯏꯒꯤ ꯚ꯭ꯌꯨꯋꯔ ꯑꯃꯅꯁꯨ ꯒꯔꯨꯔ ꯄꯨꯔꯥꯟꯒꯤ ꯋꯥꯐꯝ ꯑꯁꯤ ꯄꯨꯈꯠꯄꯤꯔꯛꯏ꯫ ꯌꯦꯡꯖꯒꯦ, ꯆꯠꯂꯤꯕ ꯔꯥꯃꯥꯌꯟꯒꯤ ꯋꯥꯔꯤꯒꯤ ꯄꯔꯤꯡ ꯑꯁꯤꯅ ꯂꯣꯏꯔꯕ ꯃꯇꯨꯡꯗ ꯃꯍꯥꯚꯥꯔꯠꯀ ꯏꯔꯣꯏꯅꯅ ꯒꯔꯨꯔ ꯄꯨꯔꯥꯟꯒꯤ ꯇꯥꯡꯀꯛ ꯑꯁꯤ ꯑꯃꯨꯛ ꯂꯧꯈꯠꯆꯕ ꯌꯥꯕ꯭ꯔꯥ ꯍꯥꯏꯕꯗꯨ ꯌꯦꯡꯖꯒꯦ꯫ ꯊꯥꯒꯠꯆꯔꯤ, ꯔꯣꯁꯅꯤ ꯍꯨꯏꯗ꯭ꯔꯣꯝ꯫ ꯑꯗꯨꯒ ꯉꯁꯤꯒꯤ 18ꯁꯨꯕꯗ ꯑꯃꯨꯛ ꯂꯧꯈꯠꯆꯔꯤꯕꯁꯤꯅ ꯊꯝꯕꯥꯜ ꯇꯣꯝꯕꯤ ꯂꯥꯏꯁ꯭ꯔꯝ꯫ ꯊꯝꯕꯥꯜ ꯇꯣꯝꯕꯤꯒꯤꯁꯨ ꯑꯅꯤꯁꯨꯕ ꯄꯣꯁ ꯑꯣꯏꯅ ꯑꯃꯨꯛꯀ ꯏꯕꯤꯔꯛꯄꯅꯤ꯫ ꯑꯩꯒ꯭ꯌꯥꯒꯤ ꯄꯥꯎꯈꯨꯝ ꯇꯥꯕꯗ ꯄꯦꯟꯖꯩ꯫ ꯊꯝꯕꯥꯜ ꯇꯣꯝꯕꯤ, ꯑꯩꯈꯣꯏꯅ ꯄꯦꯜꯍꯟꯕ ꯉꯝꯖꯕ ꯅꯠꯇꯦ꯫ ꯍꯪꯕꯤꯔꯛꯂꯤꯕ ꯑꯩꯈꯣꯏꯒꯤ ꯚ꯭ꯌꯨꯋꯔꯁꯤꯡꯒꯤ ꯋꯥꯍꯪꯗꯨꯅ ꯃꯔꯝ ꯑꯣꯏꯔꯒ ꯁꯥꯁꯇ꯭ꯔꯅ ꯊꯝꯕꯤꯔꯝꯂꯤꯕ ꯋꯥꯍꯩ ꯃꯌꯦꯛꯁꯤꯡ ꯑꯗꯨ ꯆꯨꯝꯅ ꯑꯩꯈꯣꯏꯒꯤꯗꯤ ꯄꯥꯎꯗꯝꯖꯕ ꯈꯛꯇꯅꯤ꯫ ꯑꯗꯨꯒ ꯊꯝꯕꯥꯜ ꯇꯣꯝꯕꯤꯅ ꯃꯈꯥ ꯇꯥꯕꯤꯔꯛꯂꯤꯕꯁꯤ, ꯋꯥꯍꯪ ꯍꯪꯕꯤꯔꯛꯂꯤꯕ ꯈꯨꯗꯤꯡꯃꯛꯄꯨꯁꯨ ꯊꯥꯒꯠꯄ ꯐꯣꯡꯗꯣꯛꯆꯔꯤ, ꯈꯨꯔꯨꯝꯖꯔꯤ꯫ ꯊꯝꯕꯥꯜ ꯇꯣꯝꯕꯤꯅ ꯋꯥꯍꯪ ꯍꯪꯕꯤꯔꯛꯂꯤꯕꯁꯤꯡꯒꯤ ꯃꯥꯏꯀꯩꯗ ꯊꯥꯒꯠꯄ ꯑꯃꯗꯤ ꯈꯨꯔꯨꯝꯕꯤꯔꯛꯂꯕꯅꯤꯅ, ꯋꯥꯍꯪ ꯍꯪꯕꯤꯔꯤꯕ ꯈ꯭ꯋꯥꯏ ꯄꯨꯝꯅꯃꯛ ꯑꯃꯗꯤ ꯇꯥꯕꯤꯔꯤꯕꯁꯤꯡꯅ ꯊꯝꯕꯥꯜ ꯇꯣꯝꯕꯤꯒꯤ ꯃꯥꯏꯀꯩꯗ ꯃꯪꯒꯣꯜ ꯑꯁꯤꯔꯕꯥꯗꯁꯤꯃꯇꯪ ꯄꯤꯅꯕꯤꯕꯒ ꯂꯣꯏꯅꯅ ꯈꯨꯔꯨꯝꯕ ꯑꯣꯛꯄꯤꯅꯅꯕ ꯚ꯭ꯌꯨꯋꯔꯁꯤꯡꯒꯤ ꯃꯐꯝꯗ ꯊꯝꯖꯒꯦ꯫ ꯑꯗꯨꯒ ꯑꯔꯣꯏꯕꯗ ꯊꯝꯕꯤꯔꯛꯂꯤꯕꯁꯤꯅ ꯑꯩꯒ꯭ꯌꯥꯕꯨꯁꯨ ꯈꯨꯔꯨꯝꯖꯔꯤ꯫ ꯑꯩꯈꯣꯏꯒꯤ ꯃꯥꯏꯀꯩꯗꯒꯤ ꯈꯨꯔꯨꯝꯕ ꯇꯔꯥꯝꯅ ꯑꯣꯛꯆꯔꯤ꯫ ꯁ꯭ꯔꯤ ꯚꯒꯋꯥꯟꯅ ꯊꯝꯕꯥꯜ ꯇꯣꯝꯕꯤꯕꯨ ꯃꯪꯒꯣꯜ ꯑꯁꯤꯔꯕꯥꯗ ꯄꯤꯅꯕꯤꯕ ꯑꯣꯏꯁꯅꯨ ꯍꯥꯏꯗꯅ ꯚꯒꯋꯥꯟꯒꯤ ꯆꯔꯣꯟꯗ ꯊꯧꯅꯤꯖꯔꯤ꯫ ꯑꯗꯨꯒ ꯉꯁꯤꯒꯤ 19ꯁꯨꯕꯗ ꯑꯃꯨꯛ ꯂꯧꯈꯠꯆꯔꯤꯕꯁꯤꯅ, ꯂꯝꯕꯥꯜꯃꯌꯨꯝ ꯁꯣꯚꯥ ꯁꯤꯡꯍ꯫ ꯇꯥꯛꯄꯤꯌꯨ, ꯁꯣꯚꯥ꯫ ꯑꯣꯖꯥ, ꯗꯥꯃꯤꯅꯤ ꯈꯨꯔꯨꯝꯕꯁꯤ ꯅꯨꯃꯤꯠ ꯑꯃꯗꯤ ꯃꯇꯝ ꯂꯩꯕ꯭ꯔꯥ? ꯀꯔꯤ ꯀꯔꯤꯕꯨ ꯀꯠꯆꯒꯅꯤ? ꯀꯔꯝꯅ ꯈꯨꯔꯨꯝꯖꯒꯅꯤ? ꯇꯥꯛꯄꯤꯔꯛꯎ꯫ ꯈꯨꯔꯨꯝꯖꯔꯤ꯫ ꯁꯣꯚꯥ, ꯗꯥꯃꯤꯅꯤ ꯈꯨꯔꯨꯝꯖꯕꯒꯤ ꯋꯥꯐꯝ ꯑꯁꯤꯗꯤ ꯊꯣꯏꯗꯣꯛꯅ ꯃꯥꯒꯤ ꯇꯣꯉꯥꯟꯅ ꯈꯨꯔꯨꯝꯕꯒꯤ ꯋꯥꯐꯝ ꯂꯩꯇꯦ ꯍꯥꯏꯖꯕ ꯇꯥꯏ꯫ ꯗꯥꯃꯤꯅꯤ ꯍꯥꯏꯔꯤꯕꯁꯤ ꯁꯅꯤꯗꯦꯕ ꯄ꯭ꯔꯚꯨꯒꯤ ꯃꯥꯒꯤ ꯃꯍꯥꯔꯥꯅꯤ ꯅꯤꯄꯥꯜ ꯂꯩ꯫ ꯂꯩꯔꯤꯕ ꯃꯍꯥꯔꯥꯅꯤꯁꯤꯡ ꯑꯗꯨꯒꯤ ꯃꯔꯛꯇ ꯑꯃꯅꯤ꯫ ꯍꯥꯏꯔꯤꯕꯤ ꯗꯥꯃꯤꯅꯤ ꯑꯁꯤ ꯁꯔꯚꯥꯅꯨꯒꯤ ꯃꯖꯥꯏꯕꯦꯝꯃꯅꯤ꯫ ꯑꯗꯨꯅ ꯗꯥꯃꯤꯅꯤ ꯍꯥꯏꯔꯤꯕꯤ ꯏꯕꯦꯝ ꯑꯁꯤ ꯁꯅꯤꯅ ꯌꯥꯝꯅ ꯂꯨꯅ, ꯌꯥꯝꯅ ꯀꯤꯅ ꯊꯝꯖꯕ꯫ ꯑꯗꯨꯅ ꯗꯥꯃꯤꯅꯤꯁꯤꯅ ꯍꯦꯛ ꯌꯥꯗ꯭ꯔꯕ ꯁꯅꯤꯒꯤ ꯗ꯭ꯔꯤꯁꯇꯤꯁꯤ ꯄꯤꯕ ꯉꯝꯃꯣꯏꯗꯣꯏꯅꯤ, ꯁꯅꯤ ꯃꯁꯥ ꯁꯣꯛꯀꯗꯣꯏꯅꯤ꯫ ꯑꯗꯨꯅ ꯃꯔꯝ ꯑꯣꯏꯗꯅ ꯗꯥꯃꯤꯅꯤꯅ ꯌꯥꯔꯒꯗꯤ ꯁꯅꯤꯁꯦ ꯄꯨꯡꯄꯦꯟ ꯄꯦꯜꯂꯦ꯫ ꯑꯗꯨꯅ ꯑꯩꯈꯣꯏꯅ ꯁꯅꯤ ꯄꯨꯖꯥ ꯈꯨꯔꯨꯝꯖꯕ ꯃꯇꯝꯗ, ꯁꯅꯤ ꯗꯦꯕꯒꯤ ꯅꯤꯌꯣꯝ ꯃꯟꯇ꯭ꯔ ꯃꯇꯪ ꯁꯣꯟꯖꯕ ꯃꯇꯝꯗ, ꯗꯥꯃꯤꯅꯤꯒꯤ ꯃꯤꯡꯗ ꯑꯩꯅ ꯁꯣꯟꯖꯔꯤꯕ, ꯈꯨꯔꯨꯝꯖꯔꯤꯕꯁꯦ ꯗꯥꯃꯤꯅꯤ ꯏꯃꯥꯒ ꯂꯣꯏꯅꯅ ꯄ꯭ꯔꯚꯨꯕꯨ ꯈꯨꯔꯨꯝꯖꯔꯤ ꯍꯥꯏꯕ ꯋꯥꯐꯝꯁꯤꯅ, ꯑꯩꯅ ꯈꯨꯔꯨꯝꯃꯤꯕꯁꯤꯗ ꯗꯥꯃꯤꯅꯤꯁꯨ ꯌꯥꯎꯅ ꯁꯅꯤꯗꯨꯗ ꯄꯨꯟꯅ ꯍꯦꯛ ꯈꯨꯔꯨꯝꯕꯤꯌꯨ꯫ ꯃꯇꯝꯗꯨꯗ ꯉꯁꯥꯏꯒꯤ ꯁꯅꯤꯁꯤ ꯃꯥꯒꯤ ꯂꯩꯔꯤꯕ ꯏꯕꯦꯝꯃ ꯑꯇꯩꯗꯨꯒꯤ ꯋꯥꯗꯤ ꯁꯅꯤ ꯀꯌꯥ ꯊꯧꯔꯣꯏꯗꯦ꯫ ꯗꯥꯃꯤꯅꯤꯗꯗꯤ ꯃꯥꯁꯤ ꯀꯤꯔꯤ꯫ ꯍꯦꯛ ꯌꯥꯔꯛꯇꯕꯗ ꯗꯥꯃꯤꯅꯤꯅ ꯁꯥꯎꯔꯛꯄꯗ ꯁꯅꯤꯁꯦ ꯃꯥꯒꯤ ꯇꯦꯖ ꯀꯥꯟꯇꯤ ꯃꯥꯡꯈꯤꯗꯣꯏꯅꯤ꯫ ꯑꯗꯨꯒꯨꯝꯕ ꯃꯥꯒꯤ ꯋꯥꯔꯤ ꯑꯃ ꯂꯩꯕꯅ ꯃꯔꯝ ꯑꯣꯏꯗꯅ ꯉꯁꯥꯏꯒꯤ ꯗꯥꯃꯤꯅꯤꯁꯤ ꯃꯥꯒꯤ ꯇꯣꯉꯥꯟꯅ ꯄꯨꯖꯥ ꯀꯠꯂꯨꯒꯗꯧꯕ ꯅꯠꯇꯦ, ꯃꯥꯒꯤ ꯇꯣꯉꯥꯟꯅ ꯅꯤꯡꯖꯔꯨꯒꯗꯧꯕ ꯅꯠꯇꯦ꯫ ꯁꯅꯤꯒꯤ ꯃꯟꯇ꯭ꯔ ꯑꯃꯇꯪ ꯁꯣꯜꯂꯛꯄꯗ ꯗꯥꯃꯤꯅꯤ ꯏꯃꯥꯒ ꯂꯣꯏꯅꯅ ꯄ꯭ꯔꯚꯨꯕꯨ ꯈꯨꯔꯨꯝꯖꯔꯤ꯫ ꯁꯅꯤꯒꯤ ꯄꯨꯖꯥ ꯑꯃꯇꯪ ꯀꯔꯤꯒꯨꯝꯕ ꯑꯃ ꯍꯦꯛ ꯀꯠꯆꯕ ꯃꯇꯝꯗ ꯗꯥꯃꯤꯅꯤ ꯏꯃꯥꯒ ꯂꯣꯏꯅꯅ ꯄ꯭ꯔꯚꯨꯒꯤ ꯆꯣꯔꯣꯟꯗ ꯀꯠꯆꯔꯤ꯫ ꯁꯨꯝꯑꯣꯏꯗꯅ ꯍꯦꯛ ꯍꯥꯏꯕꯤꯈꯤꯕ ꯃꯇꯝꯗ ꯁꯅꯤꯗꯨꯅ ꯄꯦꯟꯅꯅꯕꯒꯤ ꯋꯥꯐꯝ ꯑꯗꯨꯕꯨꯅꯤ꯫ ꯊꯥꯒꯠꯆꯔꯤ꯫ ꯑꯗꯨꯒ ꯉꯁꯤꯒꯤ 20ꯁꯨꯕꯗ ꯑꯃꯨꯛ ꯂꯧꯈꯠꯆꯔꯤꯕꯁꯤꯅ ꯔꯣꯃꯤꯌꯣ ꯀ꯭ꯋꯥꯀꯩꯊꯦꯜ꯫ ꯔꯣꯃꯤꯌꯣ ꯀ꯭ꯋꯥꯀꯩꯊꯦꯜꯅ ꯇꯥꯛꯄꯤꯔꯛꯂꯤꯕ ꯋꯥꯐꯝ ꯑꯁꯤꯅ ꯋꯥꯠꯁꯑꯞ ꯚꯣꯏꯁ ꯃꯦꯁꯦꯖꯅꯤ꯫ ꯔꯣꯃꯤꯌꯣ ꯀ꯭ꯋꯥꯀꯩꯊꯦꯜꯒꯤ ꯋꯥꯠꯁꯑꯞ ꯚꯣꯏꯁ ꯃꯦꯁꯦꯖ ꯑꯁꯤ ꯃꯌꯥꯝ ꯄꯨꯟꯅ ꯑꯃꯨꯛꯇꯪ ꯇꯥꯃꯤꯟꯅꯁꯤ꯫ ꯃꯈꯥ ꯇꯥꯔꯛꯄꯗ ꯔꯣꯃꯤꯌꯣꯒꯤ ꯄꯥꯎꯈꯨꯝ ꯄꯨꯟꯅ ꯇꯥꯃꯤꯟꯅꯁꯤ꯫ ꯑꯣꯖꯥꯕꯨ ꯑꯍꯥꯟꯕꯃꯛꯇꯗ ꯀꯣꯛꯅꯅ ꯈꯨꯔꯨꯝꯖꯔꯤ꯫ ꯋꯥꯐꯝ ꯈꯔ ꯄꯨꯈꯠꯆꯒꯦ꯫ ꯑꯣꯖꯥꯒꯤ ꯋꯥꯔꯤꯁꯦ ꯆꯥꯡ ꯅꯥꯏꯅ ꯊꯥꯒꯠꯄ ꯑꯩꯈꯣꯏꯒꯤ ꯉꯝꯕꯤꯗ꯭ꯔꯤꯁꯦ ꯈꯔ ꯆꯥꯡ ꯅꯥꯏꯅꯕ ꯑꯩꯈꯣꯏꯒꯤ ꯑꯣꯖꯥꯒꯤ ꯑꯆꯤꯟꯕꯕꯨꯗꯤ ꯂꯩꯕꯒꯤꯅꯤ꯫ ꯑꯗꯨꯕꯨ ꯑꯣꯖꯥꯒꯤ ꯑꯆꯤꯟꯕꯗꯣ ꯑꯩꯈꯣꯏꯒꯤ ꯂꯩꯇꯕ ꯀꯥꯟꯗ ꯍꯥꯟꯅ ꯔꯦꯀꯣꯔꯠꯁꯦ ꯌꯥꯔꯒꯗꯤ ꯈꯔ ꯌꯥꯝꯅ ꯑꯣꯖꯥꯒꯤ ꯑꯁꯪꯕ ꯀꯥꯟꯗ ꯔꯦꯀꯣꯔꯠꯁꯦ ꯈꯔ ꯌꯥꯝꯅ ꯂꯧꯁꯤꯜꯂꯒ ꯊꯝꯕꯤꯌꯣꯅ ꯑꯩ ꯁꯖꯦꯁꯟ ꯁꯨꯝ ꯇꯧꯖꯅꯤꯡꯕ ꯍꯥꯏꯇꯥꯔꯦ꯫ ꯑꯗꯨ ꯑꯣꯏꯇꯥꯔꯒꯗꯤ ꯑꯣꯖꯥꯒꯤ ꯋꯥꯔꯤ ꯊꯥꯒꯠꯄꯁꯦ ꯂꯠꯂꯣꯏꯅ ꯈꯟꯖꯩ꯫ ꯑꯗꯨꯅ ꯑꯣꯖꯥꯒꯤ ꯊꯕꯛ ꯆꯠꯈ꯭ꯔꯕ ꯃꯇꯝꯗꯕꯨꯗꯤ ꯆꯠꯄꯤꯈ꯭ꯔꯦ, ꯑꯆꯤꯟꯕ ꯂꯩꯈ꯭ꯔꯒꯕꯨꯗꯤ꯫ ꯑꯗꯨꯒ ꯊꯕꯛ ꯀꯣꯝꯕ ꯆꯤꯟꯗꯕ ꯇꯥꯏꯃꯤꯡꯗ ꯑꯣꯖꯥꯒꯤ ꯔꯦꯀꯣꯔꯠꯁꯦ ꯑꯩꯈꯣꯏꯒꯤ ꯃꯥꯏ ꯃꯥꯏ ꯏꯄꯤꯁꯣꯠꯇꯨꯒꯤ ꯇꯥꯡꯀꯛ ꯇꯥꯡꯀꯛꯁꯦ ꯔꯦꯀꯣꯔꯠꯁꯦ ꯑꯗꯨꯝ ꯑꯣꯖꯥꯒꯤ ꯑꯁꯪꯕꯗ ꯂꯧꯁꯤꯟꯕꯤꯔꯒ ꯊꯝꯕꯤꯌꯣꯅ ꯋꯥꯐꯝꯁꯦ ꯄꯨꯈꯠꯆꯕꯅꯤ꯫ ꯋꯥꯍꯪ ꯑꯣꯏ ꯀꯩ ꯑꯣꯏ ꯌꯥꯔꯒꯗꯤ ꯑꯣꯖꯥꯅ ꯁꯤ ꯊꯕꯛ ꯑꯣꯏꯅ ꯑꯣꯟꯊꯣꯛꯄꯤꯕ ꯌꯥꯔꯒꯗꯤ ꯑꯣꯟꯊꯣꯛꯄꯤꯌꯨ꯫ ꯑꯃꯨꯛꯀ ꯍꯟꯅ ꯈꯨꯔꯨꯝꯖꯔꯤ꯫ ꯑꯣꯖꯥꯅ ꯉꯁꯤ ꯏꯃꯥ ꯏꯃꯣꯏꯅꯨ ꯈꯨꯔꯨꯝꯕꯒꯤ ꯃꯇꯥꯡꯗ ꯚꯤꯗꯤꯑꯣ ꯑꯃ ꯍꯥꯞꯀꯠꯄꯤꯔꯛꯄꯁꯤ ꯌꯥꯝꯅ ꯅꯨꯡꯉꯥꯏꯖꯩ꯫ ꯃꯇꯨꯡꯗꯁꯨ ꯁꯤꯒꯨꯝꯕ ꯚꯤꯗꯤꯑꯣ ꯑꯗꯨꯝ ꯀꯥꯟꯅꯕꯁꯤ ꯑꯗꯨꯝ ꯍꯥꯞꯀꯠꯄꯤꯔꯛꯀꯅꯤ ꯍꯥꯏꯕꯒꯤ ꯊꯥꯖꯕ ꯊꯝꯖꯔꯤ꯫ ꯑꯣꯖꯥꯗ ꯃꯔꯨꯑꯣꯏꯕ ꯑꯣꯏꯅ ꯈꯨꯔꯨꯝꯖꯔꯤ꯫ ꯔꯣꯃꯤꯌꯣꯅ ꯄꯨꯈꯠꯄꯤꯔꯛꯄ ꯋꯥꯐꯝ ꯑꯩꯈꯣꯏ ꯄꯨꯟꯅ ꯇꯥꯃꯤꯟꯅꯔꯦ꯫ ꯔꯣꯃꯤꯌꯣ ꯑꯩꯈꯣꯏꯒꯤ ꯅꯨꯡꯁꯤꯖꯔꯕ ꯚ꯭ꯌꯨꯋꯔꯅꯤ꯫ ꯔꯣꯃꯤꯌꯣꯒꯤ ꯁꯖꯦꯁꯟ ꯄꯨꯝꯅꯃꯛ ꯂꯧꯁꯤꯟꯖꯔꯤ꯫ ꯑꯩꯈꯣꯏꯁꯨ ꯑꯗꯨꯝ ꯑꯣꯏꯗꯅ ꯇꯥꯡꯀꯛꯁꯤ ꯃꯔꯤ ꯃꯉꯥ ꯊꯣꯛꯅ ꯊꯣꯛꯅ ꯅꯝꯃꯒ ꯊꯝꯖꯕꯅꯤ꯫ ꯍꯟꯗꯛꯁꯤ ꯊꯕꯛ ꯈꯔ ꯂꯩꯈꯤꯕꯗꯒꯤ ꯇꯥꯟꯖꯥ ꯑꯃ ꯍꯣꯔꯠꯅꯈꯤꯗꯅ ꯑꯩꯈꯣꯏꯒꯤ ꯔꯦꯀꯣꯔꯗꯤꯡ ꯁ꯭ꯇꯨꯗꯤꯑꯣꯒꯤ ꯈꯨꯗꯣꯡꯆꯥꯕꯁꯨ ꯂꯩꯇꯕꯗꯒꯤ ꯍꯥꯏꯕ ꯇꯥꯔꯦ, ꯊꯕꯛꯁꯦ ꯑꯃꯒ ꯑꯃꯒ ꯃꯔꯤ ꯂꯩꯅꯈꯤꯗꯅ ꯔꯦꯀꯣꯔꯗꯤꯡꯁꯤ ꯆꯥꯡ ꯅꯥꯏꯕ ꯉꯝꯖꯈꯤꯗꯕꯗꯒꯤ ꯊꯣꯛꯈꯤꯕꯅꯤ꯫ ꯑꯗꯨꯒ ꯔꯣꯃꯤꯌꯣꯅ ꯃꯈꯥ ꯇꯥꯅ ꯏꯃꯣꯏꯅꯨꯒꯤ ꯕ꯭ꯂꯣꯛ ꯁꯦꯝꯖꯔꯕ ꯃꯇꯨꯡꯗ ꯏꯃꯣꯏꯅꯨꯒꯤ ꯕ꯭ꯂꯣꯛ ꯑꯁꯤꯕꯨ ꯇꯥꯕꯤꯕꯗ ꯅꯨꯡꯉꯥꯏ ꯍꯥꯏꯅ ꯇꯥꯛꯄꯤꯔꯛꯄ, ꯑꯗꯨꯒ ꯂꯣꯏꯅꯅ ꯃꯇꯨꯡꯗꯁꯨ ꯑꯁꯤꯒꯨꯝꯕ ꯈ꯭ꯋꯥꯏꯒꯤ ꯀꯥꯟꯅꯕ ꯌꯥꯒꯗꯕ ꯕ꯭ꯂꯣꯛ ꯁꯦꯝꯕꯤꯔꯛꯂꯒꯗꯤ ꯅꯨꯡꯉꯥꯏꯖꯒꯅꯤ ꯍꯥꯏꯅ ꯇꯥꯛꯄꯤꯕꯒ ꯂꯣꯏꯅꯅ ꯈꯨꯔꯨꯝꯕꯤꯔꯛꯄ ꯔꯣꯃꯤꯌꯣꯅꯤ꯫ ꯔꯣꯃꯤꯌꯣꯒꯤ ꯁꯖꯦꯁꯟ ꯑꯩꯈꯣꯏ ꯃꯇꯝ ꯃꯇꯝ ꯑꯗꯨꯒꯤ ꯌꯥꯔꯤꯕ ꯃꯈꯩ ꯌꯦꯡꯗꯨꯅ ꯁꯦꯝꯅꯅꯕ ꯍꯣꯠꯅꯖꯒꯦ꯫ ꯔꯣꯃꯤꯌꯣꯕꯨ ꯇꯔꯥꯝ ꯇꯔꯥꯝꯅ ꯑꯣꯛꯆꯔꯤ ꯑꯃꯗꯤ ꯊꯥꯒꯠꯆꯔꯤ꯫ ꯇꯥꯏꯅꯔꯛꯄꯗ ꯉꯁꯤꯒꯤ 21ꯁꯨꯕꯗ ꯂꯧꯈꯠꯆꯔꯤꯕꯁꯤꯅ ꯁꯣꯔꯥꯏꯁꯝ ꯀꯥꯅꯟ ꯀꯨꯃꯥꯔ꯫ ꯇꯥꯛꯄꯤꯌꯨ ꯀꯥꯅꯟ ꯀꯨꯃꯥꯔ, ꯀꯔꯤ ꯀꯔꯝꯕ ꯋꯥꯐꯝ? ꯄꯥꯕꯨꯡ, ꯀꯩꯅꯣꯝꯇ ꯍꯪꯖꯒꯦ꯫ ꯒꯨꯔꯨ ꯈꯔꯅ ꯆꯍꯤ ꯄꯥꯕꯁꯤ ꯅꯨꯃꯤꯠ 365ꯅꯤ ꯄꯥꯏ, ꯈꯔꯅ ꯅꯨꯃꯤꯠ 360ꯅꯤ ꯄꯥꯏ꯫ ꯀꯔꯝꯕꯅ ꯆꯨꯝꯃꯤ ꯈꯟꯖꯩ? ꯃꯔꯝ ꯇꯥꯛꯄꯤꯕ ꯌꯥꯒꯗ꯭ꯔꯥ? ꯀꯥꯅꯟ ꯀꯨꯃꯥꯔ, ꯍꯣꯏ꯫ ꯑꯣꯖꯥꯁꯤꯡ, ꯑꯗꯨꯝ ꯑꯣꯏꯅ ꯄꯥꯅꯕ ꯆꯩꯄꯥ ꯄꯊꯥꯞ ꯑꯁꯤ ꯁꯤꯖꯤꯟꯅꯩ꯫ ꯑꯗꯨꯕꯨ ꯑꯃꯅ ꯑꯃꯗꯒꯤ ꯅꯤꯌꯣꯝ ꯑꯗꯨ ꯂꯥꯜꯂꯤ ꯆꯨꯝꯃꯤ ꯍꯥꯏꯅ ꯃꯐꯝꯁꯤꯗ ꯑꯩ ꯀꯃꯦꯟ ꯇꯧꯖꯔꯣꯏ꯫ ꯆꯥꯎꯔꯥꯛꯅ ꯈꯪꯃꯤꯟꯅꯕ ꯌꯥꯕ ꯋꯥꯐꯝ ꯍꯥꯏꯔꯒꯗꯤ, ꯑꯩꯈꯣꯏꯅ ꯅꯨꯃꯤꯠ 360ꯅꯤ ꯅꯠꯇ꯭ꯔꯒꯅ ꯅꯨꯃꯤꯠ 365ꯅꯤ, ꯃꯁꯤꯒꯤ ꯍꯤꯁꯥꯞꯇ ꯄꯥꯅꯔꯒ ꯆꯠꯂꯛꯄꯗ, ꯑꯩꯈꯣꯏꯅ ꯆꯍꯤꯁꯤ, ꯃꯤꯁꯤꯅ ꯄꯣꯛꯈꯤꯕ ꯆꯍꯤꯁꯤ, ꯉꯁꯤ ꯑꯣꯏꯔꯤꯕ ꯆꯍꯤ, ꯇꯥꯔꯤꯛ, ꯊꯥ ꯑꯗꯨꯒ ꯈꯥꯏꯗꯣꯛꯅꯔꯕ ꯃꯇꯨꯡꯗ, ꯑꯍꯥꯟꯕꯗ ꯏꯒꯗꯧꯕꯁꯤ ꯇꯥꯡ ꯏꯔꯅꯤ, ꯃꯊꯪ ꯇꯥꯡꯁꯤꯅ ꯌꯦꯠꯂꯣꯝ ꯊꯪꯕꯗ ꯏꯔꯅꯤ, ꯑꯗꯨꯗꯒꯤ ꯃꯌꯥꯏꯗ ꯊꯥ ꯏꯔꯅꯤ, ꯑꯣꯏ ꯏꯊꯪ ꯊꯪꯕꯗꯅ ꯆꯍꯤ ꯑꯗꯨ ꯏꯔꯅꯤ꯫ ꯑꯗꯨꯒꯤ ꯃꯈꯥꯗꯨꯗ ꯃꯤ ꯃꯁꯥꯗꯨꯒꯤ ꯄꯣꯛꯈꯤꯕ ꯇꯥꯔꯤꯛ ꯑꯗꯣ ꯉꯁꯥꯏꯒꯤ ꯌꯦꯠ ꯊꯪꯕꯗ ꯏꯕ ꯃꯄꯥꯗꯨꯗ ꯏꯔꯅꯤ, ꯊꯥꯅ ꯃꯌꯥꯏꯗꯨꯗ ꯏꯔꯅꯤ, ꯃꯥꯒꯤ ꯁꯣꯛ ꯇꯥꯔꯤꯛ ꯑꯗꯨꯅ ꯁꯣꯛ ꯃꯊꯛꯇ ꯄꯤꯔꯤꯕ ꯁꯣꯛ ꯑꯗꯨꯒꯤ ꯃꯈꯥꯗ ꯏꯕꯤꯔꯅꯤ꯫ ꯑꯗꯨꯒ ꯉꯁꯤ ꯑꯣꯏꯔꯤꯕ ꯃꯊꯛꯇ ꯂꯩꯔꯤꯕ ꯁꯣꯛ ꯇꯥꯔꯤꯛ ꯑꯗꯨꯗꯒꯤ ꯃꯈꯥꯗ ꯂꯩꯔꯤꯕꯗꯣ ꯈꯥꯏꯗꯣꯛꯅꯔꯒ ꯇꯥꯔꯛꯄ ꯐꯣꯜ ꯑꯗꯨꯅꯤ꯫ ꯑꯗꯨꯅ ꯃꯊꯛꯇ ꯂꯩꯔꯤꯕ ꯇꯥꯔꯤꯛꯀꯤ ꯃꯄꯥꯒꯤ ꯑꯪꯀꯗꯣ ꯃꯗꯨꯗꯒꯤ ꯈꯥꯏꯗꯣꯛꯅꯔꯛꯄꯗ ꯃꯊꯛꯀꯤ ꯃꯌꯦꯛ ꯑꯗꯨꯅ ꯄꯤꯛꯑꯕ, ꯃꯈꯥꯒꯤ ꯃꯌꯦꯛꯇꯨꯅ ꯆꯥꯎꯔꯝꯃꯒꯗꯤ ꯃꯊꯛꯇꯨꯗ ꯑꯩꯈꯣꯏꯅ ꯚꯥꯞꯅ ꯁꯥꯕ ꯏꯃꯥꯖꯤꯅꯔꯤꯒꯤ 30 ꯍꯥꯏꯕ ꯃꯌꯦꯛ ꯑꯃ ꯄꯨꯔꯒ ꯃꯊꯛꯀꯤ ꯂꯩꯔꯤꯕ ꯃꯁꯤꯡ ꯑꯗꯨꯒ ꯇꯤꯟꯁꯤꯟꯅꯔꯒ ꯃꯗꯨꯗꯒꯤ ꯃꯈꯥꯒꯤ ꯃꯌꯦꯛ ꯑꯗꯨ ꯈꯥꯏꯗꯣꯛꯑꯒ ꯊꯝꯒꯅꯤ꯫ ꯃꯁꯤꯗ ꯂꯩꯔꯤꯕ ꯃꯊꯛꯀꯤ 30 ꯏꯃꯥꯖꯤꯅꯔꯤꯅ ꯂꯧꯔꯤꯕꯁꯦ ꯃꯥꯅ ꯌꯦꯡꯉꯤꯕ ꯊꯥ ꯑꯗꯨꯗ, ꯍꯥꯏꯕꯗꯤ 30ꯅ ꯁꯥꯕ ꯊꯥ ꯑꯣꯏꯔꯒꯗꯤ 30 ꯄꯨꯒꯅꯤ, 31ꯅ ꯁꯥꯕ ꯊꯥ ꯑꯣꯏꯔꯒꯗꯤ 31 ꯄꯨꯒꯅꯤ꯫ ꯑꯗꯨꯒ ꯃꯗꯨꯗꯒꯤ ꯑꯪꯀꯁꯤ ꯈꯥꯏꯗꯣꯛꯂꯛꯀꯅꯤ꯫ ꯍꯣꯔꯦꯟ ꯑꯗꯨꯒꯤ ꯃꯊꯪꯒꯤ ꯃꯥꯒꯤ ꯃꯊꯪꯅ ꯄꯤꯛꯄ ꯑꯣꯏꯔꯒꯗꯤ, ꯉꯁꯥꯏ ꯃꯌꯦꯛ ꯃꯁꯤꯡ ꯄꯨꯔꯨꯕ ꯑꯣꯏꯔꯒꯗꯤ ꯃꯗꯨ ꯃꯌꯥꯏ ꯊꯪꯕꯒꯤ ꯃꯈꯥꯒꯤꯗꯨꯗ ꯈꯨꯠꯇꯒꯤ ꯑꯃ ꯍꯥꯏꯗꯅ ꯄꯨꯁꯤꯜꯂꯛꯀꯅꯤ꯫ ꯑꯗꯨꯒ ꯃꯊꯛꯇ ꯂꯩꯔꯤꯕ ꯃꯥꯒꯤ ꯊꯥꯗꯣ ꯃꯗꯨꯗꯒꯤ ꯈꯥꯏꯗꯣꯛꯀꯅꯤ꯫ ꯃꯊꯛꯇ ꯂꯩꯔꯤꯕ ꯊꯥꯗꯨꯅ ꯄꯤꯛꯑꯕ, ꯃꯈꯥꯒꯤꯗꯨꯅ ꯆꯥꯎꯔꯒꯗꯤ ꯃꯊꯛꯇꯨꯗ 12 ꯍꯥꯏꯕ ꯃꯁꯤꯡ ꯑꯃ, ꯊꯥ 12ꯒꯤ ꯑꯩꯈꯣꯏꯅ ꯄꯨꯔꯒꯅꯤ꯫ ꯑꯗꯨꯒ ꯂꯩꯔꯤꯕ ꯃꯌꯦꯛ ꯃꯁꯤꯡ ꯑꯗꯨꯒ ꯇꯤꯟꯁꯤꯜꯂꯕ ꯃꯇꯨꯡꯗꯨꯗ ꯃꯈꯥꯗ ꯂꯩꯔꯤꯕ ꯃꯌꯦꯛ ꯑꯗꯨ, ꯃꯁꯤꯡ ꯑꯗꯨ ꯈꯥꯏꯗꯣꯛꯄꯤꯒꯅꯤ꯫ ꯑꯗꯨꯗꯒꯤ ꯃꯊꯪꯅ ꯄꯤꯛꯄ ꯑꯣꯏꯔꯒꯅ ꯉꯁꯥꯏꯒꯤ ꯆꯍꯤꯗꯨꯗ ꯑꯃꯃꯨꯛ ꯂꯥꯛꯑꯅꯤ, ꯑꯗꯨꯒ ꯂꯩꯔꯤꯕ ꯃꯥꯒꯤ ꯆꯍꯤꯗꯨꯗ ꯇꯤꯟꯁꯤꯜꯂꯔꯅꯤ꯫ ꯑꯗꯨꯒ ꯃꯊꯛꯇ ꯂꯩꯔꯤꯕ ꯁꯣꯛ ꯑꯗꯨꯗꯒꯤ ꯃꯥꯒꯤ ꯁꯣꯛꯇꯨ ꯈꯥꯏꯗꯣꯛꯑꯒ ꯇꯥꯔꯛꯄ ꯐꯣꯟꯁꯤꯗ ꯆꯍꯤ ꯃꯄꯥꯗꯨꯗ 5 ꯍꯥꯏꯕ ꯃꯁꯤꯡ ꯑꯃ ꯇꯣꯉꯥꯟꯅ ꯄꯨꯔꯤꯅꯩꯌꯦꯕ꯫ ꯃꯗꯨꯒꯤ ꯍꯤꯁꯥꯞꯇꯨꯗꯅꯤ ꯑꯩꯈꯣꯏꯅ ꯉꯁꯥꯏꯒꯤ ꯅꯨꯃꯤꯠꯇꯨ ꯆꯍꯤ 360ꯅ ꯄꯥꯕꯒꯤ ꯍꯤꯁꯥꯞꯇ ꯆꯠꯈꯤꯕꯅ ꯃꯔꯝ ꯑꯣꯏꯗꯅ 5 ꯂꯦꯝꯍꯧꯏ ꯆꯍꯤ ꯑꯃꯗ꯫ ꯑꯗꯨꯅ 5 ꯄꯨꯔꯤꯒꯗꯧꯕꯅꯤ꯫ 5ꯗꯨꯅ ꯄꯨꯔꯤꯔꯒ ꯇꯥꯔꯛꯄ ꯐꯣꯟꯗꯨ ꯃꯗꯩꯗ ꯇꯥꯔꯛꯏꯕ ꯃꯁꯤꯡ ꯑꯗꯣ, ꯆꯍꯤꯗꯨꯗ 5ꯅ ꯄꯨꯔꯤꯔꯒ ꯇꯥꯔꯛꯏꯕ ꯐꯣꯟ ꯑꯗꯨꯗ 30ꯅ ꯌꯦꯟꯊꯣꯛꯄ, ꯊꯥ ꯁꯥꯒꯠꯄꯒꯤ ꯚꯥꯞꯅꯤ꯫ ꯑꯊꯨꯡꯕꯗꯨꯅ ꯊꯥ ꯑꯣꯏꯅꯤ, ꯑꯔꯦꯝꯕꯗꯨꯅ ꯅꯨꯃꯤꯠ ꯑꯣꯏꯅꯤ꯫ ꯑꯗꯨꯅ ꯊꯥꯅ ꯉꯁꯥꯏꯒꯤ ꯃꯊꯛꯇ ꯈꯥꯏꯗꯣꯛꯅꯕꯒꯤ ꯇꯥꯔꯤꯕꯗꯨꯒꯤ ꯊꯥ ꯃꯄꯥꯗ ꯊꯥ ꯇꯤꯜꯂꯅꯤ, ꯌꯦꯠ ꯊꯪꯕꯒꯤ ꯃꯄꯥꯗ ꯂꯩꯔꯤꯕ ꯅꯨꯃꯤꯠ ꯃꯄꯥꯗ ꯅꯨꯃꯤꯠ ꯇꯤꯜꯂꯅꯤ꯫ ꯑꯗꯨꯒ ꯃꯥꯒꯤ ꯆꯍꯤꯁꯤ ꯍꯣꯜꯂꯛꯄꯒꯤ ꯍꯤꯁꯥꯞꯅꯤ꯫ ꯑꯗꯨꯕꯨ ꯍꯥꯏꯔꯤꯕ ꯄꯥꯔꯤꯕ ꯆꯍꯤꯒꯤ ꯈꯨꯠꯄꯥꯁꯤ ꯆꯍꯤꯒꯤ ꯊꯥꯁꯤꯡ ꯄꯥꯕꯗ 30 ꯗꯦꯖꯅ ꯁꯥꯕꯒꯤ ꯍꯤꯁꯥꯞꯇ ꯅꯨꯃꯤꯠ 360 ꯂꯩꯔꯦ꯫ ꯑꯗꯨꯗ 7 ꯇꯤꯟꯁꯤꯜꯂꯦ꯫ 7 ꯇꯤꯟꯁꯤꯜꯂꯤꯕꯗꯤ ꯀꯔꯤꯒꯤꯅꯣ ꯍꯥꯏꯕꯗ, 31ꯅ ꯁꯥꯕꯁꯦ ꯊꯥ 12ꯁꯤꯒꯤ ꯃꯅꯨꯡꯗ 31ꯅ ꯁꯥꯕ ꯊꯥ ꯇꯔꯦꯠ ꯂꯩ꯫ ꯊꯥ ꯇꯔꯦꯠ ꯑꯗꯨꯒꯤ 7 ꯇꯤꯟꯁꯤꯜꯂꯛꯄ ꯃꯇꯝꯗ ꯅꯨꯃꯤꯠ 367 ꯃꯁꯥꯅ ꯇꯥꯔꯦ꯫ ꯅꯨꯃꯤꯠ 367ꯁꯤꯒꯤ ꯃꯅꯨꯡꯗ ꯉꯁꯥꯏꯒꯤ ꯐꯦꯕ꯭ꯔꯨꯋꯥꯔꯤꯒꯤ 28ꯅ ꯁꯥꯕꯗꯨꯗ 30 ꯌꯧꯒꯗꯕ ꯅꯨꯃꯤꯠ ꯅꯤꯅꯤ ꯋꯥꯠꯄꯗꯣ ꯈꯥꯏꯗꯣꯛꯂꯛꯄ ꯀꯥꯟꯗ ꯅꯨꯃꯤꯠ 365ꯅꯤꯁꯤ ꯇꯥꯕ꯫ ꯑꯗꯨꯅ ꯂꯤꯞ ꯏꯌꯔ ꯂꯩꯕ ꯆꯍꯤꯗꯅ ꯉꯁꯥꯏꯒꯤ 29ꯅ ꯁꯥꯔꯕꯅꯤꯅ, ꯃꯇꯝꯗꯨꯗ ꯑꯃ 29ꯗꯨ 30 ꯌꯧꯒꯗꯕ ꯑꯃ ꯋꯥꯠꯄꯅꯤꯅ ꯆꯍꯤꯗꯨꯗꯗꯤ ꯅꯨꯃꯤꯠ 366ꯅ ꯆꯍꯤ ꯑꯣꯏ꯫ ꯑꯗꯨꯅ ꯍꯧꯖꯤꯛꯁꯤꯗ ꯃꯊꯛꯇ ꯊꯝꯖꯔꯤꯕꯁꯤꯗ ꯈꯨꯗꯝ ꯑꯃꯇꯪ ꯂꯧꯈꯠꯇꯨꯅ ꯌꯦꯡꯁꯤ꯫ ꯍꯥꯏꯕꯗꯤ ꯉꯁꯥꯏꯒꯤ ꯑꯣꯛꯇꯣꯕꯔꯒꯤ ꯇꯥꯡ 7, ꯏꯪ 2001ꯗ ꯄꯣꯛꯈꯤꯕ ꯑꯗꯨꯒꯨꯝꯕ ꯃꯤ ꯑꯃꯒꯤ ꯆꯍꯤꯁꯤ ꯈꯥꯏꯗꯣꯛꯑꯦ ꯍꯥꯏꯅ ꯂꯧꯔꯁꯤ꯫ ꯉꯁꯤꯒꯤ ꯇꯥꯔꯤꯛ 29, ꯊꯥ 12, ꯗꯤꯁꯦꯝꯕꯔ, ꯏꯪ 2024ꯁꯤꯗ ꯈꯥꯏꯗꯣꯛꯅꯔꯛꯄ ꯃꯇꯝꯗ, ꯃꯥꯒꯤ ꯉꯁꯤꯒꯤ ꯇꯥꯔꯤꯛ 29ꯗꯒꯤ ꯃꯥꯅ ꯄꯣꯛꯈꯤꯕ ꯇꯥꯔꯤꯛ 7ꯁꯤ ꯈꯥꯏꯗꯣꯛꯄ ꯃꯇꯝꯗ ꯅꯨꯃꯤꯠ 22 ꯑꯣꯏꯔꯦ꯫ ꯑꯗꯨꯒ ꯉꯁꯤꯒꯤ ꯊꯥ 12ꯁꯤꯗꯒꯤ ꯃꯥꯒꯤ ꯑꯣꯛꯇꯣꯕꯔ ꯊꯥ 10ꯁꯤ ꯈꯥꯏꯗꯣꯛꯄ ꯃꯇꯝꯗ 2 ꯇꯥꯔꯦ꯫ ꯑꯗꯨꯗꯒꯤ ꯏꯪ 2024ꯗꯨꯗꯒꯤ ꯏꯪ 2001ꯁꯤ ꯈꯥꯏꯗꯣꯛꯈꯤꯕ ꯃꯇꯝꯗ 23 ꯇꯥꯔꯦ꯫ ꯑꯗꯨꯅ ꯃꯥꯒꯤ ꯆꯍꯤ 23, ꯊꯥ 2, ꯅꯨꯃꯤꯠ 22 ꯑꯣꯏ꯫ ꯑꯗꯨꯅ ꯑꯣꯛꯇꯣꯕꯔ 7 ꯑꯗꯨꯗꯒꯤ ꯉꯁꯤ ꯇꯥꯡ 29 ꯐꯥꯎꯕꯗ ꯆꯍꯤ 2, ꯅꯨꯃꯤꯠ 22 ꯑꯣꯏꯕꯁꯤ ꯆꯞ ꯆꯥꯅ ꯇꯥꯖꯕ ꯃꯥꯒꯤ ꯆꯍꯤ ꯑꯣꯏꯔꯕꯅꯤ꯫ ꯃꯁꯤꯗ ꯑꯩꯈꯣꯏꯅ ꯃꯥꯒꯤ ꯃꯉꯥ ꯄꯨꯔꯤꯕꯒꯤ ꯍꯤꯁꯥꯞꯇꯣ ꯇꯧꯁꯤꯜꯂꯨꯔꯒꯗꯤ, ꯍꯥꯏꯕꯗꯤ ꯉꯁꯥꯏ ꯆꯍꯤ 23, ꯊꯥ 2, ꯅꯨꯃꯤꯠ 22 ꯂꯩꯕꯁꯤꯗ ꯆꯍꯤ 23 ꯃꯄꯥꯁꯤꯗ ꯃꯉꯥꯅ ꯄꯨꯔꯤꯔꯨꯕ ꯃꯇꯝꯗ 115 ꯇꯥꯔꯛꯑꯦ꯫ 115ꯁꯤ ꯊꯥ ꯁꯥꯒꯠꯅꯕꯒꯤꯗꯃꯛ 30ꯅ ꯌꯦꯜꯂꯛꯄ ꯃꯇꯝꯗ ꯊꯥ 3, ꯅꯨꯃꯤꯠ 25ꯅꯤ ꯂꯦꯝꯃꯦ꯫ ꯑꯔꯦꯝꯕ ꯅꯨꯃꯤꯠ 25ꯅꯤꯅ ꯉꯁꯥꯏꯒꯤ ꯅꯨꯃꯤꯠ 22 ꯂꯩꯔꯤꯕꯁꯤꯗ ꯇꯤꯟꯁꯤꯜꯂꯅꯤ꯫ ꯑꯗꯨꯒ ꯊꯥ 3 ꯊꯨꯡꯉꯤꯕꯁꯤꯗꯅ ꯉꯁꯥꯏ ꯊꯥ 2 ꯂꯩꯔꯤ ꯃꯄꯥꯁꯤꯗ ꯇꯤꯟꯁꯤꯜꯂꯛꯄ ꯃꯇꯝꯗ, ꯆꯍꯤ 23ꯒ ꯊꯥ 6, ꯅꯨꯃꯤꯠ 17ꯅꯤ ꯍꯦꯟꯈ꯭ꯔꯕꯅꯤꯅ, ꯑꯗꯨ ꯑꯣꯏꯔꯒꯗꯤ ꯉꯁꯥꯏꯒꯤ ꯁꯨꯞꯅꯒꯤ ꯆꯍꯤ 23ꯒ ꯍꯧꯈꯤꯕ ꯑꯣꯛꯇꯣꯕꯔꯒꯤ ꯇꯥꯡ 7ꯇ ꯃꯥꯒꯤ ꯃꯄꯣꯛ ꯊꯥ ꯑꯣꯏꯈꯤꯕꯗꯨ ꯉꯁꯤ ꯗꯤꯁꯦꯝꯕꯔꯒꯤ ꯇꯥꯡ 29ꯁꯤ ꯌꯧꯔꯛꯄꯗ ꯊꯥ 2ꯒ ꯅꯨꯃꯤꯠ 22ꯅꯤ ꯈꯛꯇ ꯍꯦꯟꯒꯗꯧꯕꯗꯨꯅ ꯊꯥ 6ꯀ ꯅꯨꯃꯤꯠ 12ꯅꯤ, 17ꯅꯤꯁꯤ ꯍꯦꯟꯈꯤꯕ ꯇꯥꯔꯒꯗꯤ ꯃꯗꯣ ꯀꯗꯥꯏꯗꯒꯤ ꯂꯥꯛꯈꯤꯕ ꯆꯍꯤꯅꯣ ꯍꯥꯏꯗꯅ ꯄꯨꯝꯅꯃꯛ ꯃꯗꯨꯗ ꯑꯉꯛꯄ ꯁꯣꯏꯗꯅ ꯑꯣꯏꯒꯅꯤ꯫ ꯑꯗꯨꯅ ꯆꯍꯤ 80ꯒ ꯌꯧꯔꯕ ꯃꯤ ꯑꯃꯒ ꯌꯦꯡꯀꯥꯟꯗꯗꯤ ꯆꯍꯤ 3-4 ꯍꯦꯟꯅ ꯆꯣꯡꯊꯣꯛꯂꯛꯏ꯫ ꯑꯗꯨꯅ ꯌꯨꯅꯤꯚꯔꯁꯦꯜꯂꯤ ꯆꯍꯤꯗ ꯃꯉꯥꯅ ꯄꯨꯔꯤꯕꯒꯤ ꯍꯤꯁꯥꯕ ꯑꯁꯤ ꯆꯠꯅꯈꯤꯗ꯭ꯔꯦ꯫ ꯃꯗꯨ ꯍꯧꯖꯤꯛꯁꯤꯗ ꯀꯅꯥꯒꯨꯝꯕꯁꯤꯡꯅ ꯆꯠꯅꯕ ꯃꯥꯒꯤ ꯃꯥꯒꯤ ꯑꯣꯏꯕ ꯅꯤꯌꯣꯝꯁꯤꯡ ꯃꯊꯛꯇ ꯑꯣꯖꯥꯁꯤꯡꯅ ꯍꯥꯏꯅꯔꯝꯕꯗꯒꯤ ꯆꯠꯅꯕꯁꯨ ꯑꯗꯨꯝ ꯌꯥꯎꯔꯤ꯫ ꯑꯗꯨꯕꯨ ꯊꯝꯖꯔꯤꯕꯁꯤꯗꯤ ꯃꯗꯨ ꯏꯌꯧ ꯌꯧꯔꯨꯗ꯭ꯔꯕꯁꯨ ꯃꯁꯥꯅ ꯆꯍꯤ ꯆꯍꯤ ꯑꯗꯨꯒꯤ ꯇꯥꯔꯒ ꯂꯩꯔꯕ ꯍꯤꯁꯥꯞꯇꯨꯗ ꯍꯣꯠꯄ ꯃꯇꯝꯗ ꯆꯞ ꯆꯥꯅ ꯂꯩꯖꯔꯕ ꯍꯤꯁꯥꯞꯅꯤ꯫ ꯁꯨꯝ ꯑꯣꯏꯗꯅ ꯊꯝꯖꯒꯦ꯫ ꯅꯨꯃꯤꯠ 365ꯅꯤꯁꯤ ꯑꯗꯨꯝ ꯂꯩꯔꯕꯅꯤ꯫ 30ꯒꯤ ꯍꯤꯁꯥꯞ ꯑꯁꯤꯗ ꯄꯥꯕꯁꯤꯅ ꯀꯅꯥꯒꯨꯝꯕ ꯑꯣꯖꯥꯁꯤꯡꯒꯤ ꯃꯣꯠꯇ ꯂꯩ, ꯃꯗꯨꯒꯤ ꯃꯥꯅ ꯆꯨꯝꯃꯤ, ꯃꯥꯅ ꯂꯥꯜꯂꯤ ꯍꯥꯏꯕ ꯕꯤꯆꯥꯔꯗꯨꯃꯗꯤ ꯃꯐꯝꯁꯤꯗ ꯊꯝꯖꯔꯔꯣꯏ ꯍꯥꯏꯅ ꯁꯔ ꯍꯩꯁꯝ ꯀꯥꯅꯟ ꯀꯨꯃꯥꯔꯒꯤ ꯃꯐꯝꯗ ꯊꯝꯖꯔꯤ꯫ ꯑꯗꯨꯒ ꯇꯥꯏꯅꯔꯛꯄꯗ ꯂꯧꯈꯠꯆꯔꯤꯕꯁꯤꯅ Ph.D. ꯂꯥꯏꯁ꯭ꯔꯝ, ꯐꯨꯂꯦꯟꯗ꯭ꯔꯣ ꯂꯥꯏꯁ꯭ꯔꯝ, ꯀ꯭ꯋꯥꯀꯩꯊꯦꯜ꯫ ꯑꯍꯥꯟꯕꯃꯛꯇꯗ ꯑꯩꯒ꯭ꯌꯥꯕꯨ ꯈꯨꯔꯨꯝꯖꯕꯒ ꯂꯣꯏꯅꯅ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ ꯍꯔꯦ ꯍꯔꯦ, ꯍꯔꯦ ꯔꯥꯃ ꯍꯔꯦ ꯔꯥꯃ, ꯔꯥꯃ ꯔꯥꯃ ꯍꯔꯦ ꯍꯔꯦ꯫ ꯑꯩꯒ꯭ꯌꯥꯒꯤ ꯊꯣꯏꯗꯣꯛ ꯍꯦꯟꯗꯣꯛꯄ ꯒꯨꯟ ꯑꯃ ꯑꯣꯏ ꯄꯟꯖꯔꯕꯗ, ꯑꯩꯒ꯭ꯌꯥꯗꯤ ꯁ꯭ꯀ꯭ꯔꯤꯞ ꯔꯥꯏꯇꯔ ꯑꯣꯏꯕ ꯈꯛꯇ ꯅꯠꯇꯅ ꯃꯣꯗꯔꯅꯥꯏꯖ ꯑꯣꯏꯕ ꯗꯥꯏꯂꯣꯒ ꯄꯤꯕꯤꯕꯁꯤꯁꯨ ꯌꯥꯝꯅ ꯍꯩꯕ ꯑꯍꯦꯟꯕ ꯑꯃꯅꯤ ꯍꯥꯏꯕꯗ ꯍꯥꯏꯃꯟꯕ ꯊꯣꯛꯂꯣꯏꯗ꯭ꯔꯥ ꯈꯟꯖꯩ꯫ ꯃꯃꯥꯡꯒꯤ ꯋꯥꯍꯪ ꯄꯥꯎꯈꯨꯝꯁꯤꯡꯗ ꯗꯤꯄꯛ ꯌꯨꯝꯅꯥꯝ ꯑꯃꯗꯤ ꯃꯦꯔꯤꯅꯥ ꯄꯨꯌꯥꯝꯅ ꯍꯪꯕꯤꯈꯤꯕ ꯀꯥꯜ ꯁꯔꯄ ꯗꯣꯁ ꯑꯃꯗꯤ ꯃꯁꯤꯒꯤ ꯔꯤꯃꯦꯗꯤꯁꯀꯤ ꯃꯇꯥꯡꯗ ꯃꯔꯤꯛ ꯆꯨꯝꯅ ꯇꯥꯛꯄꯤꯔꯛꯄꯗ ꯍꯥꯏꯅꯤꯡꯉꯥꯏ ꯂꯩꯇꯅ ꯑꯄꯦꯟꯕ ꯅꯨꯡꯉꯥꯏꯕ ꯐꯥꯎꯖꯩ ꯑꯃꯗꯤ ꯋꯥꯈꯜ ꯂꯧꯁꯤꯡ ꯌꯥꯝꯅ ꯑꯣꯏꯖꯩ꯫ ꯃꯁꯤꯒꯤꯗꯃꯛ ꯋꯥꯍꯪ ꯄꯨꯈꯠꯄꯤꯔꯛꯄ ꯄꯤꯔꯤꯕꯁꯤꯡ ꯑꯃꯗꯤ ꯃꯔꯤꯛ ꯆꯨꯝꯕ ꯄꯥꯎꯈꯨꯝ ꯄꯤꯕꯤꯔꯤꯕ ꯑꯩꯒ꯭ꯌꯥꯕꯨ ꯍꯟꯅ ꯍꯟꯅ ꯊꯥꯒꯠꯆꯔꯤ꯫ ꯃꯈꯥ ꯇꯥꯔꯛꯄꯗ ꯅꯅꯥꯏ ꯑꯩꯒꯤꯁꯨ ꯈꯪꯖꯅꯤꯡꯕ ꯋꯥꯐꯝ ꯑꯃꯇꯪ ꯅꯤꯡꯁꯤꯡꯖꯔꯤ, ꯃꯗꯨꯗꯤ ꯑꯩꯒ꯭ꯌꯥꯕꯨ ꯃꯤꯑꯣꯏꯕ ꯑꯩꯈꯣꯏꯅ ꯈ꯭ꯋꯥꯏꯗꯒꯤ ꯀꯤꯅ ꯄꯥꯈꯠꯅ ꯂꯧꯅꯔꯤꯕ ꯁꯅꯤ ꯁꯗꯦ ꯁꯇꯤ ꯍꯥꯏꯅꯔꯤꯕꯁꯤꯒꯤ ꯃꯇꯥꯡꯗ ꯊꯣꯏꯗꯣꯛ ꯍꯦꯟꯗꯣꯛꯅ ꯃꯔꯤꯛ ꯆꯨꯝꯅ ꯇꯥꯛꯄꯤꯔꯛꯂꯕꯗꯤ ꯀꯤꯅ ꯂꯨꯅ ꯂꯧꯅꯔꯤꯕꯁꯤ ꯈꯔ ꯃꯈꯩꯗꯤ ꯁꯥꯐꯒꯅꯤ ꯈꯜꯂꯤ꯫ ꯂꯣꯏꯅꯅ ꯀꯔꯝꯕ ꯃꯇꯥꯡꯗꯅ ꯍꯦꯟꯅ ꯃꯤꯑꯣꯏꯗꯨꯒꯤ ꯄꯨꯟꯁꯤꯗ ꯑꯋꯥ ꯆꯩꯊꯦꯡ ꯄꯤꯕꯒꯦ, ꯑꯗꯨꯒ ꯀꯔꯝꯕ ꯃꯇꯥꯡꯗꯅ ꯍꯟꯊꯕ ꯗꯣꯁ ꯄꯤꯕꯒꯦ, ꯅꯠꯇ꯭ꯔꯒ ꯗꯁꯥ ꯃꯅꯨꯡꯗꯨ ꯄꯨꯂꯞ ꯃꯥꯟꯅꯅ ꯆꯩꯊꯦꯡ ꯐꯪꯒꯗ꯭ꯔꯥ? ꯇꯧꯐꯝ ꯊꯣꯛꯄ ꯄ꯭ꯔꯇꯤꯀꯥꯔꯅꯆꯤꯡꯕꯒꯤ ꯃꯇꯥꯡꯗꯁꯨ ꯇꯥꯛꯄꯤꯔꯛꯎ꯫ ꯁꯅꯤ ꯁꯗꯦ ꯁꯇꯤ ꯍꯥꯏꯔꯤꯕꯁꯤ ꯅꯠꯇꯕ ꯑꯇꯩ ꯁꯅꯤ ꯗꯦꯕꯒꯤ ꯗꯣꯁꯁꯨ ꯂꯩꯕ꯭ꯔꯥ? ꯑꯔꯣꯏꯕꯗ, ꯍꯧꯖꯤꯛ ꯍꯧꯖꯤꯛꯀꯤ ꯑꯣꯏꯅ ꯁꯅꯤ ꯁꯗꯦ ꯁꯇꯤꯅ ꯄꯤꯕ ꯄꯥꯡꯗꯕ ꯔꯥꯁꯤꯁꯤꯡꯁꯤ ꯀꯔꯝ ꯀꯔꯝꯕꯅꯣ ꯍꯥꯏꯕꯗꯨꯒ ꯇꯥꯛꯄꯤꯔꯛꯂꯕꯗꯤ ꯑꯩꯒ꯭ꯌꯥꯕꯨ ꯄꯨꯟꯁꯤ ꯆꯨꯞꯄꯒꯤ ꯑꯣꯏꯅ ꯍꯥꯏꯅꯤꯡꯉꯥꯏ ꯂꯩꯇꯅ ꯊꯥꯒꯠꯆꯒꯅꯤ ꯑꯃꯗꯤ ꯇꯧꯕꯤꯃꯜ ꯈꯪꯕ ꯎꯠꯆꯔꯤ꯫ ꯍꯔꯦ ꯀ꯭ꯔꯤꯁꯅ, ꯍꯔꯦ ꯀ꯭ꯔꯤꯁꯅ꯫ ꯊꯥꯒꯠꯆꯔꯤ꯫ ꯌꯥꯝꯅ ꯁꯥꯡꯅ ꯃꯔꯤꯛ ꯆꯨꯝꯅ ꯐꯣꯂꯦꯟꯗ꯭ꯔꯣ ꯂꯥꯏꯁ꯭ꯔꯝ ꯀ꯭ꯋꯥꯀꯩꯊꯦꯜꯗ ꯂꯩꯕꯤꯔꯤꯕꯅ ꯋꯥꯆꯞꯀꯤ ꯈꯨꯠꯊꯥꯡꯗ ꯃꯅꯨꯁꯀ꯭ꯔꯤꯞ ꯑꯣꯏꯅ ꯏꯔꯒ ꯊꯥꯕꯤꯔꯛꯄ ꯑꯗꯨꯒꯨꯝꯕ ꯄꯣꯁꯅꯤ꯫ ꯑꯩꯈꯣꯏꯒꯤ ꯃꯥꯏꯀꯩꯗꯒꯤꯁꯨ ꯇꯔꯥꯝ ꯇꯔꯥꯝꯅ ꯐꯣꯂꯦꯟꯗ꯭ꯔꯣ ꯂꯥꯏꯁ꯭ꯔꯝꯕꯨ ꯑꯣꯛꯆꯔꯤ꯫ ꯑꯗꯨꯒ ꯁ꯭ꯔꯤ ꯚꯒꯋꯥꯟꯒꯤ ꯁꯣꯂꯣꯅꯥꯝ ꯃꯌꯦꯛ ꯑꯃꯁꯨ ꯃꯌꯦꯛ ꯁꯦꯡꯅ ꯅꯤꯡꯊꯤꯅ ꯏꯕꯤꯔꯛꯄꯁꯤꯒꯤꯗꯃꯛꯁꯨ ꯅꯨꯡꯉꯥꯏꯖꯕ, ꯊꯥꯒꯠꯆꯕ ꯐꯣꯡꯗꯣꯛꯆꯔꯤ꯫ ꯑꯗꯨꯒ ꯊꯣꯏꯗꯣꯛꯅ ꯑꯩꯈꯣꯏꯕꯨ ꯌꯥꯝꯅ ꯋꯥꯡꯅ ꯍꯦꯟꯅ ꯊꯥꯒꯠꯄꯤꯔꯛꯄ ꯃꯁꯤꯒꯤꯗꯃꯛ ꯑꯩꯈꯣꯏꯗꯤ ꯊꯣꯏꯗꯣꯛꯅ ꯈꯪꯖꯕ ꯍꯩꯖꯕ ꯅꯠꯆꯗꯦ꯫ ꯃꯌꯥꯝꯒꯤ ꯃꯤꯠ ꯅꯥꯀꯣꯡ ꯑꯣꯏꯃꯤꯟꯅꯕ ꯌꯥꯒꯗ꯭ꯔꯥ ꯍꯥꯏꯕꯒꯤ ꯆꯨꯝꯅ ꯈꯪꯖꯕ ꯈꯔꯗꯪ ꯁꯥꯁꯇ꯭ꯔꯒꯤ ꯄꯥꯎꯇꯥꯛ ꯑꯃꯗꯤ ꯑꯣꯖꯥꯁꯤꯡꯒꯤ ꯄꯥꯎꯇꯥꯛ ꯂꯧꯖꯔꯒ ꯊꯝꯖꯕ ꯈꯛꯇꯅꯤ꯫ ꯑꯗꯨꯕꯨ ꯌꯥꯝꯅ ꯅꯨꯡꯁꯤꯅ ꯇꯔꯥꯝ ꯇꯔꯥꯝꯅ ꯊꯥꯒꯠꯄ ꯐꯣꯡꯗꯣꯛꯄꯤꯔꯛꯄꯁꯤꯒꯤꯗꯃꯛ ꯑꯩꯈꯣꯏꯒꯤ ꯃꯥꯏꯀꯩꯗꯒꯤꯁꯨ ꯊꯥꯒꯠꯆꯕ ꯐꯣꯡꯗꯣꯛꯆꯔꯤ꯫ ꯑꯗꯨꯒ ꯗꯤꯄꯛ ꯌꯨꯝꯅꯥꯝ ꯑꯃꯗꯤ ꯃꯦꯔꯤꯅꯥ ꯄꯨꯌꯥꯝꯅ ꯍꯪꯕꯤꯈꯤꯕ ꯀꯥꯜ ꯁꯔꯄꯒꯤ ꯋꯥꯍꯪꯕꯨ ꯇꯥꯕꯤꯔꯕ ꯃꯇꯨꯡꯗ, ꯑꯅꯤꯕꯨꯁꯨ ꯑꯃꯗꯤ ꯑꯩꯈꯣꯏꯕꯨꯁꯨ ꯊꯥꯒꯠꯄꯤꯔꯛꯄ, ꯃꯁꯤꯒꯤꯗꯃꯛ ꯗꯤꯄꯛ ꯌꯨꯝꯅꯥꯝ ꯑꯃꯗꯤ ꯃꯦꯔꯤꯅꯥ ꯄꯨꯌꯥꯝꯒꯤ ꯃꯐꯝꯗꯁꯨ ꯄꯥꯎ ꯑꯁꯦ ꯌꯧꯕ ꯑꯣꯏꯁꯅꯨ, ꯇꯥꯕꯤꯕ ꯑꯣꯏꯁꯅꯨ꯫ ꯊꯥꯒꯠꯄꯤꯔꯛꯏꯕ ꯋꯥꯐꯝ ꯑꯁꯤꯗ ꯗꯤꯄꯛ ꯌꯨꯝꯅꯥꯝ ꯑꯃꯗꯤ ꯃꯦꯔꯤꯅꯥ ꯄꯨꯌꯥꯝ ꯑꯅꯤꯅꯁꯨ ꯐꯣꯂꯦꯟꯗ꯭ꯔꯣ ꯂꯥꯏꯁ꯭ꯔꯝꯒꯤ ꯃꯐꯝꯗ ꯃꯪꯒꯣꯜ ꯑꯁꯤꯔꯕꯥꯗ ꯄꯤꯅꯕꯤꯅꯅꯕ ꯍꯪꯒꯆꯔꯤ꯫ ꯂꯣꯏꯅꯅ ꯃꯈꯥ ꯇꯥꯔꯛꯄꯗ ꯈꯪꯕꯤꯅꯤꯡꯏ ꯍꯥꯏꯅ ꯅꯤꯡꯁꯤꯡꯕꯤꯔꯛꯏꯕ ꯁꯅꯤ ꯁꯗꯦ ꯁꯇꯤꯒꯤ ꯃꯇꯥꯡꯗ ꯌꯥꯝꯅ ꯃꯔꯤꯛ ꯆꯨꯝꯅ ꯐꯖꯅ ꯏꯕꯤꯔꯛꯈ꯭ꯔꯦ꯫ ꯑꯩꯈꯣꯏꯒꯤ ꯐꯣꯂꯦꯟꯗ꯭ꯔꯣ ꯂꯥꯏꯁ꯭ꯔꯝꯁꯨ ꯖꯣꯇꯤꯁ ꯁꯥꯁꯇ꯭ꯔꯒꯤ ꯂꯝ ꯑꯁꯤꯗ ꯈꯣꯡꯗꯥꯕꯤꯕ ꯃꯥꯜꯂꯤ, ꯅꯠꯇ꯭ꯔꯒꯅ ꯀꯅꯥꯒꯨꯝꯕꯁꯤꯡꯅ ꯍꯥꯏꯕꯗꯒꯤ ꯌꯥꯝꯅ ꯃꯌꯦꯛ ꯁꯦꯡꯅ ꯈꯪꯅ ꯏꯕꯤꯔꯛꯄ ꯃꯥꯜꯂꯤ꯫ ꯃꯁꯤꯒꯤꯗꯃꯛ ꯊꯥꯒꯠꯆꯔꯤ꯫ ꯐꯣꯂꯦꯟꯗ꯭ꯔꯣ ꯁꯅꯤ ꯁꯗꯦ ꯁꯇꯤꯒꯤ ꯃꯇꯥꯡ ꯑꯁꯤ, ꯃꯁꯤ ꯃꯁꯥꯒꯤ, ꯃꯤ ꯃꯁꯥꯗꯨꯒꯤ ꯅꯥꯇꯜ ꯃꯨꯟ ꯁꯥꯏꯟ ꯍꯥꯏꯕ ꯇꯥꯏ, ꯖꯟꯃ ꯔꯥꯁꯤꯗꯒꯤ, ꯍꯥꯏꯕꯗꯤ ꯖꯟꯃ ꯔꯥꯁꯤ ꯃꯁꯥꯗꯨꯃꯛ ꯑꯃꯗꯤ ꯗ꯭ꯋꯤꯇꯤꯌ ꯁ꯭ꯊꯥꯟ, ꯑꯅꯤꯁꯨꯕ ꯌꯨꯝ, ꯑꯃꯗꯤ ꯗ꯭ꯋꯥꯗꯁ ꯁ꯭ꯊꯥꯟ, 12ꯁꯨꯕ ꯌꯨꯝ, ꯃꯐꯝ ꯑꯍꯨꯝꯁꯤ ꯁꯤꯗ ꯔꯥꯁꯤ ꯁꯅꯤꯁꯤꯅ ꯂꯥꯟꯗꯨꯅ ꯆꯠꯄ ꯃꯇꯝ ꯑꯗꯨꯕꯨꯅꯤ꯫ ꯍꯥꯏꯕꯗꯤ ꯁꯅꯤ ꯒ꯭ꯔꯍꯁꯤ ꯃꯥꯅ ꯁꯗꯦ ꯁꯇꯤꯒꯤ ꯄꯦꯔꯦꯠꯇ ꯂꯥꯜꯂꯒ ꯍꯥꯏꯔꯤꯕ ꯔꯥꯁꯤ ꯑꯍꯨꯝꯁꯤꯗ ꯆꯠꯂꯛꯄꯒꯤ ꯃꯇꯝꯗꯣ, ꯁꯅꯤꯅ ꯆꯠꯄꯒꯤ ꯈꯣꯡꯐꯝꯁꯤ ꯃꯥꯗꯤ ꯌꯥꯝ ꯇꯞꯅ ꯆꯠꯂꯤ꯫ ꯔꯥꯁꯤ ꯑꯃꯒꯤ ꯃꯅꯨꯡꯗ ꯁꯅꯤꯅ ꯂꯩꯒꯗꯧꯕꯁꯤ ꯆꯍꯤ 7 ꯃꯈꯥꯏ, ꯆꯍꯤ 7 ꯃꯈꯥꯏꯒꯤ ꯃꯇꯝ ꯑꯁꯦ ꯔꯥꯁꯤ ꯈꯨꯗꯤꯡꯃꯛꯇ ꯂꯩ꯫ ꯃꯦꯁ ꯔꯥꯁꯤꯗ ꯆꯍꯤ 7 ꯃꯈꯥꯏ, ꯑꯗꯨꯗꯒꯤ, ꯅꯠꯇꯦ, ꯆꯍꯤ 2 ꯃꯈꯥꯏ, ꯆꯍꯤ 2 ꯃꯈꯥꯏ ꯁꯨꯝ ꯑꯣꯏꯅ ꯂꯩꯕꯁꯤꯅ ꯔꯥꯁꯤ ꯑꯍꯨꯝꯗ ꯄꯨꯟꯅ ꯃꯥꯅ ꯆꯍꯤ 7 ꯃꯈꯥꯏꯒꯤ ꯃꯇꯝ ꯑꯁꯦ ꯔꯥꯁꯤ ꯑꯍꯨꯝꯁꯤꯗ ꯃꯥꯅ ꯂꯩꯕ ꯃꯇꯝ ꯑꯗꯨꯕꯨꯅꯤ꯫ ꯑꯁꯨꯝꯅ ꯃꯐꯝꯁꯤꯡꯁꯤꯗ ꯆꯠꯂꯤꯉꯩꯒꯤ ꯃꯇꯝꯗ ꯑꯩꯈꯣꯏ ꯃꯤꯑꯣꯏꯕꯒꯤ, ꯍꯥꯏꯕꯗꯤ ꯃꯤ ꯃꯤꯗꯨꯒꯤ ꯃꯐꯝꯗ ꯆꯦꯂꯦꯟꯖꯦꯁ ꯃꯈꯜ ꯃꯈꯥ, ꯍꯥꯏꯕꯗꯤ ꯑꯣꯕꯁꯇꯦꯀꯜꯁ, ꯗꯤꯂꯦꯁ, ꯂꯣꯖꯦꯁ, ꯃꯥꯒꯤ ꯐꯥꯏꯅꯥꯟꯁꯤꯌꯦꯜ, ꯀꯦꯔꯤꯌꯔ ꯈꯨꯗꯤꯡꯃꯛꯇ ꯆꯦꯂꯦꯟꯖ ꯃꯌꯥꯝ ꯑꯃ ꯂꯩꯕ꯫ ꯑꯗꯨꯅ ꯔꯥꯁꯤ ꯑꯃꯃꯝꯗ ꯁꯅꯤꯅ ꯂꯩꯔꯤꯕꯁꯤ ꯆꯍꯤ 2 ꯃꯈꯥꯏꯒꯤ ꯃꯇꯝ ꯑꯁꯤ ꯂꯩꯕꯅ, ꯑꯍꯥꯟꯕ ꯌꯨꯝ, ꯃꯥꯒꯤ ꯔꯥꯁꯤꯒꯤ ꯌꯨꯝ, ꯑꯅꯤꯁꯨꯕ ꯌꯨꯝ, 12ꯁꯨꯕ ꯌꯨꯝꯁꯤꯡꯁꯤꯗ ꯂꯩꯔꯕ ꯃꯇꯝ ꯑꯗꯨꯕꯨꯅꯤ꯫ ꯃꯁꯤ ꯑꯩꯒꯤ ꯆꯟꯗ꯭ꯔ ꯁꯨꯙꯤ ꯑꯣꯏꯕ ꯃꯇꯝ ꯍꯥꯏꯕ ꯑꯃꯃꯨꯛ ꯂꯩꯔꯤ꯫ ꯍꯥꯏꯕꯗꯤ ꯑꯩꯒꯤ ꯆꯟꯗ꯭ꯔꯁꯤꯅ ꯁꯨꯙꯤ ꯑꯣꯏꯔꯒ ꯂꯩꯔꯤꯉꯩꯒꯤ ꯃꯇꯝꯁꯤꯗ ꯁꯅꯤꯅ ꯆꯪꯕ ꯍꯧꯈ꯭ꯔꯕ, ꯑꯗꯨ ꯑꯣꯏꯔꯒꯗꯤ ꯑꯩꯒꯤ ꯐꯠꯇꯕ ꯐꯣꯜ ꯑꯁꯦ ꯑꯣꯏꯔꯣꯏ ꯍꯥꯏꯕ, ꯌꯥꯝꯅ ꯍꯟꯊꯒꯅꯤ ꯍꯥꯏꯕ꯫ ꯃꯥꯅ ꯂꯥꯛꯇꯕ ꯌꯥꯗꯕꯒꯤ ꯂꯥꯛꯆꯔꯕꯁꯨ, ꯇꯥꯗꯕ ꯌꯥꯗꯕꯒꯤ ꯇꯥꯖꯔꯛꯂꯕꯁꯨ, ꯑꯩꯒꯤ ꯆꯟꯗ꯭ꯔ ꯁꯨꯙꯤ ꯑꯣꯏꯕ ꯃꯇꯝꯗ ꯃꯥꯒꯤ ꯁꯅꯤꯒꯤ ꯈꯣꯡꯐꯝꯁꯤꯅ ꯆꯪꯉꯛꯈꯤꯕ ꯑꯣꯏꯔꯕ, ꯑꯗꯨ ꯑꯣꯏꯔꯒꯗꯤ ꯑꯩꯉꯣꯟꯗ ꯗꯣꯁ ꯑꯗꯨ ꯍꯟꯊꯒꯅꯤ꯫ ꯆꯟꯗ꯭ꯔ ꯁꯨꯙꯤ ꯍꯥꯏꯕꯗꯤ ꯆꯟꯗ꯭ꯔ ꯒ꯭ꯔꯍꯅ ꯃꯥꯒꯤ ꯂꯣꯏꯅꯕ ꯅꯈꯦꯇ꯭ꯔꯒ ꯔꯥꯁꯤ ꯑꯗꯨꯒꯤ ꯃꯇꯨꯡ ꯏꯟꯅ ꯑꯣꯏꯒꯗꯧꯔꯤꯕ ꯑꯗꯨꯒꯨꯝꯕ ꯈꯣꯡꯐꯝ ꯑꯃꯅꯤ꯫ ꯍꯥꯏꯕꯗꯤ ꯆꯟꯗ꯭ꯔꯅ ꯔꯥꯁꯤ ꯑꯃꯗ ꯂꯩꯕꯁꯤ ꯅꯨꯃꯤꯠ ꯅꯤꯅꯤ ꯇꯪꯈꯥꯏ, ꯅꯤꯅꯤ ꯇꯪꯈꯥꯏꯒꯤ ꯃꯇꯝꯁꯤ ꯆꯟꯗ꯭ꯔ ꯒ꯭ꯔꯍꯁꯤꯅ ꯔꯥꯁꯤ ꯑꯃꯃꯝꯗ ꯂꯩꯔꯒ ꯆꯠꯂꯤ꯫ ꯑꯗꯨꯅ ꯃꯦꯁ ꯔꯥꯁꯤꯗ ꯈꯨꯗꯝ ꯑꯃꯇꯪ ꯌꯦꯡꯁꯤ꯫ ꯃꯦꯁ ꯔꯥꯁꯤꯗ ꯄꯣꯛꯄ ꯃꯤꯒꯤ ꯑꯣꯏꯅ ꯃꯥꯒꯤ ꯆꯟꯗ꯭ꯔꯁꯤ ꯁꯨꯙꯤ ꯑꯣꯏꯕ꯭ꯔꯥ ꯑꯣꯏꯗꯕ꯭ꯔꯥ ꯍꯥꯏꯕꯁꯤꯗ ꯃꯥꯒꯤ ꯆꯟꯗ꯭ꯔꯒ꯭ꯔꯍꯁꯤꯅ ꯃꯦꯁ ꯔꯥꯁꯤꯗ ꯄꯣꯛꯈꯤꯕ ꯃꯤꯁꯤꯒꯤ ꯆꯟꯗ꯭ꯔꯒ꯭ꯔꯍꯁꯤꯅ ꯃꯀꯔ ꯔꯥꯁꯤꯗ ꯂꯩꯔꯕ, ꯀꯩꯅ꯭ꯌꯥ ꯔꯥꯁꯤꯗ ꯂꯩꯔꯕ, ꯅꯠꯇ꯭ꯔꯒꯅ ꯕ꯭ꯔꯤꯁ ꯔꯥꯁꯤꯗ ꯂꯩꯔꯕ, ꯍꯥꯏꯔꯤꯕ ꯃꯇꯝꯁꯤꯡꯁꯤꯗ ꯆꯟꯗ꯭ꯔꯁꯤ ꯁꯨꯙꯤ ꯑꯣꯏꯗꯦ꯫ ꯁꯤ ꯅꯠꯇꯕ ꯃꯐꯝꯗ ꯂꯩꯔꯒꯗꯤ ꯆꯟꯗ꯭ꯔꯒꯤ ꯁꯨꯙꯤꯁꯦ ꯅꯈꯦꯇ꯭ꯔꯒ ꯀꯣꯟꯅꯕ ꯈꯣꯡꯆꯠꯇ ꯁꯨꯙꯤ ꯑꯣꯏꯔꯒ ꯂꯩꯅꯤ꯫ ꯁꯤꯅ ꯋꯥꯐꯝ ꯑꯃꯅꯤ꯫ ꯆꯟꯗ꯭ꯔ ꯁꯨꯙꯤꯒꯤ ꯋꯥꯐꯝ ꯑꯁꯤꯅ ꯇꯣꯉꯥꯟꯅ ꯑꯃꯨꯛ ꯂꯩꯔꯤ꯫ ꯁꯝꯅ ꯉꯁꯥꯏꯒꯤ ꯁꯅꯤꯒꯤ ꯁꯗꯦ ꯁꯇꯤꯗꯨ ꯂꯥꯛꯄ ꯃꯇꯝꯗꯨꯗ ꯆꯟꯗ꯭ꯔ ꯁꯨꯙꯤ ꯑꯣꯏꯕ ꯃꯇꯝꯗ ꯁꯅꯤꯒꯤ ꯈꯣꯡꯐꯝ ꯆꯪꯉꯛꯈꯤꯕ ꯑꯣꯏꯔꯒꯗꯤ ꯃꯗꯨ ꯐꯣꯜꯗꯨ ꯑꯀꯟꯕ ꯔꯤꯌꯦꯛꯁꯟ ꯊꯣꯛꯑꯣꯏ ꯍꯥꯏꯕꯗꯨꯒꯤ ꯃꯇꯥꯡꯗꯨꯃ ꯑꯃꯨꯛ ꯃꯐꯝꯁꯤꯗ ꯊꯝꯖꯔꯝꯕꯅꯤ꯫ ꯁꯅꯤꯒꯤ ꯁꯥꯗꯦ ꯁꯇꯤ ꯑꯁꯤ ꯑꯩꯈꯣꯏꯅ ꯍꯟꯗꯛꯀꯤ ꯆꯍꯤꯁꯤꯒꯤ ꯑꯣꯏꯅ, ꯍꯧꯖꯤꯛ ꯍꯧꯖꯤꯛꯀꯤ ꯑꯣꯏꯅ ꯀꯨꯝꯚ, ꯃꯀꯔ ꯑꯃꯗꯤ ꯃꯤꯅ ꯔꯥꯁꯤꯁꯤꯡꯁꯤꯗ ꯍꯧꯖꯤꯛ ꯍꯧꯖꯤꯛ ꯂꯩꯔꯤ ꯍꯥꯏꯖꯕ ꯇꯥꯏ꯫ ꯑꯗꯨꯅ ꯖꯅꯋꯥꯔꯤꯒꯤ ꯇꯥꯡ 17, ꯏꯪ 2022ꯗꯒꯤ ꯁꯅꯤꯅ ꯃꯀꯔ ꯔꯥꯁꯤꯗꯒꯤ ꯊꯣꯔꯛꯂꯒ ꯀꯨꯝꯚ ꯔꯥꯁꯤꯗ ꯂꯩꯈ꯭ꯔꯦ꯫ ꯍꯧꯖꯤꯛꯁꯨ ꯂꯩꯔꯤ꯫ ꯑꯗꯨꯒ ꯃꯥꯔꯆꯀꯤ ꯇꯥꯡ 29, ꯏꯪ 2025ꯗꯒꯤ ꯃꯤꯅ ꯔꯥꯁꯤꯗ ꯆꯪꯕ ꯍꯧꯔꯒꯅꯤ꯫ ꯃꯁꯤꯗꯒꯤ ꯃꯀꯔ ꯔꯥꯁꯤꯗ ꯁꯥꯗꯦ ꯁꯇꯤ ꯗꯣꯁ ꯍꯥꯏꯕꯗꯨ ꯂꯩꯔꯔꯣꯏ꯫ ꯍꯥꯏꯕꯗꯤ ꯉꯁꯥꯏꯒꯤ ꯁꯥꯗꯦ ꯁꯇꯤꯅ ꯄꯤꯔꯤꯕꯁꯤ 45 ꯗꯤꯒ꯭ꯔꯤꯗꯅꯤ ꯃꯥꯅ ꯆꯠꯂꯤꯕ ꯈꯣꯡꯐꯝ ꯑꯁꯤ꯫ ꯉꯁꯥꯏ ꯃꯃꯥꯡꯗ ꯃꯀꯔ ꯔꯥꯁꯤꯗ ꯍꯧꯖꯤꯛ ꯊꯥꯗꯣꯛꯈ꯭ꯔꯕꯁꯨ ꯃꯥꯅ ꯀꯨꯝꯚ ꯔꯥꯁꯤꯗ ꯂꯩꯔꯤꯉꯩ ꯃꯇꯝꯗꯅꯦ ꯃꯥꯒꯤ 45 ꯗꯤꯒ꯭ꯔꯤꯗꯨꯗ ꯂꯩꯕꯅꯤꯅ ꯃꯥꯒꯤ ꯔꯦꯁꯤꯗꯤ ꯑꯗꯨꯝ ꯄꯤꯔꯒ ꯂꯩꯔꯝꯕ꯫ ꯍꯥꯏꯕꯗꯤ ꯃꯥꯒꯤ ꯁꯥꯗꯦ ꯁꯇꯤꯒꯤ ꯗꯁꯥꯁꯤ ꯀꯣꯛꯇ꯭ꯔꯤꯑꯕ, ꯗꯤꯒ꯭ꯔꯤꯗꯨꯅ ꯃꯔꯝ ꯑꯣꯏꯗꯅ꯫ ꯑꯗꯨꯅ ꯃꯥꯔꯆꯀꯤ ꯇꯥꯡ 29ꯁꯤ ꯌꯧꯔꯛꯄꯗꯒꯤꯗꯤ ꯉꯁꯥꯏꯒꯤ ꯀꯨꯝꯚ ꯔꯥꯁꯤꯗ ꯂꯩꯔꯝꯃꯤꯕ ꯁꯅꯤꯁꯦ ꯃꯥꯒꯤ ꯈꯣꯡꯐꯝꯁꯤ ꯃꯤꯅ ꯔꯥꯁꯤꯗ ꯆꯠꯈ꯭ꯔꯕ ꯃꯇꯝꯗꯗꯤ ꯉꯁꯥꯏꯒꯤ ꯂꯩꯔꯝꯃꯤꯕ ꯁꯥꯗꯦ ꯁꯇꯤꯒꯤ ꯗꯣꯁ ꯑꯁꯤ ꯂꯩꯔꯛꯑꯔꯣꯏꯗꯧꯕ꯫ ꯑꯗꯨꯒ ꯃꯦꯁ ꯔꯥꯁꯤꯗ ꯈꯣꯡꯐꯝꯁꯤ ꯑꯃꯨꯛ ꯄꯤꯕ ꯍꯧꯈ꯭ꯔꯅꯦꯕ꯫ ꯁꯅꯤꯅ ꯅꯈꯦꯇ꯭ꯔꯒ ꯂꯣꯏꯅꯅ 45 ꯗꯤꯒ꯭ꯔꯤꯗ ꯔꯦꯁꯁꯤꯡꯁꯤ ꯄꯤꯗꯅ ꯆꯠꯄꯅ ꯃꯔꯝ ꯑꯣꯏꯗꯅ ꯑꯩꯈꯣꯏꯒꯤ ꯁꯅꯤ ꯁꯥꯗꯦ ꯁꯇꯤꯒꯤ ꯐꯣꯜ ꯑꯁꯤ ꯀꯔꯤꯒꯨꯝꯕꯗ ꯄꯔꯥꯁꯔꯤ ꯍꯣꯔꯥ, ꯑꯗꯨꯗꯒꯤ ꯒꯔꯒ ꯍꯣꯔꯥ, ꯇꯣꯉꯥꯟ ꯇꯣꯉꯥꯟꯕ ꯃꯣꯠꯁꯤꯡꯗ ꯈꯦꯠꯅꯕ ꯈꯔꯁꯨ ꯑꯗꯨꯝ ꯄꯤꯔꯛꯏ꯫ ꯃꯁꯤꯗ ꯍꯥꯏꯔꯤꯕꯁꯤ ꯁꯥꯗꯦ ꯁꯇꯤꯒꯤ ꯗꯁꯥꯁꯤ ꯃꯥꯅ ꯍꯧꯔꯛꯄ ꯃꯇꯝꯗ ꯌꯥꯝꯅ ꯀꯟꯅ ꯈ꯭ꯋꯥꯏꯗꯒꯤ ꯍꯦꯟꯅ ꯔꯦ ꯄꯤꯕ ꯃꯇꯝ ꯑꯣꯏ ꯍꯥꯏꯅ ꯄꯤꯕ ꯃꯣꯠꯁꯨ ꯑꯗꯨꯝ ꯌꯥꯎꯏ꯫ ꯑꯗꯨ ꯃꯥꯅ ꯄꯤꯔꯤꯕꯗꯨꯗ ꯂꯥꯜꯂꯕ꯭ꯔꯥ ꯍꯥꯏꯔꯒꯗꯤ ꯃꯗꯨꯒꯤꯁꯨ ꯆꯨꯝꯒꯗꯕ ꯅꯤꯌꯣꯝ ꯑꯃ ꯑꯗꯨꯝ ꯂꯩ꯫ ꯀꯔꯤꯒꯤꯅꯣ ꯍꯥꯏꯕꯗ ꯃꯥꯗꯤ ꯅꯍꯥꯟ ꯃꯃꯥꯡꯗꯗꯤ ꯌꯥꯝꯅ ꯅꯨꯡꯉꯥꯏꯅ ꯆꯥꯎꯈꯠꯅ ꯐ꯭ꯔꯤꯂꯤ ꯃꯨꯞꯃꯦꯟꯗ ꯂꯩꯖꯔꯝꯕ ꯃꯥꯒꯤ ꯄꯨꯛꯅꯤꯡ ꯋꯥꯈꯜ, ꯁꯤꯟꯐꯝ, ꯊꯕꯛ, ꯃꯥꯒꯤ ꯁꯥꯗꯦ ꯁꯇꯤ ꯈꯣꯡꯐꯝꯗꯨꯅ ꯊꯛ ꯆꯪꯕ ꯍꯧꯔꯛꯄꯗ ꯈꯪꯍꯧꯗꯅ ꯄꯨꯛꯅꯤꯡ ꯋꯥꯈꯜꯗꯒꯤ, ꯊꯧꯗꯣꯛꯇꯒꯤ ꯁꯠ ꯁꯠ ꯃꯉꯣꯟꯗ ꯑꯣꯕꯁꯇꯦꯀꯜ, ꯑꯊꯤꯡꯕ, ꯑꯌꯦꯠꯄꯁꯤ ꯐꯠ ꯐꯠ ꯇꯧꯔꯛ꯫ ꯃꯥꯅ ꯍꯥꯟꯅ ꯅꯨꯡꯉꯥꯏꯅ ꯂꯩꯔꯝꯕꯅꯤꯅ ꯐꯛ ꯔꯦꯗꯨꯃ ꯐꯪꯕ ꯃꯇꯝꯗ ꯌꯥꯝ ꯋꯥꯅ ꯈꯟꯕ꯫ ꯑꯗꯨꯅ ꯃꯔꯝ ꯑꯣꯏꯗꯅ ꯃꯁꯤꯅ ꯈ꯭ꯋꯥꯏꯗꯒꯤ ꯍꯦꯟꯅ ꯀꯜꯂꯤ ꯍꯥꯏꯕ ꯃꯣꯠ ꯄꯤꯕ ꯑꯣꯏꯔꯝꯕ ꯌꯥꯏ꯫ ꯑꯗꯨꯕꯨ ꯃꯥꯒꯤ ꯈ꯭ꯋꯥꯏꯗꯒꯤ ꯀꯟꯕ ꯃꯇꯝꯁꯤ ꯑꯅꯤꯁꯨꯕ ꯌꯨꯝꯗ, ꯍꯥꯏꯕꯗꯤ ꯗꯥꯏꯔꯦꯛꯂꯤ ꯄꯤꯛ ꯐꯦꯖ ꯍꯥꯏꯕ ꯇꯥꯔꯦ, ꯃꯇꯝꯁꯤꯗ ꯂꯩꯔꯕ ꯃꯇꯝꯁꯤ ꯁꯤꯗ ꯉꯁꯥꯏꯒꯤ ꯆꯟꯗ꯭ꯔꯒꯤ ꯈꯣꯡꯐꯝꯁꯤꯗ ꯄꯨꯔꯥ ꯂꯥꯜꯂꯒ ꯆꯠꯂꯦ꯫ ꯑꯗꯨ ꯆꯠꯂꯛꯄꯅꯤꯅ ꯃꯁꯤꯅ ꯈ꯭ꯋꯥꯏꯗꯒꯤ ꯍꯦꯟꯅ ꯀꯟꯕ ꯃꯐꯝ ꯍꯥꯏꯕꯗꯨ ꯑꯣꯏ ꯍꯥꯏꯗꯅ ꯃꯣꯠꯁꯤꯅ ꯈ꯭ꯋꯥꯏ ꯄꯨꯝꯅꯃꯛꯅ ꯁꯨꯞꯅ ꯂꯧꯅꯩ꯫ ꯃꯁꯤ ꯑꯗꯨꯒ ꯉꯁꯥꯏꯒꯤ ꯁꯅꯤꯅ ꯁꯥꯗꯦ ꯁꯇꯤꯁꯤ ꯅꯠꯇꯕ ꯑꯇꯣꯞ ꯑꯇꯣꯞꯄ ꯀꯔꯤ ꯀꯔꯤ ꯗꯁꯥꯁꯤꯡꯗ ꯄꯤꯕꯒꯦ ꯍꯥꯏꯅ ꯇꯥꯛꯄꯤꯔꯛꯈꯤꯕ ꯋꯥꯐꯝꯁꯤ ꯃꯗꯨꯗꯁꯨ ꯌꯥꯝ ꯂꯩꯈ꯭ꯔꯦ꯫ ꯑꯁꯇꯣꯇꯔꯤꯒꯤ ꯗꯁꯥꯗ, ꯍꯥꯏꯗꯤ ꯆꯍꯤ 108ꯒꯤ ꯍꯤꯁꯥꯞꯇ, ꯚꯤꯝꯁꯣꯇꯔꯤ ꯗꯁꯥ ꯆꯍꯤ 120ꯒꯤ ꯍꯤꯁꯥꯞꯇ, ꯑꯁꯇꯚꯔꯒꯒꯤ ꯆꯥꯔꯠꯇ, ꯀꯦꯇꯨ ꯄꯇꯥꯀꯤ, ꯀꯦꯇꯨ ꯀꯨꯟꯗꯂꯤ, ꯒꯨꯔꯨ ꯀꯨꯟꯗꯂꯤꯅꯆꯤꯡꯕ ꯃꯌꯥꯝ ꯑꯃ ꯂꯩꯈ꯭ꯔꯦ꯫ ꯑꯗꯨꯒꯨꯝꯕ ꯅꯤꯌꯣꯝꯁꯤꯡ꯫ ꯑꯗꯨꯒ ꯁꯥꯗꯦ ꯁꯇꯤ ꯗꯁꯥꯁꯤ ꯃꯤꯑꯣꯏꯕꯒꯤ ꯄꯨꯟꯁꯤꯗ ꯑꯍꯨꯝꯂꯛꯀꯤ ꯆꯥꯡꯗ ꯂꯥꯛꯏ꯫ ꯍꯥꯏꯕꯗꯤ ꯑꯉꯥꯡ ꯑꯣꯏꯔꯤꯉꯩ ꯃꯇꯝꯗ ꯑꯃꯨꯛ, ꯃꯤꯌꯥꯏ ꯆꯜꯂꯛꯄ ꯃꯇꯝꯗ ꯑꯃꯨꯛ, ꯑꯍꯜ ꯃꯇꯝ ꯑꯣꯏꯔꯛꯂꯕꯗ ꯑꯃꯨꯛ, ꯃꯤꯑꯣꯏꯕꯒꯤ ꯄꯨꯟꯁꯤ ꯑꯃꯗ ꯃꯥꯒꯤ ꯆꯠꯀꯗꯧꯔꯤꯕ ꯃꯥꯒꯤ ꯈꯣꯡꯆꯠꯁꯤꯒꯤ ꯔꯣꯇꯦꯁꯟꯁꯤꯗ ꯑꯍꯨꯝꯂꯛꯀꯤ ꯆꯥꯡ ꯑꯁꯤ ꯂꯥꯛꯏ꯫ ꯑꯗꯨꯅ ꯃꯥꯒꯤ ꯈꯣꯡꯐꯝꯁꯤꯅ ꯑꯉꯥꯡ ꯑꯣꯏꯔꯤꯉꯩꯗ ꯂꯥꯛꯄ ꯃꯇꯝꯗ ꯃꯃꯥ ꯃꯄꯥ ꯃꯥꯕꯨ ꯌꯣꯛꯄꯤ ꯊꯥꯛꯄꯤꯒꯗꯧꯕ, ꯃꯍꯩ ꯇꯝꯕ ꯃꯇꯝꯗ ꯃꯥꯒꯤ ꯁꯗꯦ ꯁꯇꯤꯒꯤ ꯑꯀꯟꯕ ꯃꯇꯥꯡ ꯇꯥꯏꯃꯤꯡꯗꯨ ꯆꯥꯟꯅꯈ꯭ꯔꯒꯗꯤ ꯄꯨꯟꯁꯤꯗ ꯑꯌꯦꯠꯄ ꯃꯌꯥꯝ ꯑꯃ ꯂꯩ꯫ ꯑꯗꯨꯒ ꯑꯃꯨꯛ ꯃꯤꯌꯥꯏ ꯆꯜꯂꯛꯄ ꯃꯇꯝꯗ ꯂꯟ ꯊꯨꯝ ꯇꯥꯟꯕꯗ ꯏꯃꯨꯡ ꯃꯅꯨꯡꯒꯤ ꯄꯨꯟꯁꯤ ꯁꯤꯟꯐꯝ ꯃꯌꯥꯝꯗ ꯑꯃꯨꯛ ꯑꯌꯦꯠꯄꯁꯤ ꯊꯣꯛꯍꯜꯂꯤ꯫ ꯑꯗꯨꯒ ꯑꯔꯣꯏꯕ ꯑꯍꯨꯝꯁꯨꯕꯒꯤ ꯃꯇꯝ ꯁꯗꯦ ꯁꯇꯤꯁꯤ ꯂꯥꯛꯄ ꯃꯇꯝꯗ ꯍꯛꯆꯥꯡꯗ ꯂꯥꯏꯅꯥ ꯂꯥꯏꯊꯨꯡ ꯑꯁꯤꯅꯆꯤꯡꯕ ꯃꯈꯜ ꯃꯌꯥꯝ ꯑꯃꯁꯨ ꯑꯃꯨꯛ ꯄꯤ꯫ ꯑꯗꯨꯅ ꯃꯁꯤꯒꯤ ꯔꯤꯃꯦꯗꯤꯁ ꯍꯥꯏꯕ ꯇꯥꯔꯦ, ꯃꯥꯒꯤ ꯄ꯭ꯔꯇꯤꯀꯥꯔ ꯍꯥꯏꯕꯕꯨ ꯇꯣꯉꯥꯟ ꯇꯣꯉꯥꯟꯕ ꯁꯅꯤꯒꯤ ꯄ꯭ꯔꯇꯤꯀꯥꯔꯒꯤ ꯅꯤꯌꯣꯝ ꯃꯌꯥꯝ ꯃꯃꯥꯡꯗꯁꯨ ꯈꯔ ꯊꯝꯖꯈ꯭ꯔꯦ꯫ ꯑꯗꯨꯒ ꯃꯥꯒꯤ ꯅꯤꯌꯣꯝꯁꯤꯡꯗ ꯄꯤꯔꯤꯕꯁꯤ ꯒꯅꯦꯁ ꯗꯦꯕ ꯅꯤꯡꯖꯕ, ꯒꯅꯦꯁ ꯅꯤꯡꯖꯕ ꯍꯥꯏꯕꯁꯤꯅ ꯑꯩꯈꯣꯏꯒꯤ ꯁꯔꯕ ꯚꯤꯘ꯭ꯅ ꯀꯥꯔꯀꯝ ꯍꯥꯏꯗꯅ ꯚꯤꯘ꯭ꯅ ꯑꯌꯦꯠ ꯑꯄꯟ ꯄꯤꯔꯛꯄ ꯈꯨꯗꯤꯡꯃꯛꯄꯨ ꯊꯤꯡꯕ ꯉꯝꯕ ꯑꯗꯨꯒꯨꯝꯕ ꯁ꯭ꯔꯤ ꯒꯅꯦꯁ ꯗꯦꯕꯕꯨ ꯅꯨꯡꯁꯤꯅ ꯅꯤꯡꯖꯔꯕꯗꯤ ꯉꯁꯥꯏꯒꯤ ꯁꯅꯤꯒꯤ ꯗꯁꯥ ꯉꯥꯛꯊꯣꯛꯆꯕ ꯉꯝꯃꯤ꯫ ꯍꯅꯨꯃꯥꯟꯕꯨ ꯅꯨꯡꯁꯤꯅ ꯅꯤꯡꯖꯔꯕꯁꯨ ꯁꯅꯤꯒꯤ ꯗꯁꯥꯗꯒꯤ ꯉꯥꯛꯊꯣꯛꯆꯕ ꯉꯝꯃꯤ꯫ ꯑꯗꯨꯒ ꯀꯥꯂꯤ ꯃꯥꯇꯥ ꯗꯨꯔꯒꯥ ꯏꯃꯥꯕꯨ ꯅꯤꯡꯖꯔꯕꯁꯨ ꯁꯅꯤꯒꯤ ꯗ꯭ꯔꯤꯁꯇꯤꯗꯒꯤ ꯉꯥꯛꯊꯣꯛꯄ ꯉꯝꯃꯤ꯫ ꯑꯗꯨꯒ ꯁꯤꯕ ꯃꯍꯥꯗꯦꯕ ꯅꯤꯡꯖꯔꯕꯁꯨ ꯉꯥꯛꯊꯣꯛꯆꯕ ꯉꯝꯃꯤ꯫ ꯑꯗꯨꯒ ꯁ꯭ꯔꯤ ꯚꯒꯋꯥꯟ ꯀ꯭ꯔꯤꯁꯅꯕꯨ ꯅꯤꯡꯖꯔꯕꯁꯨ, ꯅꯨꯡꯁꯤꯅ ꯅꯤꯡꯖꯔꯕꯁꯨ ꯁꯅꯤꯒꯤ ꯗꯁꯥꯗꯒꯤ ꯉꯥꯛꯊꯣꯛꯆꯕ ꯉꯝꯃꯤ꯫ ꯃꯐꯝꯁꯤꯗ ꯁ꯭ꯔꯤ ꯚꯒꯋꯥꯟ ꯀ꯭ꯔꯤꯁꯅ ꯅꯤꯡꯖꯕꯒꯤ ꯏꯕꯨꯡꯉꯣꯅ ꯒꯟꯙꯀꯤꯗ ꯁꯤꯂꯥ ꯑꯪꯒ ꯑꯣꯏꯅ ꯇꯥꯔꯒ ꯂꯩꯈꯤꯕꯒꯤ ꯃꯇꯥꯡꯗ ꯁꯅꯤꯅ ꯏꯕꯨꯡꯉꯣꯒꯤ ꯃꯐꯝꯗ, "ꯏꯕꯨꯡꯉꯣ, ꯅꯅꯥꯏꯅ ꯌꯦꯡꯖꯔꯤꯕꯁꯦ ꯏꯕꯨꯡꯉꯣꯅ ꯌꯦꯡꯉꯨ ꯇꯥꯛꯄꯤꯕꯒꯤ ꯌꯦꯡꯖꯕꯅꯤ꯫" ꯃꯇꯝꯗꯨꯗ ꯏꯕꯨꯡꯉꯣꯃꯛꯀꯤ ꯁ꯭ꯔꯤ ꯃꯨꯈꯅ ꯇꯥꯛꯄꯤꯈꯤꯕꯗꯨ, "ꯁꯅꯤ, ꯅꯪꯒꯤ ꯌꯦꯡꯕ ꯗ꯭ꯔꯤꯁꯇꯤ ꯀꯌꯥꯃꯨꯛ ꯌꯥꯝ ꯋꯥꯕꯒꯦ ꯍꯥꯏꯕꯗꯨ ꯑꯩꯅ ꯆꯥꯡꯌꯦꯡ ꯇꯧꯅꯤꯡꯗꯅ ꯅꯐꯝꯗ ꯑꯩꯉꯣꯟꯗ ꯌꯦꯡꯉꯨ ꯍꯥꯏꯈꯤꯕ, ꯅꯪꯒꯤ ꯃꯤꯠꯌꯦꯡ ꯃꯈꯥꯗ ꯀ꯭ꯔꯤꯁꯅ ꯑꯩꯃꯛ ꯀꯌꯥꯒꯤ ꯃꯇꯤꯛ ꯋꯥꯈꯤꯕ, ꯃꯁꯤꯅ ꯅꯪ ꯃꯇꯨꯡꯗꯤ ꯑꯩꯉꯣꯟꯗ ꯑꯃꯨꯛ ꯍꯟꯅ ꯌꯦꯡꯉꯅꯨꯀꯣ, ꯁꯅꯤꯅꯦ ꯏꯕꯨꯡꯉꯣ꯫ ꯑꯩ ꯏꯕꯨꯡꯉꯣ, ꯑꯩꯕꯨ ꯁꯦꯝꯕꯤꯔꯤꯕ ꯏꯕꯨꯡꯉꯣꯒꯤ ꯆꯣꯔꯣꯟ, ꯏꯕꯨꯡꯉꯣꯒꯤ ꯃꯐꯝꯗꯨꯕꯨ ꯀꯔꯝꯅ ꯅꯥꯏ ꯁꯅꯤꯅ ꯌꯦꯡꯖꯕ ꯏꯇꯤꯛ ꯅꯇꯦ ꯉꯝꯖꯔꯣꯏ꯫ ꯀ꯭ꯔꯤꯁꯅꯅ, "ꯍꯣ, ꯍꯣ, ꯍꯣ, ꯑꯗꯨꯗꯤ ꯅꯪꯅ ꯑꯩꯉꯣꯟꯗ ꯌꯦꯡꯉꯔꯣꯏ ꯍꯥꯏꯔꯤꯕꯁꯤꯃꯛꯅ ꯀ꯭ꯔꯤꯁꯅ ꯑꯩꯒꯤ ꯏꯅꯥꯏ ꯚꯛꯇ, ꯑꯩꯕꯨ ꯅꯨꯡꯁꯤꯅ ꯅꯤꯡꯖꯔꯤꯕ ꯃꯤ ꯃꯍꯥꯛ ꯑꯗꯨꯒꯤ ꯃꯐꯝꯗꯁꯨ ꯅꯪ ꯗ꯭ꯔꯤꯁꯇꯤꯁꯦ ꯈꯛ ꯄꯤꯅꯨꯀꯣ ꯁꯅꯤ, ꯁꯅꯤꯅꯦ ꯏꯕꯨꯡꯉꯣ꯫ ꯑꯩ ꯏꯕꯨꯡꯉꯣꯒꯤ ꯆꯣꯔꯣꯟꯗ ꯊꯃꯣꯏ ꯁꯦꯡꯅ ꯑꯥꯁ꯭ꯔꯣꯏ ꯂꯧꯗꯅ, ꯗꯤꯕꯥꯔꯥꯇ꯭ꯔꯤ ꯑꯅꯤꯗꯤ ꯏꯕꯨꯡꯉꯣꯒꯤ ꯅꯥꯝ ꯌꯥꯎꯗꯅ ꯀꯔꯤꯒꯨꯝꯕ ꯊꯕꯛ ꯑꯃꯠꯇ ꯇꯧꯗ꯭ꯔꯕ, ꯏꯕꯨꯡꯉꯣꯗ ꯇꯠꯇꯅ ꯆꯪꯖꯔꯕ ꯅꯅꯥꯏ ꯚꯛꯇꯁꯤꯡ ꯑꯗꯨꯒꯤ ꯃꯐꯝꯗꯁꯨ ꯅꯅꯥꯏ ꯁꯅꯤ ꯑꯃꯨꯛ ꯍꯟꯅ ꯌꯦꯡꯖꯈ꯭ꯔꯔꯣꯏ, ꯁꯩꯇꯅ ꯁꯥꯈꯤ" ꯍꯥꯏꯗꯅ ꯏꯕꯨꯡꯉꯣꯒꯤ ꯆꯣꯔꯣꯟ ꯄꯜꯂꯒ ꯁꯅꯤꯗꯣ ꯋꯥꯁꯛꯈꯤꯕꯒꯤ ꯋꯥꯔꯤ ꯂꯩꯈ꯭ꯔꯦ꯫ ꯑꯗꯨꯗꯒꯤ ꯑꯃꯔꯣꯝꯗ ꯑꯃꯨꯛ ꯍꯥꯏꯔꯤꯕ ꯁ꯭ꯔꯤꯕꯠꯁ ꯆꯤꯟꯇꯥ ꯃꯐꯝ ꯑꯗꯨꯗ ꯁꯅꯤꯗꯦꯕ ꯃꯁꯥꯃꯛꯅ ꯍꯥꯏꯈꯤꯕ ꯂꯩ, "ꯁ꯭ꯔꯤꯕꯠꯁ, ꯅꯪꯒꯤ ꯙꯔꯃ, ꯅꯪꯒꯤ ꯚꯛꯇꯤ, ꯅꯪꯒꯤ ꯄ꯭ꯔꯦꯝ, ꯅꯪꯒꯤ ꯅꯊꯧꯅꯥ, ꯃꯁꯤ ꯎꯕꯗ ꯑꯩ ꯅꯪꯕꯨ ꯄꯨꯡꯄꯦꯟ ꯄꯦꯜꯂꯦ꯫ ꯁꯦ, ꯅꯪ ꯑꯩ ꯊꯣꯛꯈꯤꯕ ꯋꯥꯔꯤꯁꯤꯕꯨ ꯃꯍꯥꯛ ꯑꯗꯨꯅ ꯅꯤꯇꯤꯒꯤ ꯑꯣꯏꯅ ꯅꯤꯡꯁꯤꯡꯖꯔꯕ, ꯅꯠꯇ꯭ꯔꯒꯅ ꯅꯤꯡꯁꯤꯡꯕꯗꯨꯃꯛ ꯉꯝꯗ꯭ꯔꯒꯁꯨ, ꯏꯍꯥꯟ ꯍꯥꯟꯕꯗ ꯒꯨꯟ ꯄꯨꯝꯅꯃꯛꯀꯤ ꯇꯤꯟꯐꯝ ꯑꯣꯏꯔꯕ ꯁ꯭ꯔꯤꯕꯠꯁ ꯅꯪꯒꯤ ꯃꯤꯡ ꯇꯥꯏꯅꯔꯛꯄꯗ ꯅꯪꯒꯤ ꯆꯥꯟꯅ ꯊꯣꯏꯔꯕꯤ ꯆꯤꯟꯇꯥ ꯀꯧꯕꯤ ꯔꯥꯅꯤꯒꯤ ꯃꯤꯡ, ꯑꯍꯨꯝꯁꯨꯕꯗꯅ ꯅꯪꯒꯤ ꯂꯣꯟꯅꯕꯤ ꯚꯗ꯭ꯔꯥ ꯀꯧꯕꯤ ꯏꯕꯦꯝꯃꯒꯤ ꯃꯤꯡ, ꯑꯔꯣꯏꯕꯗꯅ ꯁꯅꯤ ꯑꯩꯒꯤ ꯃꯤꯡ꯫ ꯃꯤꯡ ꯃꯔꯤꯁꯦ ꯅꯤꯇꯤꯒꯤ ꯃꯥꯅ ꯇꯨꯝꯕ ꯍꯧꯒꯠꯂꯝꯗꯥꯏ ꯈꯨꯗꯤꯡꯗ ꯁ꯭ꯔꯤꯕꯠꯁ ꯆꯤꯟꯇꯥ ꯚꯗ꯭ꯔ ꯁꯅꯩꯁꯆꯔ ꯚꯒꯋꯥꯟ ꯃꯔꯤꯒꯤ ꯆꯣꯔꯣꯟꯗ ꯅꯅꯥꯏꯅ ꯀꯣꯛ ꯅꯣꯟꯅ ꯈꯨꯔꯨꯝꯖꯔꯤꯌꯦ ꯍꯥꯏꯗꯅ ꯅꯤꯇꯤꯒꯤ ꯀꯥꯎꯗꯅ ꯁꯣꯟꯖꯔꯤꯕ ꯃꯥꯒꯤ ꯃꯐꯝꯗ ꯁꯅꯤ ꯑꯩꯒꯤ ꯑꯀꯟꯕ ꯗ꯭ꯔꯤꯁꯇꯤ ꯃꯤꯠꯌꯦꯡ ꯀꯩꯗꯧꯉꯩꯗ ꯄꯤꯈ꯭ꯔꯔꯣꯏ ꯍꯥꯏꯕ ꯋꯥꯐꯝꯁꯦ ꯊꯝꯕꯤꯈ꯭ꯔꯦ꯫ ꯑꯗꯨꯅ ꯃꯁꯤꯗ ꯑꯩꯈꯣꯏꯅ ꯊꯣꯏꯗꯣꯛꯅ ꯍꯦꯟꯅ ꯁꯅꯤꯒꯤꯗꯃꯛ ꯄꯥꯡꯀꯟ ꯀꯟꯅ ꯋꯥꯔꯨꯕ ꯆꯨꯝꯗꯦ꯫ ꯑꯩꯒꯤ ꯇꯣꯉꯥꯟ ꯇꯣꯉꯥꯟꯕ ꯀꯔꯃꯒꯤ ꯚꯣꯛ, ꯑꯩꯒꯤ ꯃꯃꯥꯡꯒꯤ ꯃꯄꯣꯛꯇ ꯇꯧꯖꯔꯛꯈꯤꯕ ꯀꯔꯃꯒꯤ ꯃꯍꯩ ꯑꯗꯨꯅ ꯇꯣꯉꯥꯟ ꯇꯣꯉꯥꯟꯕ ꯄ꯭ꯂꯥꯅꯦꯇꯔꯤ ꯄꯣꯖꯤꯁꯟꯁꯤꯡ, ꯇꯣꯉꯥꯟ ꯇꯣꯉꯥꯟꯕ ꯃꯥꯏꯀꯩ ꯀꯌꯥꯗꯒꯤ ꯂꯥꯛꯄ, ꯑꯩꯅ ꯇꯧꯈꯤꯕ ꯄꯥꯞ ꯑꯗꯨꯗꯤ ꯑꯩꯅ ꯐꯪꯖꯕ ꯅꯠꯇꯅ ꯀꯅꯥꯝꯇꯅ ꯄꯨꯕ ꯌꯥꯔꯣꯏ꯫ ꯑꯗꯨꯅ ꯃꯁꯤꯗ ꯊꯣꯏꯗꯣꯛꯅ ꯍꯦꯟꯅ ꯋꯥꯕꯤꯔꯨꯕꯒꯤ ꯃꯍꯨꯠꯇ ꯏꯁꯣꯔꯗ ꯄꯨꯛꯅꯤꯡ ꯆꯪꯕ, ꯙꯔꯃ ꯀꯥꯏꯗꯕ, ꯖꯤꯕꯕꯨ ꯅꯨꯡꯁꯤꯕ, ꯏꯁꯥꯒꯤ ꯏꯊꯧ ꯃꯁꯛ ꯈꯪꯕ ꯍꯥꯏꯔꯤꯕꯁꯤꯡ ꯑꯁꯤꯅ ꯃꯥꯡꯗ ꯊꯝꯃꯒ ꯒ꯭ꯔꯍ ꯇꯥꯔꯥ ꯅꯈꯦꯇ꯭ꯔꯁꯤꯡ ꯑꯁꯤꯕꯨꯅ ꯑꯩꯅ ꯃꯇꯝ ꯃꯇꯝꯗꯨꯒꯤ ꯃꯇꯨꯡ ꯏꯟꯅ ꯄ꯭ꯔꯇꯤꯀꯥꯔ ꯑꯃꯇꯪ ꯍꯦꯛ ꯇꯧꯕꯤꯈ꯭ꯔꯒ ꯃꯈꯣꯏꯗꯗ ꯅꯤꯡꯉꯒ ꯂꯩꯔꯨꯕꯒꯤ ꯊꯣꯏꯗꯣꯛꯄ ꯑꯥꯔꯊ ꯂꯩꯇꯦ꯫ ꯃꯨꯟꯅ ꯊꯤꯔꯨꯔꯒꯗꯤ ꯁꯅꯤꯁꯤꯗꯤ ꯄꯥꯄꯤꯅꯤ, ꯆꯟꯗꯥꯜꯅꯤ, ꯃꯨꯔꯈꯅꯤ ꯍꯥꯏꯕ ꯇꯥꯏ꯫ ꯃꯃꯥ ꯏꯕꯦꯝꯃ ꯁꯥꯌꯥꯗꯨꯗ ꯃꯈꯣꯡꯅ ꯀꯥꯎꯔꯨꯕꯗꯒꯤ ꯁꯥꯌꯥꯅ, "ꯄꯥꯄꯤ, ꯅꯃꯥꯗꯕꯨ ꯅꯈꯣꯡꯅ ꯀꯥꯎꯕ ꯉꯝꯕ ꯅꯪ ꯅꯈꯣꯡ ꯌꯦꯠ ꯇꯦꯛꯑꯣ" ꯁꯥꯞ ꯄꯤꯈ꯭ꯔꯤꯕꯅꯤꯗꯅ꯫ ꯑꯗꯨꯅ ꯂꯥꯏ ꯐꯠꯇꯕ ꯍꯥꯏꯕꯁꯦ ꯑꯩꯈꯣꯏꯅ ꯌꯥꯝ ꯀꯟꯅ ꯃꯥꯕꯨ ꯅꯤꯡꯉꯨꯐꯝ ꯊꯣꯛꯇꯦ꯫ ꯑꯩꯈꯣꯏꯒꯤꯗꯤ ꯖꯒꯠꯁꯤꯒꯤ ꯑꯥꯗꯤ ꯕꯤꯖ ꯑꯣꯏꯕ, ꯑꯥꯗꯤ ꯄꯔꯝ ꯄꯨꯔꯨꯁ ꯑꯣꯏꯕ ꯚꯒꯋꯥꯟ ꯁ꯭ꯔꯤ ꯀ꯭ꯔꯤꯁꯅ ꯅꯤꯡꯖꯕ, ꯚꯒꯋꯥꯟꯒꯤ ꯁꯤꯗ ꯚꯛꯇ ꯑꯣꯏꯕ ꯑꯗꯨꯒꯨꯝꯕ ꯁ꯭ꯔꯤ ꯒꯅꯦꯁ ꯗꯦꯕ ꯅꯤꯡꯖꯕ, ꯁꯗꯥꯁꯤꯕ ꯅꯤꯡꯖꯕ, ꯃꯈꯣꯏꯗ ꯆꯦꯠꯅ ꯅꯨꯡꯁꯤꯖꯔꯕ ꯃꯇꯝꯗ ꯒ꯭ꯔꯍ ꯇꯥꯔꯥ ꯄꯨꯝꯅꯃꯛꯀꯤ ꯏꯔꯦꯗꯨ ꯃꯇꯣꯝꯇ ꯃꯃꯥꯏ ꯂꯩꯊꯣꯛꯆꯈꯤꯒꯅꯤ ꯍꯥꯏꯕꯁꯦ ꯕꯦꯗꯁꯤꯡꯅ ꯇꯥꯛꯄꯤꯕ ꯃꯣꯠꯁꯤꯡ ꯂꯩ꯫ ꯃꯔꯝ ꯑꯗꯨꯅ ꯅꯨꯡꯉꯥꯏꯖꯩ ꯐꯨꯂꯦꯟꯗ꯭ꯔꯣ, ꯋꯥꯐꯝ ꯄꯨꯈꯠꯄꯤꯔꯛꯄꯁꯤꯒꯤꯗꯃꯛ ꯊꯥꯒꯠꯆꯔꯤ꯫ ꯑꯗꯨꯒ ꯉꯁꯤꯒꯤ 23ꯁꯨꯕꯗ ꯑꯃꯨꯛ ꯂꯧꯈꯠꯆꯔꯤꯕꯁꯤꯅ, ꯌꯨꯝꯂꯦꯝꯕꯝ ꯁꯩꯇꯕꯇꯤ, ꯑꯩꯒ꯭ꯌꯥ ꯈꯨꯔꯨꯝꯖꯔꯤ꯫ ꯈꯪꯗꯕ ꯀꯌꯥ ꯇꯥꯛꯄꯤꯔꯛꯄꯒꯤꯗꯃꯛ ꯑꯩꯒ꯭ꯌꯥꯕꯨ ꯊꯥꯒꯠꯆꯔꯤ꯫ ꯊꯥꯒꯠꯆꯔꯤ ꯁꯩꯂꯕꯇꯤ, ꯑꯩꯈꯣꯏꯒꯤ ꯃꯥꯏꯀꯩꯗꯒꯤ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯈꯣꯏꯅ ꯈꯪꯗꯅ ꯍꯩꯗꯅ ꯄꯥꯎꯈꯨꯝ ꯄꯤꯖꯕ ꯅꯠꯇꯦ꯫ ꯂꯥꯏꯔꯤꯛꯁꯤꯡꯗ, ꯁꯥꯁꯇ꯭ꯔꯁꯤꯡꯗ ꯊꯦꯡꯅꯖꯔꯨꯕ ꯑꯣꯖꯥꯁꯤꯡꯅ ꯊꯝꯕꯤꯔꯝꯕ ꯋꯥꯐꯝ ꯑꯩꯈꯣꯏ ꯄꯨꯟꯅ ꯈꯪꯃꯤꯟꯅꯕ ꯌꯥꯒꯗ꯭ꯔꯥ ꯈꯟꯖꯗꯨꯅ ꯇꯥꯛꯄꯤꯔꯛꯄ ꯋꯥꯐꯝꯁꯤꯡ ꯑꯁꯤ ꯁꯨꯞꯅꯇꯒꯤ ꯑꯣꯖꯥꯁꯤꯡ ꯂꯥꯏꯔꯤꯛꯀꯤ ꯃꯇꯦꯡꯅ ꯄꯥꯎꯈꯨꯝ ꯊꯝꯖꯕꯅꯤ꯫ ꯁꯨꯝ ꯑꯣꯏꯗꯅ ꯁꯩꯂꯕꯇꯤꯒꯤ ꯃꯐꯝꯗ ꯊꯝꯖꯔꯤ, ꯊꯥꯒꯠꯆꯔꯤ꯫ ꯑꯗꯨꯒ ꯉꯁꯤꯒꯤ 24ꯁꯨꯕꯗ ꯑꯃꯨꯛ ꯂꯧꯈꯠꯆꯔꯤꯕꯁꯤꯅ ꯌꯥꯝꯕꯦꯝ ꯏꯉꯣ꯫ ꯌꯥꯝ ꯅꯨꯡꯉꯥꯏꯖꯩ ꯑꯩꯒ꯭ꯌꯥ꯫ ꯊꯥꯒꯠꯆꯔꯤ꯫ ꯑꯩꯈꯣꯏꯒꯤ ꯊꯧꯔꯝꯕꯨ ꯇꯥꯕꯤꯔꯕ ꯃꯇꯨꯡꯗ ꯅꯨꯡꯉꯥꯏ ꯍꯥꯏꯅ ꯇꯥꯛꯄꯤꯔꯛꯄ ꯑꯩꯈꯣꯏꯒꯤ ꯃꯥꯏꯀꯩꯗꯒꯤ ꯑꯄꯦꯟꯕ ꯐꯣꯡꯗꯣꯛꯆꯕꯒ ꯂꯣꯏꯅꯅ ꯊꯥꯒꯠꯆꯔꯤ꯫ ꯑꯗꯨꯒ ꯉꯁꯤꯒꯤ ꯑꯔꯣꯏꯕ 25ꯁꯨꯕꯗ ꯂꯧꯈꯠꯆꯔꯤꯕꯁꯤꯅ ꯖꯃꯨꯅꯥ ꯗꯦꯕꯤ꯫ ꯑꯁꯤꯕꯨ ꯑꯃ ꯁꯤꯜꯂꯒ ꯊꯥꯒꯠꯂꯕꯗꯤ ꯐꯒꯗꯕꯅꯤ꯫ ꯖꯃꯨꯅꯥꯅ ꯇꯥꯛꯄꯤꯔꯛꯂꯤꯕꯁꯤ ꯃꯍꯥꯚꯥꯔꯠꯀꯤ 14ꯁꯨꯕ ꯏꯄꯤꯁꯣꯗ ꯑꯁꯤꯕꯨ ꯃꯨꯟꯅ ꯇꯥꯕꯤꯔꯕ ꯃꯇꯨꯡꯗ, ꯑꯃ ꯁꯤꯜꯂꯒ ꯊꯥꯒꯠꯍꯟꯕꯤꯅꯤꯡꯕꯒꯤ ꯑꯄꯥꯝꯕꯗꯨ ꯐꯣꯡꯗꯣꯛꯄꯤꯔꯛꯄ ꯌꯥꯝꯅ ꯄꯨꯛꯅꯤꯡ ꯆꯪꯅ ꯇꯥꯕꯤꯔꯝꯕꯒꯤꯗꯃꯛ ꯖꯃꯨꯅꯥ ꯗꯦꯕꯤꯕꯨ ꯑꯩꯈꯣꯏꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯆꯨꯝꯃꯤ, ꯖꯃꯨꯅꯥ, ꯑꯩꯈꯣꯏꯒꯤ ꯇꯥꯡꯀꯛ ꯑꯁꯤ ꯅꯝꯕ ꯃꯇꯝꯗ ꯇꯦꯛꯅꯤꯀꯦꯜꯒꯤ ꯑꯁꯣꯏꯕ ꯈꯔ ꯑꯃꯨꯛ ꯂꯩꯔꯝꯕ, ꯑꯗꯨꯗꯒꯤ ꯑꯩꯈꯣꯏꯒꯤ ꯁꯔꯥꯎꯟꯗꯤꯡꯒꯤ ꯈꯨꯗꯣꯡꯆꯥꯗꯕ, ꯍꯥꯏꯕꯗꯤ ꯑꯩꯈꯣꯏꯒꯤ ꯔꯦꯀꯣꯔꯗꯤꯡ ꯁ꯭ꯇꯨꯗꯤꯑꯣ ꯃꯇꯤꯛ ꯆꯥꯗꯕꯗꯒꯤ ꯅꯨꯃꯤꯠꯁꯤ ꯈꯔ ꯃꯑꯣꯡ ꯑꯃ ꯏꯇꯥ ꯇꯥꯗꯅ ꯅꯝꯈ꯭ꯔꯦ꯫ ꯊꯥꯔꯒꯨꯝꯁꯤꯔꯥ ꯍꯥꯏꯅ ꯆꯥꯎꯔꯥꯛꯅꯕꯨꯗꯤ ꯈꯟꯅꯖꯔꯝꯕꯅꯤ, ꯑꯗꯨꯕꯨ ꯅꯝꯁꯤꯜꯂꯨꯔꯕꯅꯤꯅ ꯐꯔꯦ, ꯋꯥꯔꯤ ꯈꯪꯅꯅꯕꯒꯤ ꯑꯣꯏꯅ ꯑꯗꯨꯝ ꯍꯦꯛ ꯊꯥꯔꯁꯦꯗꯅ ꯊꯥꯒꯠꯆꯈꯤꯕ ꯇꯥꯡꯀꯛ ꯑꯃꯕꯨ ꯌꯥꯝꯅ ꯆꯦꯛꯁꯤꯟꯅ ꯇꯥꯕꯤꯔꯕ ꯃꯇꯨꯡꯗ ꯑꯃ ꯁꯤꯜꯂꯒ ꯊꯥꯒꯠꯍꯟꯕꯤꯅꯤꯡꯕꯒꯤ ꯑꯄꯥꯝꯕ ꯐꯣꯡꯗꯣꯛꯄꯤꯔꯛꯄꯁꯤꯒꯤꯗꯃꯛ ꯑꯩꯈꯣꯏꯒꯤ ꯊꯧꯔꯝꯕꯨ ꯊꯋꯥꯏ ꯌꯥꯎꯅ ꯇꯥꯕꯤꯔꯝꯕꯒꯤꯗꯃꯛ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯍꯧꯖꯤꯛꯇ ꯅꯧꯅ ꯐꯪꯖꯕ ꯋꯥꯍꯪ ꯑꯅꯤ ꯂꯧꯈꯠꯆꯔꯤ꯫ ꯑꯊꯦꯡꯕꯗ ꯐꯪꯖꯕ ꯋꯥꯍꯪꯅꯤ꯫ ꯑꯩꯈꯣꯏꯒꯤ ꯋꯥꯍꯪ ꯄꯥꯎꯈꯨꯝ ꯑꯁꯤꯒꯤ ꯊꯧꯔꯝ ꯑꯁꯤ ꯆꯠꯊꯔꯝꯗꯥꯏꯒꯤ ꯂꯥꯁ ꯑꯋꯥꯔ ꯍꯥꯏꯕ ꯇꯥꯔꯦ, ꯁꯤꯗ ꯐꯪꯖꯕ ꯋꯥꯍꯪꯁꯤ ꯑꯍꯥꯟꯕꯗ 26ꯁꯨꯕ ꯑꯣꯏꯅ ꯂꯧꯈꯠꯆꯔꯤꯕꯁꯤ ꯄ꯭ꯔꯤꯌꯪꯀꯥ ꯗꯦꯕꯤ꯫ ꯑꯣꯖꯥ, ꯗꯦꯠ 29, ꯃꯟꯊ 12, 2024 ꯏꯌꯔ꯫ ꯏꯪ ꯉꯁꯤ ꯅꯨꯃꯤꯠꯁꯤꯗ ꯑꯉꯥꯡ ꯎꯅꯕ ꯀꯔꯤ ꯃꯃꯤꯡ ꯊꯣꯜꯂꯒ ꯆꯥꯟꯅꯒꯅꯤ? ꯑꯃꯠꯇ ꯍꯥꯏꯕꯤꯌꯨ꯫ ꯁꯨꯝ-ꯑꯣꯏꯗꯅ ꯄ꯭ꯔꯤꯌꯥꯡꯀꯥ ꯗꯦꯕꯤꯅ ꯇꯥꯛꯄꯤꯔꯛꯄ, ꯄꯨꯈꯠꯄꯤꯔꯛꯄ ꯋꯥꯐꯝꯅꯤ꯫ ꯄ꯭ꯔꯤꯌꯥꯡꯀꯥ, ꯇꯥꯛꯄꯤꯔꯛꯂꯤꯕꯁꯤꯗ ꯄꯣꯛꯄꯒꯤ ꯃꯇꯝ ꯑꯗꯨꯃꯇꯪꯒ ꯇꯥꯛꯄꯤꯔꯝꯂꯒꯗꯤ ꯆꯞ ꯆꯥꯕꯗꯨ ꯍꯥꯏꯖꯔꯝꯕ ꯌꯥꯒꯗꯕꯅꯤ, ꯑꯗꯨꯕꯨ ꯃꯇꯝꯁꯤꯃꯗꯤ ꯇꯥꯛꯄꯤꯔꯛꯇ꯭ꯔꯕꯅꯤꯅ, ꯑꯌꯨꯛꯇ ꯄꯣꯛꯏꯕ꯭ꯔꯥ ꯅꯠꯇ꯭ꯔꯒꯅ ꯅꯨꯃꯤꯠ ꯌꯨꯡꯉꯝꯗꯥꯏ ꯀꯥꯟꯗ ꯄꯣꯛꯄ꯭ꯔꯥ, ꯅꯨꯃꯤꯠ ꯌꯨꯡꯕ ꯃꯇꯨꯡꯗ ꯄꯣꯛꯄ꯭ꯔꯥ, ꯅꯠꯇ꯭ꯔꯒꯅ ꯅꯨꯃꯤꯗꯥꯡ ꯋꯥꯏꯔꯝ ꯄꯣꯛꯏꯕ꯭ꯔꯥ ꯍꯥꯏꯕꯗꯨꯒꯤ ꯑꯔꯦꯞꯄꯗꯨ ꯈꯪꯗꯕꯅꯤꯅ, ꯉꯁꯤ ꯑꯁꯤ ꯅꯈꯦꯇ꯭ꯔ 18ꯅ ꯄꯥꯜꯂꯤ꯫ ꯑꯗꯨꯒ ꯉꯁꯤꯒꯤ ꯔꯥꯁꯤ ꯑꯁꯤ ꯕ꯭ꯔꯤꯁꯤꯛ ꯔꯥꯁꯤ ꯑꯣꯏ꯫ ꯃꯔꯝ ꯑꯗꯨꯅ ꯉꯁꯥꯏꯒꯤ ꯑꯉꯥꯡꯁꯤꯒꯤ ꯃꯤꯡ ꯊꯣꯟꯕꯗ ꯄꯣꯛꯏꯕ ꯄꯨꯡꯐꯝ ꯑꯗꯨꯒꯤ ꯃꯇꯨꯡ ꯏꯟꯅ ꯑꯉꯟꯕꯗ ꯑꯣꯏꯔꯒꯅ ꯅꯣ ꯍꯥꯏꯕ ꯃꯌꯦꯛꯁꯤꯅ ꯍꯧꯔꯒ ꯀꯧꯕꯤꯒꯗꯕ ꯑꯉꯥꯡꯒꯤ ꯃꯃꯤꯡ ꯑꯣꯏꯕ꯫ ꯑꯗꯨꯗꯒꯤ ꯈꯤꯇꯪ ꯍꯟꯊꯔꯛꯄ ꯄꯨꯡꯁꯤ 9, 10ꯔꯣꯝ ꯆꯠꯂꯛꯑꯒꯗꯤ ꯖ ꯍꯥꯏꯕ ꯃꯌꯦꯛꯇꯨꯅ, ꯑꯗꯨꯗꯒꯤ ꯈꯖꯤꯛ ꯊꯦꯡꯊꯔꯛꯑꯒꯅ ꯅꯨꯃꯤꯠ ꯌꯨꯡꯕ ꯐꯥꯎꯕꯒꯤ ꯃꯇꯨꯡ ꯁ꯭ꯋꯥꯏ ꯐꯥꯎꯗꯅ ꯖꯤ ꯍꯥꯏꯕ ꯃꯌꯦꯛꯁꯤꯅ, ꯑꯗꯨꯒ ꯑꯃꯨꯛ ꯑꯗꯨꯗꯒꯤ ꯍꯥꯏꯊꯈꯤꯕ ꯇꯥꯔꯒꯅ ꯁ ꯍꯥꯏꯕ ꯃꯌꯦꯛꯁꯤꯅ ꯁꯨꯝ ꯑꯣꯏꯗꯅ ꯃꯥꯒꯤ ꯅꯨꯃꯤꯠꯁꯤꯒꯤ ꯃꯅꯨꯡꯗ ꯊꯣꯟꯒꯗꯕ ꯃꯃꯤꯡ ꯃꯥꯒꯤ ꯄꯨꯡꯐꯝꯗꯨꯒꯤ ꯃꯇꯨꯡ ꯏꯟꯅ ꯇꯣꯉꯥꯟ ꯇꯣꯉꯥꯟ ꯂꯩꯕꯅ ꯃꯔꯝ ꯑꯣꯏꯗꯅ ꯁꯨꯞꯅꯒꯤ ꯉꯁꯤꯒꯤ ꯇꯥꯔꯤꯛ ꯑꯁꯤ ꯈꯛꯇ ꯍꯥꯏꯕꯤꯔꯛꯂꯒꯗꯤ ꯑꯉꯥꯡꯒꯤ ꯃꯃꯤꯡꯁꯤ ꯆꯞ ꯆꯥꯕꯗꯣ ꯍꯥꯏꯖꯕ ꯉꯝꯃꯣꯏꯗꯧꯔꯦ꯫ ꯃꯁꯤꯒꯤꯗꯃꯛ ꯉꯥꯛꯄꯤꯒꯅꯤ꯫ ꯑꯗꯨꯒ ꯉꯁꯤꯒꯤ 27ꯁꯨꯕ ꯑꯣꯏꯅ ꯂꯧꯈꯠꯆꯔꯤꯕꯁꯤꯅ ꯕꯕꯤꯇꯥ ꯗꯦꯕꯤ꯫ ꯏꯃꯣꯏꯅꯨ ꯈꯨꯔꯨꯝꯕ ꯅꯨꯃꯤꯠꯇ ꯏꯃꯨꯡꯒꯤ ꯃꯤ ꯆꯠꯊꯣꯛꯈꯤꯕ ꯌꯥꯎꯔꯕꯗꯤ ꯈꯨꯔꯨꯝꯕ ꯌꯥꯕ꯭ꯔꯥ ꯍꯥꯏꯕ ꯋꯥꯐꯝꯁꯤ ꯕꯕꯤꯇꯥꯅ ꯇꯥꯛꯄꯤꯔꯛꯄꯅꯤ꯫ ꯕꯕꯤꯇꯥ, ꯃꯁꯤꯒꯤꯗꯤ ꯊꯣꯏꯗꯣꯛꯄ ꯀꯥꯏꯗꯦ ꯍꯥꯏꯕ ꯇꯥꯏ꯫ ꯆꯠꯈꯤꯕꯗꯨ ꯆꯠꯆꯈ꯭ꯔꯦ꯫ ꯂꯩꯍꯧꯔꯤꯕꯁꯤꯡ ꯑꯗꯨꯅ ꯌꯨꯝ ꯑꯗꯨꯒꯤ ꯃꯈꯥꯗ ꯆꯠꯈꯤꯕ ꯂꯩꯔꯤꯕ ꯈ꯭ꯋꯥꯏ ꯄꯨꯝꯅꯃꯛꯀꯤ ꯃꯪꯒꯣꯜ ꯐꯪꯅꯅꯕ ꯏꯃꯣꯏꯅꯨ ꯏꯃꯥꯒꯤ ꯃꯐꯝꯗ ꯈꯨꯔꯨꯝꯖꯕꯅꯤ꯫ ꯆꯠꯈꯤꯕ ꯅꯠꯇ꯭ꯔꯒꯅ ꯆꯠꯇꯕꯒꯤ ꯋꯥꯐꯝ ꯊꯣꯏꯗꯣꯛꯅ ꯃꯔꯤ ꯂꯩꯅꯗꯦ꯫ ꯌꯨꯝ ꯑꯃ ꯄꯥꯟꯗꯨꯅ ꯂꯩꯔꯕꯗꯤ ꯌꯨꯝ ꯑꯗꯨꯒꯤ ꯃꯅꯨꯡꯗ ꯏꯃꯥ ꯏꯃꯣꯏꯅꯨ ꯂꯦꯡꯁꯤꯟꯕꯤꯗꯨꯅ ꯃꯪꯒꯣꯜ ꯄꯤꯅꯕꯤꯌꯨ ꯍꯥꯏꯅ ꯈꯨꯔꯨꯝꯖꯕꯅꯤ꯫ ꯕꯦꯕꯤꯇꯥ, ꯊꯥꯒꯠꯆꯔꯤ꯫ ꯉꯁꯤꯒꯤꯗꯤ ꯑꯇꯣꯞꯄ ꯋꯥꯍꯪ ꯂꯩꯇ꯭ꯔꯕꯅ ꯃꯇꯥꯡ ꯑꯁꯤꯗ ꯋꯥꯍꯪ ꯄꯥꯎꯈꯨꯝꯒꯤ ꯊꯧꯔꯝ ꯂꯣꯏꯁꯤꯟꯖꯔꯤ꯫ ꯄꯨꯝꯅꯃꯛꯄꯨ ꯑꯔꯣꯏꯕ ꯑꯣꯏꯅ ꯌꯥꯏꯍꯦꯟꯕ ꯕ꯭ꯔꯍ꯭ꯃꯒꯤ ꯃꯥꯏꯀꯩꯗꯒꯤ ꯈꯨꯔꯨꯝꯖꯔꯤ꯫